ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯑꯃꯗꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯁꯤꯖꯤꯟꯅꯒꯗꯕ ꯅꯝꯕꯔ 9077282001 ꯍꯥꯏꯔꯤꯕ ꯅꯝꯕꯔ ꯑꯁꯤ ꯁ꯭ꯀ꯭ꯔꯤꯟꯗ ꯂꯩꯖꯔꯦ꯫ ꯂꯣꯏꯅꯅ ꯊꯧꯔꯝ ꯑꯁꯤꯗ ꯚꯤꯗꯤꯑꯣ ꯀꯣꯜꯗ ꯑꯗꯣꯝꯅ ꯁꯔꯨꯛ ꯌꯥꯕꯤꯅꯤꯡꯂꯕꯗꯤ ꯑꯩꯈꯣꯏꯒꯤ ꯅꯝꯕꯔ 9, ꯀꯥꯎꯕꯤꯒꯅꯤ, 7005707808ꯇ ꯀꯣꯜ ꯇꯧꯕꯤꯌꯨ꯫ ꯊꯧꯔꯝ ꯑꯁꯤ ꯁꯔꯨꯛ ꯌꯥꯕꯤꯌꯨ꯫ ꯂꯥꯟꯊꯣꯛꯆꯔꯤꯕ ꯊꯧꯔꯝ ꯑꯁꯤ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯒꯤ ꯊꯧꯔꯝꯅꯤ꯫ ꯂꯣꯏꯅꯅ ꯊꯧꯔꯝ ꯑꯁꯤ ꯑꯩꯈꯣꯏꯅ ꯀꯦꯃꯦꯔꯥ ꯁꯤꯖꯤꯟꯅꯔꯒ ꯚꯤꯖꯨꯑꯦꯂꯥꯏꯖꯦꯁꯟ ꯑꯣꯟꯊꯣꯛꯂꯒ ꯇꯣꯉꯥꯟ ꯇꯣꯉꯥꯟꯕ ꯀꯦꯕꯜ ꯅꯦꯠꯋꯥꯔꯛ ꯑꯍꯨꯝ, ꯂꯣꯏꯅꯅ OTTꯒꯤ ꯄ꯭ꯂꯦꯠꯐꯣꯔꯝ ꯑꯃ, ꯐꯦꯁꯕꯨꯛ ꯄꯦꯖ, ꯌꯨꯇ꯭ꯌꯨꯕ ꯑꯃꯗꯤ ꯃꯅꯤꯄꯨꯔ ꯑꯣꯟꯂꯥꯏꯟ ꯔꯦꯗꯤꯑꯣꯗ at the same time platform ꯅꯤꯄꯥꯟꯗ ꯃꯤꯌꯥꯝꯒꯤ ꯊꯧꯒꯜ ꯇꯧꯖꯕ ꯆꯦꯅꯦꯜ ꯑꯃꯈꯛꯅꯤ꯫ ꯂꯣꯏꯅꯅ ꯆꯦꯅꯦꯜ ꯑꯁꯤꯒꯤ ꯁꯟꯗꯣꯛꯆꯔꯤꯕ ꯄꯨꯛꯅꯤꯡꯒꯤ ꯋꯥꯔꯣꯜꯒꯤ ꯑꯍꯧꯕꯃꯛꯇꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁꯀ ꯂꯧꯈꯠꯆꯔꯤ꯫ ꯀꯣꯇꯨꯅ ꯄꯨꯡ 12 ꯅꯦꯁꯅꯦꯜ ꯍꯥꯏꯋꯦ ꯑꯅꯤ ꯊꯤꯡꯗꯨꯅ ꯁꯦꯄꯔꯦꯁꯟ ꯗꯦ ꯄꯥꯡꯊꯣꯛꯀꯗꯧꯔꯤ, ꯁꯅꯥ ꯂꯩꯄꯥꯛꯀꯤ ꯍꯦꯗꯂꯥꯏꯟꯁ꯫ ꯃꯍꯥꯇꯃꯥ ꯒꯥꯟꯙꯤꯒꯤ ꯀꯨꯝꯑꯣꯟꯒ ꯏꯔꯣꯏꯅꯅ ꯅꯦꯁꯅꯦꯜ ꯀ꯭ꯂꯤꯟꯂꯤꯅꯦꯁ ꯗꯦ ꯄꯥꯡꯊꯣꯛꯈ꯭ꯔꯦ꯫ ꯂꯨ ꯅꯥꯟꯕ ꯆꯥꯎꯈꯠꯄ ꯃꯅꯤꯄꯨꯔ ꯑꯣꯏꯍꯟꯅꯕ ꯄꯨꯝꯅꯃꯛꯅ ꯊꯧꯗꯥꯡ ꯂꯧꯃꯤꯟꯅꯁꯤ ꯍꯥꯏꯅ ꯃꯅꯤꯄꯨꯔꯒꯤ ꯒꯕꯔꯅꯔꯅ ꯐꯣꯡꯗꯣꯔꯛꯂꯦ꯫ ꯊꯧꯕꯥꯜ ꯗꯤꯁꯇ꯭ꯔꯤꯛꯀꯤ ꯈꯣꯏꯔꯣꯝ ꯃꯊꯛ ꯂꯩꯀꯥꯏ ꯇꯨꯔꯦꯜ ꯃꯄꯥꯟꯗ ꯁꯤꯕ ꯍꯛꯆꯥꯡ ꯑꯃ ꯂꯩꯔꯝꯂꯦ ꯍꯥꯏꯔꯤ꯫ ꯑꯣꯄꯔꯦꯁꯟ ꯆꯠꯂꯨꯕ ꯃꯅꯤꯄꯨꯔ ꯄꯨꯂꯤꯁꯀꯤ ꯒꯥꯔꯤ ꯑꯍꯨꯝ ꯀꯨꯀꯤꯁꯤꯡꯅ ꯆꯥꯟꯗꯦꯜꯗ ꯑꯃꯥꯡ ꯑꯇꯥ ꯊꯣꯛꯍꯟꯈ꯭ꯔꯦ ꯍꯥꯏꯕ ꯍꯤꯔꯝ ꯑꯁꯤꯗ ꯔꯤꯄꯣꯔꯠ ꯑꯃ ꯌꯥꯎꯔꯤ꯫ ꯂꯣꯀꯦꯜ ꯕꯣꯗꯤ ꯃꯤꯈꯜ ꯄꯥꯡꯊꯣꯛꯍꯟꯗꯅ ꯊꯝꯂꯒ ꯆꯤꯟꯗ ꯂꯥꯎꯔꯒ ꯈꯨꯡꯒꯪ ꯑꯃꯗꯤ ꯆꯤꯡ ꯆꯥꯎꯈꯠꯄ ꯄꯨꯔꯛꯂꯣꯏ ꯍꯥꯏꯅ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯆꯨꯝꯕ ꯄꯨꯔꯛꯅꯕ ꯍꯣꯠꯅꯕꯗ ꯂꯝꯗꯝꯁꯤꯒꯤ ꯂꯨꯞꯁꯤꯡꯅ ꯃꯇꯦꯡ ꯄꯥꯡꯕꯤꯌꯨ ꯍꯥꯏꯅ JACꯒꯤ ꯃꯥꯏꯀꯩꯗꯒꯤ ꯐꯣꯡꯗꯣꯔꯛꯄ ꯋꯥꯔꯣꯜ ꯑꯁꯤ ꯌꯥꯎꯔꯤ꯫ ꯔꯤꯝꯁ ꯍꯣꯁꯄꯤꯇꯥꯜꯗ ꯑꯉꯥꯡ ꯎꯅꯕ ꯃꯇꯨꯡꯗ ꯁꯦꯞꯇꯦꯝꯕꯔ ꯇꯥꯡ 20ꯗ ꯂꯩꯈꯤꯗ꯭ꯔꯕꯤ CH ꯃꯟꯖꯨꯒꯤ ꯃꯇꯥꯡꯗ JAC ꯃꯔꯤ ꯂꯩꯅꯕ ꯔꯤꯝꯁ ꯑꯣꯊꯣꯔꯤꯇꯤꯅ ꯄꯤꯁꯤꯟꯈꯤꯕ ꯗꯤꯃꯥꯟ ꯃꯔꯤ ꯌꯥꯎꯕ ꯆꯦꯔꯦꯜ ꯑꯗꯨꯒꯤ ꯃꯇꯥꯡꯗ ꯉꯁꯤ ꯐꯥꯎꯕ ꯄꯣꯖꯤꯇꯤꯚ ꯔꯦꯁꯄꯣꯟꯁ ꯑꯃꯠꯇ ꯄꯤꯔꯛꯇꯕ ꯂꯥꯏꯕꯛ ꯊꯤꯕꯅꯤ ꯍꯥꯏꯔꯤ꯫ ꯃꯅꯤꯄꯨꯔꯗꯁꯨ ꯅꯦꯁꯅꯦꯜ ꯐꯥꯁ ꯏꯠ 75 ꯀꯦꯝꯄꯦꯟ ꯃꯥꯏ ꯄꯥꯛꯅ ꯂꯣꯏꯁꯤꯟꯈ꯭ꯔꯦ꯫ ꯑꯥꯔꯇꯤꯁꯁꯤꯡꯗ ꯂꯩꯉꯥꯛ ꯅꯠꯇ꯭ꯔꯒ ꯂꯅꯥꯏꯒꯤ ꯃꯤꯑꯣꯏꯁꯤꯡꯅ ꯑꯈꯨꯕ ꯃꯤꯠꯌꯦꯡ ꯌꯦꯡꯍꯟꯅꯤꯡꯗꯦ ꯍꯥꯏꯅ L ꯁꯨꯁꯤꯟꯗ꯭ꯔꯣꯅ ꯐꯣꯡꯗꯣꯔꯛꯂꯤ꯫ ꯑꯥꯔꯇꯤꯁꯁꯤꯡꯁꯨ ꯑꯥꯔꯇꯤꯁ ꯑꯣꯏꯅ ꯎꯕꯤꯌꯨ, ꯃꯈꯣꯏꯒꯤ ꯃꯊꯛꯇ ꯂꯩꯉꯥꯛ ꯅꯠꯇ꯭ꯔꯒ ꯂꯅꯥꯏ ꯃꯤꯑꯣꯏꯁꯤꯡꯅ ꯌꯦꯡꯂꯤꯕ ꯑꯈꯨꯕ ꯃꯤꯠꯌꯦꯡ ꯌꯦꯡꯍꯟꯅꯤꯡꯗꯦ ꯍꯥꯏꯅ ꯈꯨꯔꯥꯏ ACꯒꯤ MLA ꯂꯩꯁꯥꯡꯊꯦꯝ ꯁꯨꯁꯤꯟꯗ꯭ꯔꯣꯅ ꯅꯨꯡꯅꯥꯡꯕ ꯐꯣꯡꯗꯣꯛꯈ꯭ꯔꯦ꯫ ꯂꯣꯏꯅꯅ ꯂꯝꯗꯝ ꯑꯁꯤꯒꯤ ꯁꯛꯅꯥꯏꯔꯕ ꯁꯩꯁꯛꯄ ꯇꯣꯞꯇꯥ ꯖꯌꯟꯇꯒꯤ ꯁ꯭ꯇ꯭ꯔꯣꯛ ꯇꯧꯗꯨꯅ ꯑꯔꯨꯕ ꯐꯤꯕꯝꯗ ꯂꯥꯏꯀꯠꯅꯔꯦ ꯍꯥꯏꯅ ꯁꯣꯁꯤꯌꯦꯜ ꯃꯦꯗꯤꯌꯥꯗ ꯊꯥꯒꯠꯂꯤꯕ ꯑꯁꯤ ꯑꯔꯥꯟꯕꯅꯤ꯫ ꯇꯣꯞꯇꯥꯕꯨ ꯅꯨꯡꯁꯤꯗꯕ ꯃꯤꯑꯣꯏꯁꯤꯡꯅ ꯀꯂꯛ ꯄꯦꯟꯅꯈꯤꯒꯅꯤ ꯍꯥꯏꯅ ꯃꯍꯥꯛꯅ ꯐꯣꯡꯗꯣꯛꯈ꯭ꯔꯦ꯫ ꯃꯁꯥ ꯆꯣꯛꯊꯕꯅ ꯃꯔꯝ ꯑꯣꯏꯔꯒ ꯔꯥꯖ ꯃꯦꯗꯤꯁꯤꯇꯤꯗ ꯍꯛꯆꯥꯡꯒꯤ ꯀꯌꯥꯠꯁꯤꯡ ꯆꯦꯛꯑꯞ ꯇꯧꯗꯨꯅ ꯂꯩꯔꯤꯕ ꯇꯣꯞꯇꯥꯒꯤ ꯐꯤꯕꯝ ꯌꯦꯡꯁꯤꯟꯕ ꯂꯥꯛꯄꯒꯤ ꯈꯣꯡꯆꯠꯇ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯅꯥꯠꯀꯤ ꯆꯠꯅꯕꯤ ꯀꯌꯥꯒ ꯂꯣꯏꯅꯅ ꯀ꯭ꯋꯥꯛ ꯇꯥꯟꯕꯒꯤ ꯊꯧꯔꯝ ꯄꯥꯡꯊꯣꯛꯈ꯭ꯔꯦ꯫ ꯇꯣꯉꯥꯟ ꯇꯣꯉꯥꯟꯕ ꯄꯥꯎꯆꯦ ꯈꯔꯒꯤ ꯍꯦꯗꯂꯥꯏꯟꯁ ꯈꯔꯒꯁꯨ ꯇꯦꯟꯇꯛꯅ ꯄꯤꯖꯔꯤ꯫ ꯃꯈꯥ ꯇꯥꯔꯛꯄ ꯇꯣꯉꯥꯟ ꯇꯣꯉꯥꯟꯕ ꯄꯥꯎꯆꯦ ꯈꯔꯒꯤ ꯍꯦꯗꯂꯥꯏꯟꯁꯤꯡꯗꯒꯤ ꯂꯧꯈꯠꯆꯔꯕꯗ, ꯋꯥꯌꯦꯜ ꯀꯥꯇꯤ꯫ ꯀꯨꯀꯤꯒꯤ ꯈꯨꯜꯗ ꯑꯣꯄꯔꯦꯁꯟ ꯆꯪꯂꯨꯕ ꯄꯨꯂꯤꯁꯀꯤ ꯒꯥꯔꯤ ꯑꯍꯨꯝ ꯑꯀꯥꯏ ꯑꯇꯣꯏ ꯊꯣꯛꯍꯟꯈ꯭ꯔꯦ ꯍꯥꯏꯕ ꯋꯥꯐꯝ꯫ ꯀꯣꯇꯨꯅ ꯁꯦꯄꯔꯦꯁꯟ ꯗꯦ ꯄꯥꯡꯊꯣꯛꯇꯨꯅ NH2ꯗ ꯇꯣꯇꯦꯜ ꯁꯠꯗꯥꯎꯟ ꯂꯥꯎꯊꯣꯛꯈ꯭ꯔꯦ꯫ ꯌꯨꯅꯤꯚꯔꯁꯤꯇꯤ 54ꯗ ꯗꯤꯐꯣꯜꯇꯔꯅꯤ ꯍꯥꯏꯅ ꯂꯥꯎꯊꯣꯔꯛꯄꯗ ꯃꯅꯤꯄꯨꯔꯗꯒꯤ ꯄ꯭ꯔꯥꯏꯚꯦꯠ ꯌꯨꯅꯤꯚꯔꯁꯤꯇꯤ ꯑꯍꯨꯝ ꯌꯥꯎꯔꯦ ꯍꯥꯏꯔꯤ꯫ ꯁꯩꯁꯛꯄ ꯇꯣꯞꯇꯥ ꯖꯌꯟꯇ ꯔꯥꯖ ꯃꯦꯗꯤꯁꯤꯇꯤ ꯍꯣꯁꯄꯤꯇꯥꯜꯗ ꯃꯁꯥ ꯆꯦꯛꯑꯞ ꯇꯧꯕꯒꯤ ꯂꯥꯏꯀꯠꯅꯔꯤ ꯍꯥꯏꯕ ꯍꯤꯔꯝꯁꯨ ꯔꯤꯄꯣꯔꯠ꯫ ꯃꯌꯥꯡ ꯏꯝꯐꯥꯜ ꯕꯦꯡꯒꯨꯜ ꯁꯥꯕꯟꯗ ꯂꯩꯕ ꯄ꯭ꯔꯥꯏꯃꯥꯔꯤ ꯃꯗꯔꯁꯥ ꯑꯋꯥꯠꯄꯅ ꯄꯤꯛ ꯊꯜꯂꯦ꯫ ꯂꯨꯄꯥ ꯂꯥꯈ 10ꯒꯤ ꯊꯥꯗꯣꯛꯃꯜ ꯇꯥꯜꯂꯗꯨꯅ ꯐꯥꯈꯤꯕ ꯃꯤ ꯑꯅꯤ ꯔꯦꯁꯀ꯭ꯌꯨ ꯇꯧꯈ꯭ꯔꯦ ꯍꯥꯏꯔꯤ꯫ ꯈꯨꯠꯂꯥꯏ ꯄꯥꯏꯕꯁꯤꯡꯅ ꯂꯨꯄꯥ ꯂꯥꯈ 10ꯒꯤ ꯊꯥꯗꯣꯛꯃꯜ ꯇꯥꯜꯂꯗꯨꯅ ꯐꯥꯈꯤꯕ ꯃꯤꯑꯣꯏ ꯑꯅꯤ ꯃꯅꯤꯄꯨꯔ ꯄꯨꯂꯤꯁ ꯊꯧꯕꯥꯜ ꯗꯤꯁꯇ꯭ꯔꯤꯛꯀꯤ ꯂꯤꯂꯣꯡ ꯄꯨꯂꯤꯁ ꯃꯅꯨꯡ ꯆꯟꯅ ꯂꯩꯕ ꯂꯤꯂꯣꯡ ꯗꯣꯂꯥꯏꯊꯥꯕꯤꯗꯒꯤ ꯉꯥꯒꯤ ꯐꯥꯔꯝ ꯑꯃꯗꯒꯤ ꯀꯟꯕ ꯉꯝꯈ꯭ꯔꯦ꯫ ꯊꯧꯗꯣꯛ ꯑꯗꯨꯗ ꯆꯦꯟꯅꯕ ꯃꯐꯝ ꯑꯗꯨꯋꯥꯏꯗꯒꯤ ꯃꯤ ꯐꯥꯔꯦ꯫ ꯐꯥꯔꯕ ꯃꯤꯑꯣꯏꯁꯤꯡ ꯑꯗꯨꯗꯤ MD ꯁꯨꯜꯇꯥꯟ ꯑꯍꯃꯗ, ꯆꯍꯤ 25, ꯂꯤꯂꯣꯡ ꯁꯪꯒꯣꯝꯁꯪ ꯁꯦꯛꯇꯨ ꯀꯥꯂꯦꯟꯗꯒꯤꯅꯤ꯫ ꯃꯉꯣꯟꯗꯒꯤ ꯑꯥꯙꯥꯔ ꯀꯥꯔꯗ ꯑꯃꯗꯤ ꯃꯣꯕꯥꯏꯜ ꯐꯣꯟ ꯔꯤꯀꯣꯚꯔ ꯇꯧꯈ꯭ꯔꯦ꯫ ꯃꯍꯥꯛꯄꯨ ꯐꯥꯖꯤꯟꯗꯨꯅ ꯊꯝꯂꯝꯕ ꯃꯐꯝ ꯑꯗꯨꯗꯒꯤ ꯃꯔꯨ ꯃꯉꯥ ꯌꯥꯎꯕ ꯗꯕꯜ ꯕꯦꯔꯦꯜꯒꯤ ꯅꯣꯡꯃꯩꯅꯆꯤꯡꯕ ꯔꯤꯀꯣꯚꯔ ꯇꯧꯔꯦ ꯍꯥꯏꯔꯤ꯫ ꯂꯝꯗꯝ ꯑꯁꯤꯗꯁꯨ ꯃꯤ ꯐꯥꯔꯒ ꯔꯦꯟꯁꯝ ꯇꯥꯟꯕ, ꯑꯗꯨꯒ ꯍꯥꯏꯔꯤꯕꯁꯤꯗ ꯂꯨꯄꯥ ꯂꯥꯈ 10ꯒꯤ ꯄꯨꯂꯤꯁꯅ ꯉꯥꯒꯤ ꯐꯥꯔꯝ ꯑꯃꯗꯒꯤ ꯐꯥꯒꯠꯂꯦ ꯍꯥꯏꯕ ꯄꯥꯎ ꯑꯁꯤꯁꯨ ꯌꯥꯎꯔꯦ꯫ ꯅꯨꯃꯤꯠ ꯈꯨꯗꯤꯡꯒꯤ ꯏꯟꯗꯤꯌꯥꯒꯤ ꯂꯝꯕꯤꯒꯤ ꯈꯨꯗꯣꯡꯊꯤꯕ ꯊꯧꯗꯣꯛꯇ ꯃꯤꯑꯣꯏ 474 ꯁꯤꯈꯤ ꯍꯥꯏꯕ ꯔꯤꯄꯣꯔꯠ ꯑꯃꯅ ꯑꯁꯨꯝꯅ ꯄꯜꯂꯤ꯫ ꯅꯣꯡꯃꯗ ꯏꯟꯗꯤꯌꯥ ꯈꯛꯇꯗ ꯊꯣꯛꯄ ꯊꯧꯗꯣꯛꯇ ꯃꯤꯑꯣꯏ 474 ꯁꯤꯕꯒꯤ ꯆꯥꯡ ꯂꯩ ꯍꯥꯏꯅ ꯔꯤꯄꯣꯔꯠ ꯑꯃꯅ ꯑꯁꯨꯝꯅ ꯄꯜꯂꯤ꯫ ꯅꯍꯥꯔꯣꯜꯒꯤ ꯊꯧꯗꯥꯡ ꯄꯥꯎꯆꯦ ꯑꯁꯤꯒꯤ ꯍꯦꯗꯂꯥꯏꯟꯁꯇ ꯑꯋꯥꯡ ꯅꯣꯡꯄꯣꯛ ꯆꯥꯎꯈꯠꯇꯅ ꯏꯟꯗꯤꯌꯥ ꯆꯥꯎꯈꯠꯄ ꯌꯥꯔꯣꯏ ꯍꯥꯏꯔꯕꯁꯨ ꯆꯥꯎꯈꯠ ꯊꯧꯔꯥꯡꯒꯤ ꯊꯥꯗꯕ ꯁꯦꯟꯐꯝꯗꯤ ꯆꯥꯗ 10 ꯐꯥꯎꯕ ꯌꯧꯗꯅ ꯂꯩꯔꯤ꯫ PM ꯃꯣꯗꯤꯒꯤ ꯃꯤꯠꯌꯦꯡ ꯃꯈꯥꯗ ꯃꯅꯤꯄꯨꯔꯗ ꯆꯥꯎꯈꯠ ꯊꯧꯔꯥꯡꯒꯤ ꯄ꯭ꯔꯣꯖꯦꯛ ꯀꯌꯥ ꯄꯥꯏꯈꯠꯄ ꯉꯝꯂꯦ ꯍꯥꯏꯅ ꯒꯕꯔꯅꯔꯅ ꯐꯣꯡꯗꯣꯛꯈ꯭ꯔꯦ꯫ ꯄꯨꯡ 12 ꯕꯟ ꯈꯣꯡꯖꯪ ꯆꯪꯁꯤꯟꯗꯨꯅ ꯀꯣꯇꯨꯅ ꯁꯦꯄꯔꯦꯁꯟ ꯗꯦ ꯄꯥꯡꯊꯣꯛꯀꯅꯤ꯫ BJPꯒꯤ ꯐꯨꯔꯤꯠꯈꯥꯎꯗꯒꯤ ꯄꯨꯊꯣꯛꯄ ꯃꯤꯑꯣꯏꯁꯤꯡꯅ ꯂꯣꯀꯦꯜ ꯕꯣꯗꯤ ꯄꯥꯏꯍꯜꯂꯒ ꯈꯨꯡꯒꯪ ꯆꯥꯎꯈꯠꯄ ꯉꯝꯂꯣꯏ꯫ UKLFꯀꯤ ꯀꯥꯗꯔ ꯐꯥꯕ ꯂꯥꯛꯄ ꯄꯨꯂꯤꯁꯁꯤꯡ ꯈꯨꯟꯖꯥꯁꯤꯡꯅ ꯅꯨꯡ ꯊꯣꯡꯖꯤꯜꯂꯛꯈ꯭ꯔꯦ꯫ ꯂꯣꯏꯅꯅ ꯁꯦꯄꯔꯦꯠ ꯑꯦꯗꯃꯤꯅꯤꯁꯇ꯭ꯔꯦꯁꯟ ꯐꯪꯗꯅ IDPꯁꯤꯡ ꯔꯤꯁꯦꯇꯜꯃꯦꯟꯠ ꯇꯧꯕ ꯌꯥꯔꯣꯏ꯫ ꯅꯦꯂꯤꯠ ꯏꯝꯐꯥꯜꯅ ꯅꯦꯁꯟ ꯕꯤꯜꯗꯤꯡ ꯑꯆꯧꯕ ꯔꯣꯜ ꯑꯃ ꯂꯧꯔꯤ ꯍꯥꯏꯅ ꯏꯊꯣꯏꯅ ꯐꯣꯡꯗꯣꯛꯈꯤꯕ ꯋꯥꯐꯝ꯫ ꯂꯣꯏꯅꯅ ꯀꯥꯡꯂꯨꯞ ꯐꯨꯔꯨꯞꯁꯤꯡꯒꯤ ꯃꯔꯛꯇ ꯅꯨꯡꯁꯤ ꯆꯥꯟꯅꯅ ꯑꯃꯗꯤ ꯇꯪꯗꯨ ꯂꯩꯇꯥꯕ ꯄꯨꯔꯛꯅꯅꯕ ꯄꯥꯟꯗꯝꯗ ꯁꯦꯃꯤꯅꯥꯔ ꯄꯥꯡꯊꯣꯛꯈ꯭ꯔꯦ꯫ ꯍꯨꯌꯦꯟ ꯄꯥꯎꯒꯤ ꯄꯥꯎꯆꯦꯒꯤ ꯍꯦꯗꯂꯥꯏꯟꯁꯇꯁꯨ ꯒꯕꯔꯅꯔ ꯗꯦꯜꯂꯤ ꯆꯠꯈ꯭ꯔꯦ, ꯑꯣꯛꯇꯣꯕꯔꯒꯤ 6ꯇ ꯍꯜꯂꯛꯀꯅꯤ, ꯂꯩꯉꯥꯛ ꯁꯦꯝꯕꯒꯤ ꯅꯠꯇꯦ, ꯆꯥꯎꯈꯠ ꯊꯧꯔꯥꯡꯒꯤꯅꯤ ꯍꯥꯏꯔꯤ꯫ ꯃꯥꯟꯅꯗꯕ ꯄꯥꯎꯁꯤꯡ ꯂꯧꯈꯠꯆꯕꯗ ꯃꯤꯌꯥꯝꯗꯒꯤ ꯀꯠꯊꯣꯛꯂꯕ MLA ꯔꯟꯖꯤꯠꯄꯨ ꯂꯥꯟꯅ ꯂꯝꯖꯤꯡꯕꯤꯒꯅꯨ, ꯗꯤꯕꯂꯞꯃꯦꯟꯠ ꯀꯃꯤꯇꯤ ꯀꯛꯆꯤꯡ ꯈꯨꯅꯧ꯫ MP ꯕꯤꯃꯣꯜꯅ ꯑꯦꯌꯥꯔꯄꯣꯔꯠꯀꯤ ꯁꯦꯅꯤꯇꯦꯁꯟ ꯋꯥꯔꯀꯔꯁꯤꯡꯗ ꯁꯦꯜꯒꯤ ꯃꯅꯥꯁꯤꯡ ꯌꯦꯟꯊꯣꯛꯈ꯭ꯔꯦ꯫ ꯔꯤꯝꯁꯇ ꯑꯉꯥꯡ ꯎꯅꯕꯗ ꯂꯩꯈꯤꯗ꯭ꯔꯕꯤ ꯃꯟꯖꯨꯒꯤ ꯍꯛꯆꯥꯡ ꯖꯦꯅꯤꯝꯁꯀꯤ ꯃꯤꯔꯦꯜ ꯁꯪꯗ ꯄꯣꯁꯠꯃꯣꯔꯇꯦꯝ ꯑꯦꯛꯖꯥꯃꯤꯅꯦꯁꯟ ꯇꯧꯈ꯭ꯔꯦ꯫ ꯑꯣꯏꯜ ꯄꯥꯝ ꯊꯥꯕꯅ ꯐꯣꯔꯦꯁꯠ ꯃꯥꯡꯍꯜꯂꯤ ꯍꯥꯏꯔꯤꯕꯁꯤ ꯃꯤꯌꯥꯝꯅ ꯊꯥꯖꯕꯤꯒꯅꯨ, MS ꯈꯥꯏꯗꯦꯝꯅ ꯐꯣꯡꯗꯣꯛꯄ ꯋꯥꯔꯣꯜ ꯌꯥꯎꯔꯤ꯫ UG ꯑꯍꯨꯝ ꯐꯥꯔꯦ ꯍꯥꯏꯔꯤ꯫ ꯂꯣꯏꯅꯅ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯄꯟꯗꯤꯠ ꯂꯣꯏꯁꯪ ꯑꯃꯗꯤ ꯆꯦꯔꯥꯞ ꯂꯣꯏꯁꯪ ꯀ꯭ꯋꯥꯛ ꯇꯥꯟꯕꯒꯤ ꯊꯧꯔꯝ ꯄꯥꯡꯊꯣꯛꯈ꯭ꯔꯦ꯫ ꯂꯣꯏꯅꯅ ꯄꯣꯛꯅꯐꯝ ꯄꯥꯎꯆꯦ ꯑꯁꯤꯒꯤ ꯍꯦꯗꯂꯥꯏꯟꯁꯇꯁꯨ ꯀꯨꯀꯤ ꯆꯤꯟ ꯃꯤꯖꯣ ꯑꯥꯔꯃꯤꯒꯤ ꯀꯃꯥꯟꯗꯔ ꯏꯟ ꯆꯤꯐ AK-47 rifle ꯑꯅꯤ ꯂꯣꯏꯅꯅ ꯂꯨꯄꯥ ꯂꯥꯈ 1ꯒ ꯀꯣꯟꯅꯅ ꯐꯥꯔꯦ ꯍꯥꯏꯔꯤ꯫ ꯃꯍꯥꯇꯃꯥ ꯒꯥꯟꯙꯤꯅ ꯄꯥꯝꯂꯝꯕ ꯋꯥꯈꯜꯂꯣꯟꯁꯤꯡ BJPꯒꯤ ꯂꯩꯉꯥꯛꯅ ꯃꯅꯤꯄꯨꯔꯗ ꯑꯣꯟꯅ ꯇꯩꯅꯍꯜꯂꯦ ꯍꯥꯏꯕ ꯑꯣꯀ꯭ꯔꯝ ꯏꯕꯣꯕꯤꯒꯤ ꯋꯥꯐꯝ ꯌꯥꯎꯔꯤ꯫ ꯂꯣꯏꯅ ꯒ꯭ꯔꯥꯝ ꯄꯟꯆꯥꯌꯠꯀꯤ ꯃꯤꯈꯜ ꯄꯥꯡꯊꯣꯛꯎ, ꯗꯦꯃꯣꯀ꯭ꯔꯦꯁꯤ ꯀꯜꯂꯨ ꯍꯥꯏꯕ, ꯒ꯭ꯔꯥꯝ ꯁꯚꯥ ꯄꯥꯡꯊꯣꯛꯄ ꯌꯥꯔꯣꯏ ꯍꯥꯏꯕ ꯄ꯭ꯔꯣꯇꯦꯁ ꯇꯧꯈ꯭ꯔꯦ꯫ ꯄꯟꯆꯥꯌꯠꯀꯤ ꯃꯤꯈꯜ ꯄꯥꯡꯊꯣꯛꯎ, ꯗꯦꯃꯣꯀ꯭ꯔꯦꯁꯤ ꯀꯜꯂꯨ ꯍꯥꯏꯅ ꯄ꯭ꯔꯣꯇꯦꯁ ꯆꯪꯈ꯭ꯔꯦ ꯍꯥꯏꯔꯤ꯫ ꯃꯄꯥꯟꯒꯤ ꯑꯣꯏꯕ ꯄꯥꯎ ꯈꯔ ꯇꯦꯟꯇꯛꯅ ꯄꯤꯖꯔꯕꯗ, ꯆꯥꯏꯅꯥꯒꯤ ꯂꯩꯃꯥꯏ 800 ꯄꯥꯟꯕ ꯔꯤꯄꯣꯔꯠ ꯂꯤꯛ ꯑꯣꯏꯔꯛꯄꯗꯒꯤ 2027 ꯐꯥꯎꯕꯒꯤ ꯃꯅꯨꯡꯗ ꯁꯤ ꯖꯤꯟꯄꯤꯡ ꯇꯥꯏꯋꯥꯟꯗ ꯂꯥꯟꯗꯥꯅꯕ PLAꯗ ꯑꯣꯔꯗꯔ ꯇꯧꯈ꯭ꯔꯦ ꯍꯥꯏꯕ ꯈꯪꯕ ꯉꯝꯂꯦ ꯍꯥꯏꯔꯤ꯫ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯍꯁꯤꯅꯥ ꯑꯋꯥꯃꯤ ꯂꯤꯒ ꯄꯥꯔꯇꯤꯒꯤ ꯃꯤꯈꯜ ꯊꯦꯡꯅꯕ ꯌꯥꯒꯗꯧꯔꯤꯕ ꯍꯥꯏꯕ꯭ꯔꯥ ꯈꯪꯕ ꯉꯝꯗ꯭ꯔꯤ꯫ ꯕꯪꯒ꯭ꯂꯥꯗꯦꯁ, ꯅꯦꯄꯥꯜ, ꯄꯦꯔꯨ ꯑꯃꯗꯤ ꯇꯣꯉꯥꯟ ꯇꯣꯉꯥꯟꯕ ꯃꯐꯝꯁꯤꯡꯗ ꯊꯣꯛꯈꯤꯕ ꯏꯍꯧꯒꯨꯝ ꯃꯣꯔꯣꯀꯣꯗꯁꯨ ꯊꯣꯛꯄ ꯍꯧꯔꯛꯈ꯭ꯔꯦ ꯍꯥꯏꯔꯤ꯫ ꯒꯥꯖꯥ ꯑꯃꯗꯤ ꯌꯨꯀ꯭ꯔꯦꯟꯗ ꯏꯟꯗꯤꯌꯥꯒꯤ ꯂꯥꯟꯃꯤ ꯊꯥꯔꯣꯏ ꯍꯥꯏꯅ ꯑꯀꯟꯕ ꯐꯤꯔꯦꯞ ꯂꯧꯈ꯭ꯔꯦ꯫ ꯂꯣꯏꯅꯅ ꯗꯣꯅꯥꯜꯗ ꯇ꯭ꯔꯝꯞꯅ ꯒꯥꯖꯥꯗ ꯄꯤꯁ ꯄꯨꯔꯛꯅꯕ ꯊꯝꯈꯤꯕ ꯋꯥꯐꯝ ꯍꯃꯥꯁ ꯃꯄꯨꯡ ꯐꯥꯅ ꯂꯣꯏꯁꯤꯟꯕ ꯉꯝꯂꯕ ꯊꯧꯔꯥꯡ ꯍꯪꯅꯔꯛꯂꯤ꯫ ꯂꯣꯏꯅꯅ ꯇꯔꯀꯤꯒꯤ ꯈꯨꯠꯂꯥꯏꯁꯤꯡ ꯄꯥꯝꯅꯔꯛꯄꯗꯒꯤ ꯑꯦꯔꯗꯣꯒꯥꯟ ꯈꯝ ꯊꯦꯡꯅ ꯍꯔꯥꯎꯈ꯭ꯔꯦ ꯍꯥꯏꯔꯤ꯫ ꯃꯁꯤꯒ ꯂꯣꯏꯅꯅ ꯂꯣꯏꯖꯔꯦ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ꯫ ꯃꯈꯥ ꯇꯥꯔꯛꯄꯁꯦ ꯑꯩꯈꯣꯏꯒꯤ ꯅꯝꯕꯔꯗ ꯀꯣꯜ ꯇꯧꯕꯤꯗꯨꯅ ꯊꯧꯔꯝ ꯑꯁꯤꯗ ꯁꯔꯨꯛ ꯌꯥꯕꯤꯌꯨ꯫ ꯑꯩꯈꯣꯏꯒꯤ ꯅꯝꯕꯔ ꯍꯥꯡꯗꯣꯛꯆꯔꯦ, ꯂꯣꯏꯅꯅ ꯄꯥꯎ ꯄꯥꯔꯤꯉꯩꯗ ꯀꯣꯜ ꯌꯥꯝ ꯇꯧꯕꯤꯔꯝꯕꯁꯤꯡꯗꯨ ꯀꯣꯜ ꯇꯧꯕ ꯌꯥꯖꯔꯦ꯫ ꯄꯥꯎ ꯄꯥꯔꯤꯉꯩ ꯃꯇꯝꯗꯗꯤ ꯀꯣꯜ ꯇꯧꯕꯤꯒꯅꯨ꯫ ꯑꯗꯨꯅ ꯊꯧꯔꯝ ꯑꯁꯤꯗ ꯄꯥꯎ ꯄꯥꯕ ꯂꯣꯏꯔꯕꯅꯤꯅ ꯀꯣꯜ ꯇꯧꯕꯤꯔꯣ꯫ ꯉꯔꯥꯡ ꯀꯣꯜ ꯐꯪꯕꯁꯤꯡꯗꯤ ꯊꯧꯔꯝ ꯂꯦꯞꯄꯤꯌꯨ꯫ ꯊꯧꯔꯝ ꯑꯁꯤ ꯃꯁꯛ ꯐꯖꯕ ꯊꯧꯔꯝ ꯑꯃ ꯑꯣꯏꯅꯕ ꯍꯣꯠꯅꯕꯗ ꯃꯤꯌꯥꯝ ꯄꯨꯝꯅꯃꯛꯅ ꯁꯔꯨꯛ ꯌꯥꯕꯤꯌꯨ꯫ ꯊꯧꯔꯝ ꯑꯁꯤ ꯃꯤꯑꯣꯏ ꯈꯛꯇꯒꯤ, ꯈꯔ ꯈꯛꯇꯒꯤ ꯄꯨꯛꯅꯤꯡꯒꯤ ꯋꯥꯔꯣꯜ ꯑꯣꯏꯍꯟꯒꯨꯝꯁꯤ꯫ ꯃꯤꯄꯨꯝ ꯈꯨꯗꯤꯡꯃꯛꯁꯨ ꯁꯔꯨꯛ ꯌꯥꯕꯤꯌꯨ꯫ ꯇꯥꯕ ꯉꯥꯛꯇ ꯅꯠꯇꯅ ꯊꯧꯔꯝꯁꯤꯗ ꯈꯔ ꯈꯔ ꯁꯔꯨꯛ ꯌꯥꯔꯀꯥꯟꯗ ꯑꯩꯈꯣꯏ ꯐꯣꯡꯗꯣꯛꯄ ꯇꯝꯃꯤꯟꯅꯁꯤ, ꯍꯦꯟꯅ ꯃꯄꯨꯡ ꯐꯥꯅꯅꯕꯒꯤꯗꯃꯛ꯫ ꯑꯗꯨꯒ ꯊꯧꯔꯝ ꯑꯁꯤꯗ ꯃꯤꯌꯥꯝꯅ ꯍꯦꯟꯅ ꯄꯥꯝꯅꯔꯕꯗꯤ ꯑꯗꯨꯃꯛ ꯊꯧꯔꯝꯁꯤ ꯂꯩꯒꯗꯣꯏꯅꯤ꯫ ꯊꯧꯔꯝꯁꯤ ꯇꯥꯕꯤꯅꯕ ꯂꯩꯔꯛꯇ꯭ꯔꯕ, ꯃꯁꯤꯡ ꯍꯟꯊꯔꯛꯑꯕ, ꯅꯠꯇ꯭ꯔꯒ ꯊꯧꯔꯝꯁꯤ ꯃꯥꯡꯈꯤ ꯇꯥꯔꯒꯗꯤ ꯑꯇꯣꯞꯄ ꯊꯧꯔꯝ ꯑꯃꯅ ꯃꯍꯨꯠ ꯁꯤꯟꯈꯤꯗꯣꯔꯤꯕꯅꯤ꯫ ꯑꯗꯨꯅ ꯑꯩꯈꯣꯏꯒꯤ ꯊꯧꯔꯝ ꯑꯁꯤꯗ ꯍꯦꯟꯅ ꯐꯖꯅꯅꯕꯒꯤꯗꯃꯛ ꯑꯩꯈꯣꯏ ꯃꯌꯥꯝ ꯄꯨꯟꯅ ꯍꯣꯠꯅꯃꯤꯟꯅꯁꯤ꯫ ꯂꯣꯏꯅꯅ ꯉꯁꯤꯒꯤ ꯂꯦꯝꯍꯧꯔꯤꯕ ꯄꯨꯡꯖꯥ, ꯄꯨꯡꯁꯤꯡ, ꯅꯨꯃꯤꯠꯁꯤꯡ ꯑꯁꯤꯗ ꯅꯨꯡꯉꯥꯏꯕ, ꯌꯥꯏꯐꯕ, ꯑꯐꯕ ꯑꯣꯏꯃꯤꯟꯅꯁꯤ ꯍꯥꯏꯕ ꯋꯥꯐꯝ ꯐꯣꯡꯗꯣꯛꯆꯕꯒ ꯂꯣꯏꯅꯅ ꯑꯍꯥꯟꯕ ꯀꯣꯂꯔ ꯈꯨꯗꯣꯡꯆꯥꯕ ꯄꯤꯅꯅꯕꯒꯤꯗꯃꯛ ꯉꯥꯏꯖꯔꯤ꯫ ꯃꯤꯑꯣꯏꯕꯒꯤ ꯈꯅꯥꯎ ꯍꯥꯏꯁꯦ ꯌꯥꯝ ꯂꯨꯕꯖꯥꯠꯅꯤ꯫ ꯈꯅꯥꯎ ꯑꯁꯤꯅꯕꯨ ꯋꯥ ꯉꯥꯡꯕꯗ ꯃꯌꯦꯛ ꯁꯦꯡꯗ꯭ꯔꯗꯤ ꯇꯥꯕ ꯀꯩꯁꯨ ꯅꯨꯡꯉꯥꯏꯕ ꯅꯠꯇꯦ꯫ ꯈꯅꯥꯎꯗꯨꯕꯨ ꯅꯨꯡꯉꯥꯏꯇ꯭ꯔꯗꯤ ꯑꯍꯝ ꯑꯍꯝ ꯇꯧ ꯂꯩꯔꯗꯤ ꯅꯨꯡꯉꯥꯏꯇꯦ ꯍꯥꯏꯇꯥꯔꯦ꯫ ꯉꯔꯥꯡ ꯅꯍꯥꯟ ꯑꯗꯨꯝ ꯂꯣꯛ ꯈꯔ ꯐꯔꯨꯔꯦ, ꯑꯗꯣ ꯉꯔꯥꯡ ꯈꯔ ꯆꯣꯠꯄ, ꯈꯔ ꯆꯠꯊꯣꯛ ꯆꯠꯁꯤꯟ ꯇꯧꯕꯗ ꯈꯤꯇꯪ ꯍꯦꯟꯖꯜꯂꯒꯦ ꯇꯧꯏ꯫ ꯑꯍꯝ ꯑꯍꯥ ꯈꯔ ꯇꯧꯏ, ꯑꯗꯨꯅ ꯑꯁꯣꯏ ꯑꯔꯥꯛ ꯌꯥꯎꯔꯁꯨ ꯉꯥꯛꯄꯤꯒꯅꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯑꯩ ꯀꯛꯆꯤꯡꯗꯒꯤ ꯕꯤꯅꯣꯍꯤꯅꯤꯅꯤ꯫ ꯀꯔꯤꯒꯤ ꯋꯥꯐꯝ ꯊꯝꯕꯤꯅꯤꯡꯕ ꯍꯥꯏꯕꯤꯌꯨ꯫ ꯅꯍꯥꯟ ꯐꯣꯟ ꯐꯪꯗꯕꯩꯅꯤ꯫ ꯌꯥꯝ ꯅꯨꯡꯉꯥꯏꯈꯔꯦ꯫ ꯍꯧꯖꯤꯛꯀꯤ ꯀꯟꯃꯟꯈꯔꯦ꯫ ꯆꯩꯅꯥꯗꯣ, ꯅꯨꯡꯁꯤ ꯆꯩꯅꯥꯗꯣ꯫ ꯅꯨꯡꯁꯤ ꯀꯩꯅꯣꯗꯣ꯫ ꯄꯪꯍꯥꯏꯗ ꯍꯥꯏꯖꯜꯂꯤꯗ꯫ ꯀꯟꯃꯟꯈꯔꯦ ꯅꯨꯡꯁꯤ ꯆꯩꯅꯥꯗꯣ ꯀꯥꯏ ꯑꯏꯕꯗꯨꯅ ꯇꯥꯔꯗꯤ ꯅꯣꯛꯄꯗ ꯁꯤꯕ ꯇꯥꯔꯦꯅꯦ꯫ ꯑꯗꯨ ꯑꯏꯕꯅ ꯇꯥꯔꯗꯤ ꯅꯣꯛꯑꯅꯤ꯫ ꯅꯤꯡꯉꯥꯏꯗꯣ꯫ ꯅꯤꯡꯉꯥꯏꯗꯣ? ꯅꯤꯡꯉꯥꯏꯗꯣ꯫ ꯑꯁ, ꯑꯣꯟꯊꯣꯛ ꯅꯨꯡꯉꯥꯏꯈ꯭ꯔꯦ ꯃꯗꯨ꯫ ꯅꯤꯡꯉꯥꯏꯗꯣ ꯈꯛ ꯍꯥꯏꯕ꯭ꯔꯣ? ꯀꯔꯤ ꯍꯥꯏꯕꯅꯣ? ꯀꯟꯃꯟꯈ꯭ꯔꯦ ꯅꯤꯡꯉꯥꯏꯗꯣ ꯍꯥꯏꯕ꯭ꯔꯣ? ꯑꯇꯩ ꯀꯔꯤ ꯍꯥꯏꯒꯦ? ꯅꯣꯛꯁꯦꯅ ꯇꯧꯕꯅꯤꯗ꯫ ꯍꯥꯏꯕꯤꯌꯨ, ꯀꯩꯅꯣ, ꯍꯥꯏꯕꯤꯌꯨ꯫ ꯇꯤꯂꯣꯇꯃꯥꯕꯨ ꯁꯣꯟꯅꯅ ꯊꯥꯒꯠꯆꯔꯤ꯫ ꯌꯥꯝꯅ ꯀꯩꯅꯣ ꯇꯧꯔꯦ꯫ ꯗꯥꯏꯂꯣꯛꯇꯨꯁꯨ ꯌꯥꯝ ꯐꯖꯔꯦ꯫ ꯑꯗꯨꯒ ꯅꯤꯡꯉꯥꯏꯁꯤ ꯑꯆꯨꯝꯕꯗ ꯇꯧꯕ ꯅꯤꯡꯉꯥꯏꯁꯤꯗꯤ ꯐꯪꯉꯦꯅꯦ꯫ ꯍꯥꯏꯗꯤ ꯌꯥꯝ ꯆꯨꯝꯗꯕ ꯅꯤꯡꯉꯥꯏ ꯇꯧꯔꯗꯤ ꯐꯪꯉꯣꯏꯕ ꯅꯠꯇ꯭ꯔꯥ? ꯑꯁꯤꯅꯤ ꯃꯦꯁꯦꯖ ꯑꯩꯉꯣꯟꯗ ꯑꯩꯅ ꯄꯥꯝꯖꯔꯤꯗꯣ꯫ ꯌꯥꯝ ꯅꯨꯡꯉꯥꯏꯖꯩ꯫ ꯅꯤꯡꯉꯥꯏꯒꯤ ꯃꯑꯣꯡ ꯇꯥꯅ ꯇꯧꯈꯤꯕ꯫ ꯍꯣꯏ, ꯍꯧꯖꯤꯛ ꯐꯥꯎꯕꯗ ꯃꯤ 34,000 ꯇꯥꯕꯤꯔꯦ ꯂꯤꯂꯥꯁꯤ꯫ ꯀꯣ, ꯌꯥꯝ ꯅꯨꯡꯉꯥꯏꯔꯦ꯫ ꯑꯗꯨꯒ ꯃꯦꯗꯥꯝ ꯁꯔꯣꯕꯂꯥꯒꯤ ꯂꯤꯂꯥ ꯍꯥꯏꯇꯥꯔꯦꯀꯣ꯫ ꯃꯦꯗꯥꯝ ꯁꯔꯣꯕꯂꯥꯒꯤ ꯗ꯭ꯔꯃꯥ ꯑꯗꯨꯅ ꯃꯁꯤꯡ ꯅꯨꯃꯤꯠ ꯈꯔꯅꯤ ꯍꯥꯟꯕꯅꯤꯅ ꯍꯥꯏꯔꯦ꯫ ꯃꯥꯒꯤꯅ ꯑꯃꯨꯛ ꯃꯁꯤꯡ ꯌꯥꯝꯕ ꯈꯔ ꯍꯦꯜꯂꯦ꯫ ꯍꯧꯖꯤꯛ ꯐꯥꯎꯕꯗ ꯃꯤ 41,000 ꯌꯦꯡꯕꯤꯈ꯭ꯔꯦꯀꯣ꯫ ꯃꯥꯒꯤꯅ ꯅꯨꯃꯤꯠ 12ꯅꯤꯗ 41,000 ꯌꯦꯡꯈ꯭ꯔꯦ꯫ 41,000ꯗꯤ ꯂꯥꯛ ꯌꯧꯔꯛꯄꯩ ꯑꯁꯥ ꯂꯩ꯫ ꯃꯦꯗꯥꯝ ꯁꯔꯣꯕꯂꯥꯒꯤ ꯂꯥꯛ ꯌꯧꯈꯤꯗꯣꯔꯦ, 41,000 ꯌꯧꯈ꯭ꯔꯦ꯫ ꯑꯗꯨꯒ ꯑꯗꯒꯤ ꯉꯔꯥꯡꯒꯤ ꯏꯟꯁꯄꯦꯛꯇꯔ ꯇꯌꯥꯏꯁꯨ ꯌꯥꯝ ꯐꯖꯈ꯭ꯔꯦ꯫ ꯍꯧꯖꯤꯛ ꯑꯉꯥꯡꯁꯤꯡ ꯇꯧꯔꯤꯕ ꯃꯇꯝꯒꯤ ꯀ꯭ꯔꯥꯏꯝꯁꯤꯒ ꯌꯥꯝ ꯆꯥꯟꯅꯅ ꯑꯉꯥꯡ ꯐꯥꯕ ꯈꯣꯠꯄ ꯇꯧꯔꯤꯁꯤ꯫ ꯑꯗꯨ ꯍꯧꯖꯤꯛꯀꯤ ꯌꯨꯝꯂꯣꯟꯅꯕ ꯑꯣꯏꯗꯣꯏꯅꯦꯕ ꯑꯃꯗꯨꯅ ꯇꯧꯕ ꯊꯕꯛꯇꯣ꯫ NGO ꯅꯨꯄꯤꯗꯨꯅ ꯊꯤꯒꯠꯄꯗꯨ ꯌꯥꯝ ꯃꯑꯣꯡ ꯇꯥꯅ ꯊꯤꯒꯠꯂꯤ꯫ ꯑꯗꯣ ꯃꯥ ꯃꯣꯏꯒꯤ ꯋꯥꯔꯛꯇꯨꯗ ꯆꯣꯡꯉ ꯆꯦꯟꯈ꯭ꯔꯤꯗꯨ ꯐꯥ ꯉꯝꯗꯣꯏꯕ ꯉꯝꯃꯣꯏꯗꯣꯏꯕ ꯃꯈꯥ ꯌꯦꯡ ꯇꯥꯔꯦꯅꯦ꯫ ꯊꯥꯒꯠꯆꯔꯤ꯫ ꯌꯦꯡꯃꯤꯟꯅꯁꯤ꯫ ꯌꯥꯝ ꯅꯨꯡꯉꯥꯏ ꯇꯥꯕꯗ꯫ Thank you so much. ꯋꯥꯐꯝꯁꯤꯅ ꯂꯣꯏꯔꯕ꯭ꯔꯣ? ꯑꯇꯩꯗꯤ ꯀꯔꯤ ꯍꯥꯏꯕꯤꯅꯤꯡꯕ ꯂꯩꯔꯤ? ꯑꯍꯣꯏ, ꯏꯕꯨꯡꯉꯣꯒꯤꯗ ꯅꯣꯡꯃꯇꯪꯗꯤ ꯂꯥꯛꯀꯦ ꯇꯧꯅꯤ꯫ ꯄꯩꯁꯥ ꯀꯔꯤ ꯈꯥꯛꯁꯨ ꯑꯩꯈꯣꯏꯁꯨ ꯄꯥꯡꯅꯤꯡꯕ ꯃꯇꯥꯡ ꯂꯥꯛꯄ꯫ ꯀꯣꯟꯅ ꯂꯥꯛꯑꯒꯦ꯫ ꯐꯅꯤ, ꯑꯗꯨꯗꯤꯀꯣ꯫ ꯐꯅꯤ꯫ ꯊꯥꯒꯠꯆꯔꯤ꯫ ꯊꯧꯔꯝ ꯅꯨꯡꯉꯥꯏꯅ ꯁꯔꯨꯛ ꯌꯥꯕꯤꯌꯨ, ꯇꯥꯕꯤꯌꯨ꯫ ꯊꯧꯔꯝ ꯇꯥꯕꯤꯕꯒꯤꯗꯃꯛ ꯊꯥꯒꯠꯆꯔꯤ꯫ ꯑꯩꯈꯣꯏꯒꯤ ꯊꯧꯔꯝ ꯇꯥꯕꯤꯔꯒ ꯃꯄꯨꯡ ꯐꯥꯍꯟꯕꯤꯔꯤꯕꯅꯤ ꯍꯥꯏꯕ ꯇꯥꯏ꯫ ꯑꯗꯣ ꯃꯌꯥꯝꯅ ꯇꯥꯕꯤꯗ꯭ꯔꯒꯗꯤ ꯀꯔꯤ ꯇꯧꯔꯨꯅꯤꯀꯣ? ꯃꯌꯥꯝꯅ ꯇꯥꯕꯤꯕꯒꯤꯅꯤ ꯑꯩꯈꯣꯏꯅ ꯉꯁꯤ ꯉꯝꯖꯔꯤꯕꯁꯦ꯫ ꯑꯗꯨꯅ ꯊꯥꯒꯠꯆꯔꯤ, thank you so much꯫ ꯀꯅꯥꯅꯁꯨ ꯄꯨꯈꯤꯗꯦ ꯍꯥꯏꯔꯤꯕ ꯗ꯭ꯔꯃꯥ ꯑꯁꯤꯁꯨ ꯃꯔꯛ ꯑꯃ ꯆꯞ ꯂꯦꯞꯄꯒ ꯂꯩꯔꯨꯕꯅꯤ꯫ ꯑꯗꯨꯕꯨ ꯗ꯭ꯔꯃꯥ ꯃꯔꯣꯟ ꯃꯔꯣꯟ ꯐꯣꯡꯅꯔꯛꯄꯁꯤꯗꯒꯤ ꯑꯗꯨꯝ ꯃꯔꯤ ꯃꯔꯤ ꯗ꯭ꯔꯃꯥꯁꯦ ꯇꯥꯕ ꯍꯧꯔꯗꯤ ꯗ꯭ꯔꯃꯥꯁꯦ ꯄꯔꯦꯡ ꯑꯗꯨꯝ ꯊꯣꯛꯂꯛꯑꯦꯕ꯫ ꯑꯗꯨꯅ 71,000 ꯍꯥꯏꯇꯥꯔꯦ, 71,000ꯒꯤ ꯆꯥꯡ ꯇꯥꯕ ꯍꯧꯈ꯭ꯔꯦ꯫ ꯉꯥꯏꯖꯕꯗꯨ ꯂꯥꯛꯂꯦ, 91,000 ꯌꯧꯈ꯭ꯔꯦ꯫ ꯀꯟꯃꯟꯈ꯭ꯔꯦ ꯅꯨꯡꯁꯤꯅꯤꯡꯉꯥꯏ, 34,000 ꯃꯌꯥ ꯌꯧꯁꯜꯂꯦ꯫ ꯌꯥꯝ ꯅꯨꯡꯉꯥꯏꯖꯔꯦ, ꯑꯗꯨꯝ ꯃꯍꯩ ꯌꯥꯟꯖꯔꯦꯅ ꯑꯗꯨꯝ ꯂꯧꯖꯔꯦ ꯍꯥꯏꯇꯥꯔꯦ꯫ Thank you so much꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯧꯖꯤꯛ ꯑꯩꯅ ꯈꯕꯔ ꯄꯥꯕꯗ, ꯈꯕꯔꯗ ꯌꯥꯎꯈꯤꯕ ꯋꯥꯍꯩ ꯑꯃ ꯑꯗꯨꯝ ꯃꯌꯥꯝꯁꯨ ꯇꯥꯕꯤꯔꯝꯒꯅꯤ ꯍꯥꯏꯇꯥꯔꯦ꯫ ꯔꯦꯟꯁꯝ ꯇꯥꯟꯕꯒꯤꯗꯃꯛꯇ ꯂꯨꯄꯥ ꯂꯥꯈ 10 ꯍꯥꯏꯇꯥꯔꯦꯅꯦ꯫ ꯑꯗ ꯂꯤꯂꯣꯡꯒꯤ ꯑꯁꯣꯝ ꯁꯥꯏꯠꯇ ꯉꯥꯒꯤ ꯐꯥꯔꯝ ꯑꯃꯗ ꯀꯥꯏꯅ꯫ ꯑꯗ ꯑꯩꯅ ꯏꯟꯁꯄꯦꯛꯇꯔ ꯇꯌꯥꯏꯗ ꯉꯥꯒꯤ ꯐꯥꯔꯝ, ꯑꯗꯩ ꯐꯥꯔꯝ ꯂꯩꯕ ꯃꯐꯝꯗ ꯃꯤ ꯐꯥꯕ, ꯍꯦꯛ ꯍꯦꯛ ꯐꯥꯔꯝꯁꯤ ꯁꯤꯖꯤꯟꯅꯩꯀꯣ ꯑꯩꯅ, ꯐꯥꯔꯝ ꯐꯥꯔꯝꯑꯅ꯫ ꯑꯗꯨ ꯋꯥꯔꯤꯁꯤ ꯌꯥꯝ ꯆꯥꯟꯅꯗ꯭ꯔꯅꯦ ꯃꯌꯥꯝ? ꯌꯥꯝ ꯆꯥꯟꯅꯕꯅꯤ꯫ ꯑꯗꯣ ꯃꯤ ꯐꯥꯔꯒ ꯌꯨꯝꯂꯛꯇ ꯊꯝꯕꯗꯤ ꯌꯥꯗꯦꯕ, ꯃꯔꯝꯗꯤ ꯌꯨꯝꯂꯛꯇ ꯊꯝꯕꯗꯤ ꯃꯤꯅ ꯈꯪꯉꯤꯗꯅ꯫ ꯑꯗꯨꯅ ꯂꯧꯕꯨꯛ ꯂꯝꯍꯥꯡꯗ ꯂꯩꯕ ꯐꯥꯔꯝꯒꯨꯝꯕ, ꯃꯤ ꯈꯔ ꯈꯪꯉꯣꯏꯗꯧꯕ ꯃꯐꯝꯒꯨꯝꯕ, ꯑꯗ ꯁꯤꯒꯨꯝꯕ ꯃꯐꯝꯗ ꯊꯩꯔꯒ ꯊꯝꯅꯩꯌꯦꯕ꯫ ꯅꯣꯡꯃꯩ ꯗꯕꯜ ꯕꯦꯔꯦꯟꯒ ꯊꯝꯃꯒ, ꯃꯤ ꯐꯥꯖꯤꯜꯂ ꯊꯝꯃꯒ ꯂꯨꯄꯥ ꯂꯥꯈ 10 ꯄꯤꯌꯨ ꯍꯥꯏ ꯀꯥꯏꯅ ꯇꯧꯔꯤꯁꯦ꯫ ꯑꯗꯣ ꯏꯟꯁꯄꯦꯛꯇꯔ ꯇꯌꯥꯏꯗ ꯌꯥꯎꯕꯗꯣ ꯑꯁꯦꯡꯕ ꯄꯨꯟꯁꯤꯗ ꯑꯗꯨꯝ ꯊꯣꯛꯑꯦꯕ꯫ ꯍꯥꯏꯁꯦ ꯑꯩꯈꯣꯏ ꯃꯅꯤꯄꯨꯔꯗ ꯊꯣꯛꯄ ꯊꯧꯗꯣꯛꯅꯤꯀꯣ꯫ ꯑꯗ ꯄꯨꯂꯤꯁꯅꯒ ꯑꯗꯩꯗ ꯔꯦꯗ ꯆꯠꯊꯔꯒ ꯐꯥꯏꯒ ꯍꯥꯏꯁꯦ, ꯉꯁꯥꯏ ꯏꯟꯁꯄꯦꯛꯇꯔ ꯇꯌꯥꯏ ꯄꯨꯂꯤꯁ ꯇꯤꯝ ꯂꯥꯛꯑ ꯐꯥꯕꯗꯣ, ꯑꯗꯨꯒ ꯑꯗꯨꯝ ꯃꯥꯟꯅꯩꯌꯦꯕ, ꯃꯥꯟꯅꯗ꯭ꯔꯅꯦ? ꯑꯗꯣ ꯁꯤ ꯑꯩꯈꯣꯏ ꯁꯤꯗ ꯊꯣꯛꯏꯅꯦꯕ, ꯂꯨꯄꯥ ꯂꯥꯈ 10ꯒꯤꯗꯃꯛ ꯃꯤ ꯐꯥꯖꯤꯜꯂꯤꯅꯦꯕ꯫ ꯑꯗ ꯃꯦꯕꯤ ꯃꯤꯑꯣꯏꯗꯣ ꯀꯅꯥ ꯑꯣꯏꯗꯣꯏꯅꯣ ꯈꯪꯉꯝꯄꯣꯟꯇꯦꯕ꯫ ꯁꯤꯗꯁꯨ ꯉꯥꯏꯔꯦꯀꯣ, ꯏꯃꯨꯡꯗꯣ ꯁꯦꯟ ꯊꯣꯛꯑꯦ ꯍꯥꯏꯔꯗꯤ, ꯄꯤꯌꯨ ꯌꯥꯗ꯭ꯔꯒꯗꯤꯀꯣ꯫ ꯑꯗꯨꯅ ꯂꯥꯈ 10ꯗꯣ ꯄꯤꯗ꯭ꯔꯒꯗꯤ ꯅꯣꯡꯃꯩꯅ ꯀꯥꯞꯄ ꯍꯥꯠꯇꯣꯛꯑꯦ ꯀꯥꯏꯅ, ꯃꯤ ꯑꯃ ꯁꯤꯕ ꯇꯥꯔꯝꯃꯦ ꯀꯥꯏꯅꯁꯨ ꯌꯥꯎꯏꯀꯣ, ꯍꯧꯖꯤꯛ ꯑꯩꯅ ꯄꯥꯎ ꯄꯥꯕꯗ꯫ ꯀꯔꯤ ꯃꯔꯝꯒꯤ ꯁꯤꯔꯤꯅꯣ? ꯃꯤꯅ ꯍꯥꯠꯂꯝꯃꯤꯔꯥ? ꯀꯔꯤꯒꯤ ꯍꯥꯠꯂꯤꯅꯣ? ꯅꯨꯡꯉꯥꯏꯅꯗꯕꯒꯤ ꯍꯥꯠꯂꯤꯔꯥ? ꯑꯗꯨꯅ ꯉꯁꯤꯗꯒꯤ ꯆꯍꯤ 5-10ꯒꯤ ꯃꯃꯥꯡꯗ ꯊꯣꯛꯈꯤꯕ ꯅꯨꯡꯉꯥꯏꯅꯈꯤꯗꯕ ꯊꯧꯗꯣꯛ ꯑꯃꯅ ꯃꯐꯝ ꯑꯣꯏꯔꯀꯥꯟꯗ, ꯉꯁꯤꯗꯒꯤ ꯆꯍꯤ 5-10ꯒꯤ ꯃꯇꯨꯡꯗ ꯃꯤꯗꯨ ꯊꯕꯛ ꯆꯠꯊꯣꯔꯛꯄ ꯃꯇꯝꯗ ꯀꯤꯗꯅꯦꯞ ꯇꯧꯔꯒ ꯃꯤꯗꯨ ꯍꯥꯠꯂꯒ ꯇꯨꯔꯦꯟꯗ ꯊꯥꯗꯔꯝꯕ ꯊꯧꯗꯣꯛꯁꯦ ꯃꯅꯤꯄꯨꯔꯗꯁꯨ ꯑꯗꯨꯝ ꯊꯣꯛꯑꯦꯕ ꯌꯥꯝ꯫ ꯑꯗꯨꯅ ꯑꯩꯈꯣꯏ ꯁꯤꯗꯗꯤ ꯏꯟꯚꯦꯁꯇꯤꯒꯦꯁꯟ ꯇꯧꯔꯀꯥꯟꯗ ꯃꯤ ꯍꯥꯠꯂꯤꯕ ꯑꯗꯨ ꯀꯔꯤꯒꯤ ꯍꯥꯠꯂꯤꯅꯣ, ꯀꯅꯥꯅ ꯍꯥꯠꯂꯤꯅꯣ, ꯀꯔꯝ ꯍꯥꯏꯅ ꯁꯤꯔꯤꯅꯣ, ꯄꯨꯊꯣꯛꯄ ꯉꯝꯗꯕꯁꯨ ꯌꯥꯎꯏ, ꯑꯗꯨꯒ ꯄꯨꯊꯣꯛꯄ ꯉꯝꯕꯁꯨ ꯑꯗꯨꯝ ꯌꯥꯎꯏ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ ꯁꯥꯔ, ꯑꯩ ꯈꯣꯡꯖꯣꯝ ꯁꯥꯠꯐꯝꯗꯒꯤ ꯁꯨꯅꯤꯇꯥꯅꯤ ꯁꯥꯔ꯫ ꯁꯨꯅꯤꯇꯥ, ꯀꯩ ꯍꯥꯏꯕꯤꯅꯤꯡꯉꯤ? ꯁꯥꯔ, ꯑꯍꯥꯟꯕꯗ ꯑꯩꯈꯣꯏꯒꯤ ꯃꯦꯗꯥꯝ ꯁꯔꯣꯕꯂꯥꯒꯤ ꯂꯤꯂꯥ ꯊꯦꯡꯉꯁꯨ ꯊꯦꯡꯅ ꯑꯗꯨꯝ ꯐꯖꯈꯤ꯫ ꯑꯗꯨꯒ ꯃꯦꯗꯥꯝ ꯀꯩꯅꯣꯒꯤ ꯇꯤꯂꯣꯇꯃꯥꯒꯤꯁꯨ ꯐꯖꯩ꯫ ꯑꯗꯨ ꯑꯥꯔꯇꯤꯁ ꯄꯨꯝꯅꯃꯛꯄꯨꯁꯨ ꯂꯣꯏ ꯊꯥꯒꯠꯆꯔꯤ꯫ ꯑꯗꯨꯒ ꯁꯥꯔ, ꯑꯩ ꯐꯤꯒꯤ ꯄꯣꯠꯂꯝꯁꯤꯡꯗꯣ ꯈꯔ ꯂꯩꯖꯔꯦꯕꯀꯣ꯫ ꯂꯪꯆꯥꯛꯀꯨꯝꯕ, ꯑꯗꯩ ꯐꯤ ꯍꯧꯕꯒꯤ ꯂꯪꯆꯥꯛ, ꯄꯥꯡꯒꯜ ꯀꯩꯀꯥ ꯈꯔ ꯂꯩꯖꯔꯦ꯫ ꯑꯗꯨꯒ ꯂꯪꯁꯤ ꯍꯥꯟꯅꯒꯤꯁꯤ ꯈꯔ ꯁꯥꯗꯣꯛꯀꯦꯅ ꯑꯗꯨꯝ ꯇꯞ ꯇꯞꯅ ꯍꯣꯠꯅꯔꯤꯑꯕ, ꯈꯔꯗꯤ ꯇꯠꯂꯦꯕ꯫ ꯁꯤ ꯁꯥꯗꯣꯛꯑꯒ ꯑꯃꯨꯛ ꯏꯅꯧ ꯅꯧꯅ ꯑꯃꯨꯛ ꯍꯧꯖꯔꯒꯦ꯫ ꯑꯗꯣ ꯁꯨ ꯀꯩꯅꯣꯅꯦꯅ ꯈꯔ ꯃꯥꯒꯤ ꯐꯪꯁꯟ ꯇꯧꯔꯤꯅ ꯈꯔ ꯂꯩꯊꯣꯛꯑꯦ ꯍꯟꯗꯛꯁꯦ꯫ ꯀꯔꯤ ꯐꯪꯁꯟ? ꯄꯩꯈꯥ ꯂꯣꯏꯔꯒ ꯑꯗꯨꯝ ꯁꯥꯍꯜꯂꯒꯦ꯫ ꯑꯣ, ꯑꯣ꯫ ꯁꯥꯔꯅ ꯑꯩ ꯊꯣꯛꯂꯛꯑꯣꯅ ꯋꯥꯔꯤ ꯁꯥꯟꯅꯕ ꯅꯨꯃꯤꯠꯇꯣ, ꯑꯗ ꯑꯩꯁꯨ ꯈꯨꯠꯁꯦ ꯁꯥꯏꯀꯜ ꯇꯨꯁꯟꯗꯅ ꯂꯩꯊꯦꯛꯇꯅ ꯑꯗꯨꯝ ꯂꯩꯔꯨꯔꯦꯕ, ꯀꯨꯏꯔꯦꯕ, ꯊꯥ ꯃꯈꯥꯏ ꯑꯃ ꯐꯥꯗꯣꯔꯦ꯫ ꯑꯣ꯫ ꯑꯗꯣ ꯑꯗꯨꯝ ꯄꯨꯛꯅꯤꯡ ꯅꯨꯡꯉꯥꯏꯅ ꯇꯧꯔꯤꯉꯩꯗ ꯑꯗꯨꯝ ꯊꯣꯛꯂꯛꯄ ꯌꯥꯔꯣꯏ꯫ ꯑꯗꯨꯒ ꯁꯥꯔ, ꯀꯩꯅꯣꯝꯇ ꯍꯥꯏꯖꯍꯧꯒꯦ꯫ ꯑꯩꯈꯣꯏ ꯏꯆꯥꯅꯨꯄꯤ ꯑꯅꯤꯁꯤ ꯖꯒꯣꯏ ꯌꯥꯎꯋꯦꯕ꯫ ꯑꯗ ꯁ꯭ꯀꯨꯜꯒꯤ ꯑꯣꯏꯅ ꯅꯨꯄꯤ ꯑꯇꯣꯝꯕꯤꯁꯤꯗꯤ ꯈꯜꯂꯛꯑꯦ, ꯃꯣꯏ ꯐꯪꯁꯟ ꯑꯃ ꯖꯒꯣꯏ ꯆꯥꯡꯗꯝꯅꯕꯒꯤ꯫ ꯀꯗꯥꯏꯗ, ꯁ꯭ꯀꯨꯜꯒꯤ ꯑꯣꯏꯅꯔꯣ, ꯃꯤ ꯑꯇꯣꯞꯄ ꯁ꯭ꯀꯨꯜꯗꯔꯣ ꯆꯥꯡꯗꯝꯅꯕ ꯆꯠꯇꯣꯏꯕꯣ? ꯃꯣꯏ ꯁ꯭ꯀꯨꯜꯒꯤ ꯃꯤ ꯅꯤꯄꯥꯟꯗꯩꯅ 10 10ꯐꯥꯎ ꯈꯟꯕ, ꯁ꯭ꯀꯨꯜ 21 ꯁꯔꯨꯛ ꯌꯥꯏꯌꯦꯕ꯫ ꯀꯩꯅꯣꯗ, ꯈꯥꯡꯉꯕꯣꯛ ꯄꯥꯔꯠ 2ꯒꯤ ꯃꯜꯇꯤꯄꯔꯄꯁ ꯍꯣꯜ ꯍꯥꯏꯅ ꯑꯃꯗ ꯄꯥꯡꯊꯣꯛꯈ꯭ꯔꯦ ꯇꯥꯡ 28ꯗ꯫ ꯑꯗꯨ ꯑꯩ ꯏꯆꯥꯅꯨꯄꯤ ꯑꯇꯣꯝꯕꯤꯗꯨꯁꯨ ꯌꯥꯎꯋꯦ, ꯃꯣꯏꯅ ꯐꯥꯔꯁ ꯇꯥꯔꯦ꯫ ꯍꯣꯏ, ꯍꯣꯏ, ꯌꯥꯝ ꯐꯩ꯫ ꯖꯒꯣꯏ ꯏꯁꯩ ꯑꯗꯨꯝ ꯇꯧꯕ, ꯃꯥꯒꯤ ꯍꯩꯖꯕ ꯍꯥꯏꯕ ꯇꯥꯔꯦꯀꯣ꯫ ꯌꯥꯝꯅ ꯐꯩ, ꯁꯨꯅꯤꯇꯥ꯫ ꯑꯗꯨꯗꯤ ꯋꯥꯐꯝꯁꯤꯅ ꯂꯣꯏꯔꯦꯀꯣ꯫ ꯑꯣ, ꯁꯥꯔ, ꯂꯣꯏꯖꯔꯒꯦ꯫ ꯁꯤꯅ ꯁꯨꯝ ꯑꯩ ꯅꯨꯃꯤꯠ 5ꯅꯤꯃꯨꯛ ꯁꯨꯔꯦ ꯑꯩꯁꯦ ꯐꯣꯟ ꯑꯝꯇ ꯇꯧꯒꯦ ꯁꯥꯔꯅ꯫ ꯑꯩꯗꯤ ꯍꯣꯏ, ꯍꯣꯏ꯫ ꯉꯍꯥꯟ ꯋꯥꯔꯤ ꯁꯥꯟꯅꯈꯤꯕꯗꯨꯗꯒꯤ ꯇꯨꯃꯤꯟ ꯂꯩꯈꯔꯦ ꯍꯥꯏꯔꯝꯕꯅꯤꯅ꯫ ꯀꯩꯁꯨ ꯀꯥꯏꯗꯦ, ꯀꯩꯁꯨ ꯀꯥꯏꯗꯦ, ꯁꯨꯅꯤꯇꯥ, ꯑꯗꯨꯒꯨꯝꯕ ꯀꯩꯁꯨ ꯂꯩꯇꯦ꯫ ꯇꯨꯃꯤꯟꯅ ꯂꯩꯇꯦ, ꯑꯩꯈꯣꯏ ꯀꯔꯤꯝ ꯍꯥꯏꯖꯔꯣꯏ, ꯀꯔꯤꯝ ꯂꯩꯇꯦ, ꯉꯝꯅꯕ ꯑꯗꯨꯝ ꯍꯣꯠꯅꯕꯤꯌꯨ꯫ ꯑꯗꯨꯒ ꯊꯧꯔꯝꯗ ꯑꯩꯈꯣꯏ ꯐꯣꯟ ꯇꯧꯗꯧꯅꯤ ꯈꯣꯠꯇꯧꯅꯤ ꯍꯥꯏꯕ ꯀꯩꯁꯨ ꯂꯩꯇꯦ꯫ ꯃꯔꯨꯑꯣꯏꯕꯗꯤ ꯁꯨꯕ ꯅꯣꯝꯕꯗꯣ ꯑꯗꯨ ꯃꯥꯏ ꯄꯥꯛꯅꯕ ꯍꯣꯠꯅꯧ꯫ ꯑꯗꯨꯒ ꯑꯗꯣꯝꯗꯒꯤ ꯃꯥꯏ ꯄꯥꯛꯄꯗꯨꯅꯤ ꯍꯥꯏꯇꯥꯔꯦ, ꯑꯗꯨꯗꯅꯤ ꯑꯩꯈꯣꯏꯅ ꯉꯥꯏꯖꯔꯤꯁꯤꯀꯣ꯫ ꯊꯥꯒꯠꯆꯔꯤ ꯊꯧꯔꯝ ꯁꯔꯨꯛ ꯌꯥꯕꯤꯕ꯫ ꯃꯊꯪꯒꯤ ꯀꯣꯂꯔꯗ ꯈꯨꯗꯣꯡꯆꯥꯕ ꯄꯤꯖꯔꯤ, ꯁꯔꯨꯛ ꯌꯥꯕꯤꯌꯨ꯫ ꯊꯧꯔꯝ ꯑꯁꯤꯗ ꯌꯥꯎꯕꯤꯔꯤꯕ ꯉꯁꯤ ꯂꯥꯏꯚ ꯁ꯭ꯇ꯭ꯔꯤꯃꯤꯡꯗ 447 ꯂꯥꯏꯚꯇ ꯂꯩꯕꯤꯔꯤꯕꯁꯤꯡ, ꯃꯔꯛ ꯃꯔꯛꯇ ꯃꯌꯥꯝꯁꯨ ꯑꯗꯨꯝ ꯀꯣꯜ ꯇꯧꯕꯤꯌꯨ꯫ ꯁꯨꯝ ꯀꯣꯜ ꯇꯧꯗꯗꯅ ꯁꯨꯝ ꯇꯥꯕꯗ ꯑꯣꯏꯕꯗꯒꯤꯀꯣ, ꯈꯔ ꯈꯔꯁꯨ ꯑꯗꯨꯝ ꯀꯣꯜ ꯇꯧꯔꯒ ꯑꯩꯈꯣꯏꯁꯨ ꯊꯧꯔꯝꯁꯤ ꯅꯨꯡꯉꯥꯏꯅ ꯇꯥꯖꯔꯤ ꯀꯥꯏꯅ ꯊꯧꯔꯝꯁꯤꯕꯨꯗꯪ ꯑꯣꯏꯔꯁꯨ ꯁꯞꯄꯣꯔꯠ ꯇꯧꯕꯤꯕ ꯑꯣꯏꯔꯁꯨ ꯌꯥꯏ꯫ ꯅꯣꯡꯃꯇ ꯀꯣꯜ ꯇꯧꯕꯗ, "ꯑꯁ, ꯇꯧꯔꯣꯏꯗ, ꯑꯩꯈꯣꯏꯗꯤ ꯋꯥ ꯍꯥꯏꯕ ꯍꯩꯖꯗꯦ" ꯍꯥꯏꯕ ꯉꯥꯛꯇꯅꯦꯕ ꯑꯌꯥꯝꯕꯅ ꯂꯩꯅꯔꯤꯁꯦ꯫ ꯑꯃ ꯑꯣꯏꯔꯦ, ꯑꯃ ꯑꯣꯏꯔꯦ꯫ ꯊꯥꯒꯠꯆꯔꯤ ꯊꯧꯔꯝꯗ ꯁꯔꯨꯛ ꯌꯥꯕꯤꯔꯤꯕꯁꯤꯡ꯫ ꯀꯣꯜ ꯇꯧꯕꯤꯌꯨ ꯂꯦꯝꯍꯧꯔꯤꯕ ꯊꯧꯔꯝꯁꯤꯗ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯑꯣ, ꯐꯣꯟ ꯇꯧꯖꯔꯛꯏꯕ ꯑꯩ ꯁꯥꯔ ꯃꯌꯥꯡ ꯂꯥꯡꯖꯤꯡꯗꯒꯤ ꯏꯇꯩꯃ ꯁꯅꯥꯍꯟꯕꯤꯅꯦ꯫ ꯍꯩꯀ꯭ꯔꯨ ꯁꯅꯥꯍꯟꯕꯤ? ꯑꯥꯎ꯫ ꯍꯩꯀ꯭ꯔꯨ ꯂꯩꯔꯤꯕ꯭ꯔꯣ? ꯁꯥꯔꯒꯤ ꯑꯗꯨꯒꯤꯅꯦ, ꯉꯁꯤ ꯃꯌꯥꯡ ꯂꯥꯡꯖꯤꯡꯗ ꯂꯤꯂꯥ ꯂꯩꯕ ꯅꯠꯇ꯭ꯔꯣ ꯁꯥꯔ? ꯂꯩꯌꯦ, ꯂꯩꯌꯦ꯫ ꯑꯩ ꯑꯗꯨꯒꯤ ꯑꯝꯇꯪ ꯁꯥꯔꯁꯦ ꯍꯣꯔꯦꯟ ꯈꯤꯇꯪ ꯉꯟꯅ ꯎꯅꯖꯕ ꯌꯥꯒꯗ꯭ꯔꯥ ꯍꯥꯏꯅ ꯁꯥꯔꯒꯤ ꯑꯗꯨꯒꯤꯗꯃꯛ ꯑꯩꯁꯦ ꯌꯥꯝ ꯉꯟꯅꯗꯤ ꯌꯥꯔꯣꯏ꯫ ꯑꯩ ꯂꯤꯂꯥꯗꯣ ꯄꯨꯡ 10ꯅꯦꯕ ꯃꯣꯏꯗꯣ, ꯃꯣꯏ ꯀꯛꯏꯗꯣ ꯅꯨꯃꯤꯗꯥꯡꯒꯤ ꯄꯨꯡ 10ꯅ ꯀꯛꯑꯦꯕ꯫ ꯑꯗꯨ 10ꯅ ꯀꯛꯄꯗꯣ ꯑꯩꯈꯣꯏ 8:30 ꯑꯗꯥꯏꯐꯥꯎ ꯃꯅꯨꯡꯗꯗꯤ, ꯑꯩꯈꯣꯏ ꯂꯤꯂꯥꯕꯨꯗꯤ 8 ꯑꯗꯥꯏ ꯌꯧꯁꯜꯂꯅꯤ ꯑꯩꯒꯤ ꯑꯣꯏꯅꯗꯤꯀꯣ, ꯑꯗꯥꯏ ꯃꯄꯥꯗꯨꯗ ꯑꯣꯏꯅ ꯂꯥꯛꯀꯅꯤ ꯍꯥꯏꯇꯥꯔꯦꯀꯣ꯫ ꯍꯣꯏ, ꯍꯣꯏ꯫ ꯍꯣꯏ꯫ ꯑꯗꯨ ꯍꯥꯏꯖꯒꯦꯅ ꯇꯧꯔꯛꯄꯅꯦ, ꯃꯐꯝꯗꯣ ꯁꯥꯔ꯫ ꯑꯩꯈꯣꯏ ꯏꯁꯤꯡ ꯃꯊꯛꯇ ꯁꯥꯕ ꯐꯣꯞ ꯍꯥꯕ ꯑꯗꯨꯗꯔꯣ ꯇꯧꯗꯣꯏꯁꯦ? ꯍꯣꯏ, ꯍꯣꯏ, ꯃꯥꯅꯦ, ꯃꯥꯅꯦ, ꯁꯥꯔ꯫ ꯑꯗꯨꯃꯛ ꯃꯐꯝꯗꯨꯃꯛꯇꯗ, ꯀ꯭ꯂꯕꯀꯤꯗꯣ? ꯑꯗꯨ ꯍꯦꯛ ꯃꯐꯝꯗꯨꯗ꯫ ꯀ꯭ꯂꯕꯀ ꯂꯩꯕ ꯄꯨꯈ꯭ꯔꯤ ꯑꯆꯧꯕ, ꯄꯨꯈ꯭ꯔꯤꯗꯒꯤ ꯐꯣꯞ ꯍꯥꯕꯗꯣ? ꯍꯣꯏ, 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 ꯑꯗꯨꯗꯅꯤ꯫ ꯑꯗ ꯈꯤꯇꯪ ꯉꯟꯅ ꯎꯅꯖꯒꯦꯅ ꯁꯥꯔꯒ ꯍꯣꯔꯦꯟ ꯀꯩꯀꯩ ꯈꯔ ꯁꯨꯝ ꯀꯩꯅꯣ ꯇꯧꯖꯔꯤꯌꯦ ꯁꯥꯔ, ꯑꯗꯨꯒꯤ꯫ ꯊꯥꯒꯠꯆꯔꯤ꯫ ꯌꯥꯝ ꯅꯨꯡꯉꯥꯏꯖꯩ꯫ ꯃꯌꯥꯡ ꯂꯥꯡꯖꯤꯡꯗꯒꯤꯗꯤ ꯑꯩꯈꯣꯏ ꯃꯤ ꯑꯃ ꯑꯅꯤ ꯍꯥꯏꯇꯥꯔꯦꯅꯦ꯫ ꯅꯍꯥꯟꯃꯨꯛ ꯑꯃ ꯌꯥꯎꯕꯤꯔꯛꯄ ꯏꯃꯥ ꯑꯃꯁꯨ ꯌꯥꯎꯕ꯭ꯔꯥ ꯀꯩꯅꯣꯝ ꯇꯧꯗꯥꯏꯅꯦ? ꯏꯃꯥꯕꯣꯛꯅꯦ, ꯏꯃꯥꯕꯣꯛꯅꯦ꯫ ꯍꯣꯔꯦꯟ ꯑꯩꯈꯣꯏ ꯑꯗꯨꯝ ꯄꯨꯟꯅ ꯂꯩꯖꯔꯝꯒꯦ ꯁꯥꯔ꯫ ꯑꯩ ꯏꯃꯥꯕꯣꯛꯅꯦ꯫ ꯌꯥꯝ ꯅꯨꯡꯉꯥꯏꯖꯩ꯫ ꯑꯇꯩꯒꯤ ꯅꯠꯇꯦꯗ, ꯉꯁꯥꯏꯒꯤ ꯑꯩꯈꯣꯏꯒꯤ ꯊꯧꯔꯝꯕꯨ ꯅꯨꯡꯁꯤꯕꯤꯕ ꯃꯌꯥꯡ ꯂꯥꯡꯖꯤꯡꯗ ꯑꯇꯩ ꯇꯥꯕ ꯂꯩꯔꯁꯨ ꯑꯩꯈꯣꯏ ꯊꯣꯏꯅ ꯃꯁꯛ ꯃꯃꯤꯡ ꯈꯪꯅꯗꯦ, ꯀꯧꯅꯗꯦ ꯍꯥꯏꯇꯥꯔꯦ꯫ ꯑꯌꯥꯝꯕꯅ ꯑꯩꯈꯣꯏ ꯊꯣꯛꯂꯛꯄꯗꯕꯨꯗꯤ ꯅꯣꯛꯐꯦꯠ ꯅꯣꯛꯐꯦꯠ ꯁꯨꯝ ꯇꯧꯕ ꯃꯌꯥꯝꯅꯁꯦ, ꯁꯨꯝ ꯍꯥꯏꯐꯦꯠ ꯍꯥꯏꯐꯦꯠ ꯅꯣꯛꯐꯦꯠ ꯅꯣꯛꯐꯦꯠ ꯇꯧꯔꯒꯗꯤ ꯁꯨꯝ ꯌꯦꯡꯕ꯫ ꯑꯗꯨ ꯀꯧꯅꯗꯅ ꯏꯕꯨꯡꯉꯣ ꯑꯗꯨ ꯑꯗꯥꯅ ꯀꯧꯅꯗꯅ ꯉꯥꯡꯅꯗꯅ ꯑꯃꯠꯇ ꯇꯧꯗꯦ ꯍꯥꯏꯇꯥꯔꯦ꯫ ꯍꯣꯔꯦꯟꯗꯤ ꯀꯧꯅꯔꯁꯦ ꯁꯥꯔ, ꯍꯣꯔꯦꯟꯗꯤ ꯀꯧꯅꯔꯗꯣꯏꯅꯦ꯫ ꯑꯩꯈꯣꯏꯕꯨꯗꯤ ꯀꯧꯅꯔꯅꯤꯗꯅ ꯍꯥꯟꯅꯁꯨ꯫ ꯑꯗꯣ ꯇꯥꯕꯗꯤ ꯁꯥꯔ, ꯇꯥꯕꯗꯤ ꯌꯥꯝ ꯂꯩꯌꯦ꯫ ꯐꯣꯟ ꯇꯧꯗꯕꯩ ꯋꯥꯅꯤ꯫ ꯑꯩꯁꯨ ꯐꯣꯟ ꯁꯨꯡꯇꯧ ꯇꯧꯗꯦ, ꯑꯝꯇ ꯇꯧꯖꯒꯦꯅ꯫ ꯑꯗꯣ ꯍꯣꯔꯦꯟ ꯍꯩꯀ꯭ꯔꯨ ꯌꯥꯎꯔꯛꯇꯣꯏꯔꯣ? ꯌꯥꯎꯔꯛꯀꯅꯤꯌꯦ ꯁꯥꯔ, ꯁꯥꯔꯒꯤ ꯈꯥꯛꯏꯌꯦ꯫ ꯑꯗꯨꯒꯤ ꯑꯇꯩꯒꯤ ꯅꯠꯇꯕ꯫ ꯑꯩ ꯍꯩꯀ꯭ꯔꯨꯁꯦ ꯑꯩꯒꯤ ꯍꯦꯛ ꯁꯨꯃꯥꯡ ꯃꯇꯣꯟꯗꯅꯦꯕꯀꯣ ꯄꯥꯟꯖꯔꯤꯁꯦ ꯁꯥꯔ꯫ ꯑꯗꯨꯅ ꯌꯥꯝꯅ ꯍꯥꯎꯕꯅꯤ, ꯃꯍꯤꯁꯦ ꯍꯣꯝꯕꯅꯤꯅ ꯍꯦꯛꯄ ꯃꯇꯝꯗ ꯍꯦꯛꯇ ꯀꯥꯏꯌꯦꯕ, ꯁꯨꯃꯥꯡꯒꯤ ꯑꯁꯇꯔꯁꯤꯗ ꯇꯥꯕꯁꯤꯗꯅꯦ꯫ ꯍꯣꯏ, ꯍꯣꯏ꯫ ꯑꯗꯨꯒꯤ ꯊꯑꯣꯏꯅ ꯍꯦꯛ ꯍꯩꯀ꯭ꯔꯨ ꯍꯤꯗꯣꯡꯕ ꯅꯣꯡꯉꯥꯟꯕꯗꯒꯤ ꯑꯗꯨꯝ ꯀ꯭ꯌꯨ ꯂꯦꯡꯉ ꯂꯩꯕꯤꯅꯦꯕ ꯁꯥꯔ, ꯑꯩ ꯍꯩꯀ꯭ꯔꯨꯁꯦ꯫ ꯑꯗꯨꯒꯤ ꯍꯩꯀ꯭ꯔꯨꯗꯨ ꯆꯥꯔ ꯑꯝꯇ ꯂꯧꯖꯒꯦꯅ꯫ ꯑꯗꯨꯅ ꯗꯤꯁꯦꯝꯕꯔꯗ ꯑꯩ ꯁꯥꯔꯒꯤ ꯂꯣꯏ ꯁꯦꯝꯃꯒ ꯂꯩꯖꯔꯤꯌꯦ ꯍꯧꯖꯤꯛ꯫ ꯐꯅꯤ, ꯐꯅꯤ, ꯌꯥꯝ ꯅꯨꯡꯉꯥꯏꯖꯔꯦ꯫ ꯑꯩ ꯗꯤꯁꯦꯝꯕꯔꯗꯗꯤ ꯂꯥꯛꯆꯒꯅꯤ ꯀꯝꯄꯜꯁꯔꯤ ꯑꯗꯨꯝ꯫ ꯌꯥꯝ ꯅꯨꯡꯉꯥꯏꯖꯔꯦ꯫ ꯑꯗꯨꯒ ꯑꯗꯨꯗ ꯄꯨꯖꯔꯛꯑꯒꯦ ꯆꯥꯔꯗꯨꯅ꯫ ꯑꯩꯒꯤꯗ ꯑꯃꯨꯛ ꯄꯥꯜꯂꯒ ꯑꯩꯅ ꯑꯃꯨꯛ ꯌꯦꯜꯂ ꯂꯣꯏꯔꯦ꯫ ꯍꯣꯏ, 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 ꯍꯣꯏ꯫ ꯍꯧꯖꯤꯛꯁꯨ ꯑꯩ ꯍꯩꯀ꯭ꯔꯨ ꯑꯃ ꯊꯥꯖꯕꯅꯦ, ꯍꯩꯀ꯭ꯔꯨꯗꯣ ꯌꯥꯝ ꯋꯥꯡꯉꯦ, ꯑꯗꯣ ꯃꯐꯝ ꯆꯥꯗꯕꯅꯤꯅ ꯍꯩꯀ꯭ꯔꯨꯁꯦ ꯐꯨꯛꯇꯣꯔꯤꯕ ꯑꯃꯨꯛ꯫ ꯑꯩ ꯆꯥꯔ ꯁꯦꯝꯖꯔꯤꯌꯦ ꯁꯥꯔꯒꯤ꯫ ꯋꯥꯡꯗꯤ ꯋꯥꯡꯉꯦ ꯍꯩꯀ꯭ꯔꯨꯗꯣ, ꯄꯥꯝꯃꯨꯖꯥꯠꯅꯤ꯫ ꯍꯣꯏ, ꯍꯣꯏ, ꯌꯥꯝ ꯅꯨꯡꯉꯥꯏꯖꯔꯦ꯫ ꯑꯗꯣ ꯍꯣꯔꯦꯟ ꯁꯣꯏꯗꯅ ꯊꯦꯡꯅꯔꯁꯤ ꯃꯌꯥꯡ ꯂꯥꯡꯖꯤꯡꯗ꯫ Thank you so much, ꯊꯧꯔꯝ ꯁꯔꯨꯛ ꯌꯥꯕꯤꯔꯛꯄꯀꯣ꯫ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯊꯧꯔꯝꯁꯤꯗ ꯁꯔꯨꯛ ꯌꯥꯕꯤꯔꯤꯕꯁꯤꯡ ꯀꯣꯜ ꯇꯧꯕꯤꯌꯨ, ꯊꯧꯔꯝꯁꯤꯗ ꯃꯄꯨꯡ ꯐꯥꯍꯟꯕꯤꯌꯨ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯈꯨꯌꯥꯊꯣꯡꯗꯒꯤ ꯅꯃꯥ ꯏꯅꯥꯛꯈꯨꯟꯕꯤꯅꯦ꯫ ꯉꯔꯥꯡ ꯊꯥꯡꯃꯩꯕꯟꯗ ꯗꯨꯀꯥꯟ ꯁꯪꯒꯥꯕꯩ ꯂꯥꯛꯄꯗꯣ꯫ ꯑꯧ꯫ ꯑꯩ ꯎꯏꯌꯦ꯫ ꯑꯗꯒꯤ ꯄꯣꯡ ꯍꯋꯥꯏꯒ ꯍꯦꯛꯄ, ꯑꯧ꯫ ꯃꯣꯔꯣꯛꯀ ꯎꯠꯂꯛꯄꯗꯣ ꯌꯥꯝ ꯐꯖꯩ, ꯌꯦꯡꯕ ꯅꯨꯡꯉꯥꯏ꯫ ꯑꯗꯨ ꯍꯥꯏꯖꯒꯦ ꯇꯧꯕ꯫ ꯏꯟꯁꯄꯦꯛꯇꯔ ꯇꯌꯥꯏꯁꯨ ꯌꯦꯡꯉꯤ꯫ ꯀꯔꯥꯏ ꯀꯥꯏꯅ ꯋꯥꯡꯒꯣꯏ ꯍꯥꯏꯕ꯭ꯔꯥ ꯀꯩꯅꯣꯗꯣ, ꯎꯁꯣꯞ ꯀꯠꯄꯗꯣ꯫ ꯍꯣꯏ, ꯍꯣꯏ꯫ ꯋꯥꯡꯕꯟ ꯍꯥꯏꯕ, ꯋꯥꯡꯕꯟ ꯍꯥꯏꯕ꯫ ꯌꯥꯝ ꯅꯨꯡꯁꯤ ꯌꯦꯡꯕꯗ꯫ ꯉꯁꯥꯏꯒꯤ ꯃꯃꯥꯗꯣ, ꯃꯃꯤꯡꯗꯨꯕꯨ ꯀꯥꯎꯊꯣꯛꯈ꯭ꯔꯦ ꯍꯥꯏꯕꯨ꯫ ꯁꯣꯔꯣꯕꯂꯥ, ꯅꯠꯇꯦ, ꯁꯣꯔꯣꯖꯤꯅꯤ ꯍꯥꯏꯕ꯫ ꯁꯣꯔꯣꯖꯤꯅꯤ, ꯊꯃꯣꯏ ꯌꯥꯝ ꯀꯥꯏꯀꯣ, ꯋꯥꯔꯤꯗꯨ ꯇꯥꯕꯗ ꯑꯩꯁꯦ ꯁꯣꯔꯣ ꯉꯥꯛꯇ ꯉꯥꯏꯗꯅ ꯉꯥꯎꯔꯦ ꯇꯧꯔꯦ꯫ ꯅꯨꯡꯉꯥꯏꯇꯦꯀꯣ ꯌꯥꯝꯅ꯫ ꯑꯗꯨꯅꯦ, ꯑꯩꯁꯨ ꯃꯃꯥ ꯑꯣꯏꯕꯅꯤꯅ ꯃꯥꯅ ꯀꯞꯄꯗꯨ ꯎꯕꯗ ꯑꯩꯁꯨ ꯅꯨꯡꯉꯥꯏꯇꯦ ꯍꯥꯏꯖꯒꯦ ꯇꯧꯕ꯫ ꯍꯣꯏ, ꯂꯣꯏꯅ ꯍꯣꯏ꯫ ꯌꯦꯡꯉꯦ꯫ ꯏꯆꯥꯅꯅꯦ ꯆꯠꯄ ꯆꯠꯄ ꯃꯥꯏꯀꯩ ꯈꯨꯗꯤꯡꯃꯛ ꯊꯥꯒꯠꯂꯛꯄ, ꯄꯨꯛꯅꯤꯡ ꯋꯥꯔꯣ, ꯏꯟꯁꯄꯦꯛꯇꯔ ꯇꯌꯥꯏ ꯑꯃꯠꯇ ꯆꯤꯊ ꯅꯥꯟꯊꯗꯉꯩ ꯌꯦꯡꯉꯤꯕꯅꯤ꯫ ꯉꯔꯥꯡ ꯏꯆꯥꯅꯨꯄꯤꯅ, "ꯏꯃꯥ, ꯅꯪ ꯏꯟꯁꯄꯦꯛꯇꯔ ꯇꯌꯥꯏꯗꯣ ꯗꯨꯀꯥꯟ ꯁꯪꯒꯥꯕꯩ ꯊꯥꯡꯃꯩꯕꯟꯗ ꯂꯥꯛꯑꯦ, ꯑꯗꯨ ꯌꯦꯡꯉꯨꯅꯦ" ꯍꯥꯏꯅ꯫ "ꯀꯗꯥꯏꯅꯣ ꯌꯦꯡꯁꯤꯅꯦ" ꯍꯥꯏꯕꯗꯣ ꯌꯥꯝ ꯐꯖꯩ ꯌꯦꯡꯕꯗ꯫ ꯑꯗꯩꯗ ꯃꯌꯥꯝꯅꯁꯨ ꯌꯦꯡꯉꯝꯒꯅꯤ, ꯑꯩꯁꯨ ꯌꯦꯡꯖꯩ ꯍꯥꯏꯖꯒꯦ ꯇꯧꯕ꯫ ꯍꯣꯏ, ꯍꯣꯏ, ꯍꯣꯏ꯫ ꯅꯨꯡꯉꯥꯏ꯫ ꯌꯥꯝ ꯅꯨꯡꯉꯥꯏꯖꯩ꯫ ꯏꯆꯥꯅ ꯍꯦꯔꯣ ꯀꯨꯝꯕꯗꯣ, ꯅꯣꯏ ꯗ꯭ꯔꯃꯥ ꯑꯅꯧ ꯑꯅꯧꯕ ꯄꯨꯊꯣꯛꯄꯗꯣ꯫ ꯑꯩ ꯂꯣꯏ ꯌꯦꯡꯉꯤ, ꯐꯖꯩ ꯌꯥꯝꯅ꯫ ꯍꯣꯏ, ꯍꯣꯏ꯫ ꯈꯪꯗꯦ, ꯊꯥꯒꯠꯄꯁꯨ ꯊꯥꯒꯠꯂꯔꯣꯏ, ꯊꯥꯁꯨ ꯊꯥꯊꯔꯔꯣꯏ꯫ ꯐꯖꯩ ꯑꯗꯨꯝ ꯍꯥꯏꯔꯒꯦ, ꯀꯩ ꯀꯥꯟꯅꯅꯀꯣ꯫ ꯍꯣꯏ, ꯍꯣꯏ, ꯍꯣꯏ꯫ ꯀꯩꯁꯨ ꯀꯥꯏꯗꯦ, ꯀꯩꯁꯨ ꯀꯥꯏꯗꯦ꯫ ꯂꯣꯏꯅꯃꯛ ꯐꯖꯩ, ꯗ꯭ꯔꯃꯥꯗꯨ ꯄꯨꯊꯣꯔꯛꯏꯗꯣ꯫ ꯃꯊꯪꯗꯁꯨ ꯑꯗꯨꯗꯒꯤ ꯍꯦꯟꯅ ꯑꯃꯨꯛ ꯄꯨꯊꯣꯛꯄ ꯉꯝꯕ ꯑꯣꯏꯌꯨ, ꯏꯆꯥꯒꯤ꯫ Thank you. ꯁꯤ ꯍꯥꯏꯔꯒ ꯊꯝꯖꯔꯒꯦ꯫ ꯊꯥꯒꯠꯆꯔꯤ, ꯏꯃꯥ꯫ ꯑꯩ ꯃꯥꯏ ꯄꯔꯁꯅꯦꯜ ꯕ꯭ꯂꯣꯒ ꯍꯥꯏꯗꯅ ꯑꯩꯅ ꯄꯔꯁꯅꯦꯜ ꯕ꯭ꯂꯣꯒ ꯑꯃ ꯁꯦꯝꯖꯕꯅꯦ, ꯑꯩꯈꯣꯏ ꯔꯦꯗꯤꯑꯣꯗ ꯊꯥꯕ ꯅꯠꯇꯕ꯫ ꯑꯗꯨꯅ ꯑꯃꯁꯨ ꯍꯧꯖꯤꯛ ꯁꯦꯝꯃꯤ꯫ ꯁꯤꯅ ꯅꯍꯥꯟ, ꯉꯔꯥꯡ ꯑꯩꯈꯣꯏ ꯊꯥꯡꯃꯩꯕꯟꯗ ꯆꯠꯂꯨꯕꯗꯣ꯫ ꯊꯥꯡꯃꯩꯕꯟ ꯆꯠꯄꯁꯤꯗ ꯆꯠꯂꯤꯉꯩ ꯃꯅꯨꯡꯗ ꯑꯩ ꯒꯥꯔꯤ ꯊꯧꯔꯤ, ꯁꯨꯃꯥꯏꯅ ꯎꯪꯉ ꯂꯩꯔꯤꯅꯤꯅ, ꯄꯨꯡ 1ꯁꯦ ꯁꯨꯃꯥꯏꯅ ꯎꯪꯉ ꯑꯗꯨꯝ ꯊꯧꯗꯣꯏꯅꯦꯕ꯫ ꯑꯗꯨꯅ ꯊꯧꯔꯤꯉꯩ ꯃꯅꯨꯡꯗ ꯑꯩ ꯋꯥꯔꯤ ꯁꯥꯕꯩ ꯋꯥꯅꯤ, ꯁꯨꯝ ꯀꯦꯃꯦꯔꯥꯗꯣ ꯁ꯭ꯋꯥꯏ ꯊꯝꯖꯤꯜꯂꯒ꯫ ꯑꯗꯨꯅ ꯑꯗꯨꯗ ꯑꯩꯅ ꯁꯥꯔꯤꯁꯤꯅ ꯏꯁꯩ ꯀꯔꯤꯅꯣ, ꯏꯁꯩ ꯀꯃꯥꯏꯅ ꯇꯝꯃꯤ, ꯏꯁꯩ ꯀꯃꯥꯏꯅ ꯍꯧꯔꯛꯈꯤ, ꯑꯗ ꯁꯨꯔꯃꯥ ꯑꯩꯉꯣꯟꯗ ꯏꯁꯩ ꯇꯝꯕ, ꯁꯨꯔꯦꯟ ꯏꯁꯩ ꯇꯝꯃꯝꯕ, ꯑꯩꯅ ꯏꯁꯩ ꯑꯉꯥꯡꯗ ꯏꯁꯩ ꯇꯝꯕꯒꯤ ꯃꯑꯣꯡ, ꯑꯗ ꯏꯁꯩꯁꯤ ꯀꯔꯤꯅꯣ, ꯁꯅꯥꯊꯣꯏ ꯁꯂꯥꯝꯒꯤ ꯑꯩꯅ ꯏꯁꯩ ꯆꯠꯄꯒꯤ ꯃꯇꯥꯡ, ꯑꯗꯩ ꯍꯔꯤꯄ꯭ꯔꯤꯌꯥꯒꯤ, ꯑꯗꯩꯗ ꯑꯩꯅ ꯆꯠꯂꯤꯁꯤ ꯀꯔꯤꯒꯤꯅꯣ ꯀꯥꯏꯅ ꯍꯥꯏꯕ ꯑꯗꯨꯒꯤ ꯋꯥꯔꯤꯗꯨꯅꯤ ꯍꯥꯏꯇꯥꯔꯦ꯫ ꯁꯥꯡꯉꯦ ꯑꯗꯨꯝ ꯃꯤꯅꯤꯠ 40, 50꯫ ꯃꯔꯝꯗꯤ ꯆꯠꯂꯤꯁꯦ ꯆꯠꯈꯤꯕꯒꯤ ꯑꯗꯨꯝ ꯄꯨꯡ 1, ꯍꯜꯂꯛꯄꯒꯤ ꯄꯨꯡ 1 ꯍꯥꯏꯔꯦ꯫ ꯇꯞ ꯇꯞꯅ ꯁꯨꯝ ꯊꯧꯔꯁꯨ ꯃꯤꯅꯤꯠ 40, 40ꯗꯤ ꯑꯗꯨꯝ ꯆꯪꯕꯅꯤꯅ꯫ ꯑꯗꯨꯒꯤ ꯃꯔꯛꯇꯨꯗ ꯍꯥꯏꯇꯥꯔꯦ, ꯒꯦꯞ ꯂꯩꯕ ꯂꯝꯕꯤ ꯑꯍꯥꯡꯕ ꯃꯄꯥ ꯃꯄꯥꯗꯣ, ꯒꯥꯔꯤꯒꯤ ꯆꯤꯟꯗꯕ ꯃꯐꯝꯗꯨꯗ ꯀꯦꯃꯦꯔꯥꯗꯣ ꯑꯣꯟ ꯇꯧꯔꯒ ꯁꯨꯃꯥꯏꯅ ꯁꯨꯝ ꯊꯧꯔꯒ ꯁꯨꯝ ꯃꯥꯏ ꯌꯦꯡꯉ ꯌꯦꯡꯉꯒ ꯉꯥꯡꯕ ꯋꯥꯅꯤꯗ꯫ ꯑꯗ ꯏꯃꯥ ꯍꯣꯏ ꯃꯌꯥꯝ ꯌꯦꯡꯕꯤꯕꯗ ꯌꯥꯝ ꯅꯨꯡꯉꯥꯏꯖꯩ꯫ ꯃꯤ 3,000, 4,000, 3,000 ꯑꯗꯨꯝ ꯌꯦꯡꯕꯤ꯫ ꯌꯥꯝ ꯅꯨꯡꯉꯥꯏꯔꯦ꯫ ꯁꯤꯗꯩꯗ ꯑꯩ ꯀꯩꯁꯨ ꯂꯩꯇꯦ꯫ ꯃꯤ ꯂꯥꯛ ꯌꯦꯡꯗꯧꯅꯤ, 500 ꯑꯗꯨ ꯌꯦꯡꯗꯧꯅꯤ ꯍꯥꯏꯗꯕ ꯂꯩꯇꯦꯕꯀꯣ꯫ ꯑꯗꯨꯅ ꯑꯩꯅ ꯅꯨꯡꯉꯥꯏꯖꯩꯗꯤ ꯑꯩꯅ ꯋꯥꯔꯤ ꯁꯥꯖꯔꯤꯗꯣ ꯑꯩꯒꯤ ꯑꯁꯦꯡꯕ ꯄꯨꯟꯁꯤꯒꯤ ꯋꯥꯔꯤ ꯉꯥꯛꯇꯅꯦꯕ꯫ ꯑꯗꯨꯝ ꯀꯅꯥꯒꯨꯝꯕꯅ ꯑꯩꯈꯣꯏꯕꯨ ꯈꯪꯕꯤꯅꯤꯡꯕ ꯅꯠꯇ꯭ꯔꯒ ꯑꯩꯈꯣꯏꯅ ꯇꯧꯖꯔꯤꯗꯨ ꯈꯪꯅꯤꯡꯕ ꯃꯤ ꯂꯩꯔꯒꯗꯤ ꯑꯗꯨꯝ, ꯌꯦꯁ꯫ ꯑꯗꯩ ꯌꯨꯝꯗ ꯊꯕꯛ ꯁꯨꯅ ꯁꯨꯅ ꯁꯨꯝ ꯇꯥꯕ ꯌꯥꯏ, ꯀꯅꯥꯒꯨꯝꯕ ꯏꯃꯨꯡꯗ ꯁꯨꯝ ꯂꯩꯕ꯫ ꯑꯗꯩ ꯐꯃꯨꯡꯗ ꯑꯌꯣ ꯅꯥꯍꯦꯕ, ꯇꯧꯐꯝ ꯈꯪꯗ ꯐꯃꯨꯡꯗ ꯂꯩꯕꯁꯦ ꯚꯤꯗꯤꯑꯣ ꯌꯦꯡꯕꯗ ꯑꯗꯨꯝ ꯋꯥꯏꯀꯣ꯫ ꯑꯗꯣ ꯄꯨꯛꯅꯤꯡ ꯅꯨꯡꯉꯥꯏꯕ, ꯑꯩꯒꯤ ꯋꯥꯔꯤꯗꯣ ꯇꯥꯔꯀꯥꯟꯗ ꯑꯋꯥꯕ ꯑꯃ ꯂꯩꯔꯣꯏꯕ꯫ ꯑꯩ ꯄꯨꯟꯁꯤꯒꯤ ꯋꯥꯔꯤꯁꯤꯡꯗꯣ ꯑꯋꯥꯕ ꯅꯠꯇꯦꯕ ꯑꯩꯅ ꯁꯥꯔꯤ꯫ ꯏꯁꯩ ꯀꯃꯥꯏꯅ ꯇꯝꯃꯤ, ꯀꯃꯥꯏꯅ ꯍꯧꯔꯛꯏ, ꯀꯃꯥꯏꯅ ꯇꯧꯏ, ꯀꯔꯤ ꯇꯧꯏꯀꯣ, ꯑꯗꯨꯝꯕ ꯋꯥꯔꯤꯁꯤꯡꯗꯨꯅꯤ꯫ ꯑꯗꯨꯅ ꯑꯅꯗꯔ ꯕ꯭ꯂꯣꯒ ꯑꯃꯁꯨ ꯁꯦꯝꯃꯤ ꯉꯁꯤ, ꯑꯗꯨꯝ ꯁꯣꯏꯗꯅ ꯍꯣꯔꯦꯟ ꯑꯗꯨꯝ ꯌꯦꯡꯕ ꯐꯪꯅꯤ ꯍꯥꯏꯇꯥꯔꯦ, ꯇꯥꯕ ꯐꯪꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯣ, ꯀꯩꯅꯣꯅꯤ, ꯆꯥꯛꯈꯨꯖꯨꯃꯥꯟꯗꯒꯤ ꯏꯅꯥꯎꯕꯤ ꯀꯧꯋꯦ, ꯁꯥꯔ꯫ ꯑꯍꯥꯟꯕꯗ ꯁꯥꯔꯕꯨ ꯅꯨꯡꯉꯨꯠꯆꯔꯤ꯫ ꯋꯥꯍꯣꯡꯒꯤꯗꯣ ꯇꯥꯕꯤꯔꯤꯕꯁꯤꯡꯕꯨꯁꯨ ꯅꯨꯡꯉꯨꯠꯆꯔꯤ, ꯁꯥꯔ꯫ ꯇꯥꯛꯄꯤꯌꯨ, ꯍꯥꯏꯕꯤꯌꯨ꯫ ꯋꯥꯍꯣꯡꯒꯤꯗꯣꯒꯤ ꯄ꯭ꯔꯣꯒ꯭ꯔꯥꯝ ꯌꯥꯝ ꯅꯨꯡꯉꯥꯏꯖꯔꯦ ꯇꯥꯕꯗ꯫ ꯏꯆꯦ ꯇꯤꯂꯣꯇꯃꯥꯒꯤ ꯂꯤꯂꯥꯗꯣ ꯌꯥꯝ ꯅꯨꯡꯁꯤꯌꯦ꯫ ꯑꯗꯨꯒ ꯊꯥꯏꯅꯒꯤ, ꯁꯥꯔ, ꯑꯩꯈꯣꯏꯅ ꯑꯉꯥꯡ ꯑꯣꯏꯔꯤꯉꯩꯗ ꯔꯦꯗꯤꯑꯣ ꯅꯥꯇꯛ ꯇꯥꯕ ꯑꯗꯨꯃꯥꯏꯅ ꯌꯥꯝ ꯏꯪꯅ, ꯌꯥꯝ ꯅꯨꯡꯉꯥꯏꯅ, ꯌꯥꯝ ꯇꯥꯕ ꯍꯥꯏꯗꯨ ꯑꯣꯏꯖꯩ꯫ ꯍꯣꯏ, ꯍꯣꯏ꯫ ꯌꯥꯝ ꯅꯨꯡꯉꯥꯏꯖꯩ꯫ ꯑꯩꯈꯣꯏꯁꯨ ꯇꯥꯔꯛꯏꯅꯦ ꯑꯉꯥꯡ ꯑꯣꯏꯅ, ꯀꯔꯤꯝ ꯈꯪꯗꯅꯀꯣ꯫ ꯔꯦꯗꯤꯑꯣ ꯗ꯭ꯔꯃꯥꯗꯨ ꯇꯥꯔꯒ ꯃꯤꯠꯇꯩ ꯄꯤꯒ ꯇꯥꯔꯤꯅꯤꯅꯦꯀꯣ꯫ ꯀꯔꯤꯝ ꯈꯪꯗ꯭ꯔꯤꯉꯩꯗ ꯑꯩ ꯆꯍꯤꯐꯧ ꯆꯍꯤ 7, 6, 7ꯀ ꯁꯨꯔꯛꯄ ꯑꯗꯩꯗꯨꯗ ꯑꯣꯖꯥ ꯖꯣꯏꯀꯨꯃꯥꯔꯒꯤ ꯍꯥꯏꯇꯥꯔꯦꯅꯦꯀꯣ, ꯑꯩꯅꯒ ꯁꯛꯄ ꯏꯁꯩꯗꯣ "ꯀꯗꯥꯏꯗꯅꯣ, ꯀꯗꯥꯏꯗꯅꯣ" ꯇꯧꯕꯗꯣ, ꯑꯩꯒꯤꯗꯤ ꯌꯨꯝ ꯂꯩꯖꯗꯦ ꯀꯥꯏꯅ ꯑꯣꯖꯥ ꯖꯣꯏꯀꯨꯃꯥꯔꯅ ꯁꯛꯂꯛꯄꯗꯨꯗ ꯔꯦꯗꯤꯑꯣꯁꯤ ꯇꯥ ꯇꯥꯅ ꯄꯤꯁꯦ ꯑꯣꯔꯣ ꯑꯣꯔꯣ ꯇꯥꯔ ꯀꯞꯄꯦꯕ꯫ ꯑꯗꯣ ꯃꯇꯝꯗꯨ ꯃꯣꯕꯥꯏꯜ ꯂꯩꯔꯝꯃꯗꯤ ꯑꯩꯅ ꯀꯞꯄꯗꯣ ꯀꯅꯥꯅꯣꯝ ꯅꯝꯁꯤꯜꯂꯝꯃꯗꯤ ꯚꯥꯏꯔꯦꯜ ꯆꯠꯂꯗꯧꯅꯦ꯫ ꯑꯗꯣ ꯃꯇꯝꯗꯨ ꯃꯣꯕꯥꯏꯜ ꯂꯩꯇꯕꯅꯤꯅꯀꯣ꯫ ꯑꯗꯒꯤ ꯌꯥꯝ ꯅꯨꯡꯁꯤꯔꯤꯅꯅꯦ, ꯑꯩꯅ ꯑꯗꯨꯒꯤ ꯅꯣꯡꯃꯥꯏꯖꯤꯡ ꯅꯨꯃꯤꯠꯅꯦꯕꯀꯣ꯫ ꯅꯣꯡꯃꯥꯏꯖꯤꯡ ꯅꯨꯃꯤꯠꯁꯤꯗ ꯑꯁ, ꯃꯣꯏꯒꯤ ꯈꯨꯟ ꯖꯣꯏꯀꯨꯃꯥꯔꯅ ꯁꯨꯃꯥꯏꯅ ꯁꯛꯑꯦꯒ ꯇꯧꯔ ꯏꯁꯩꯁꯦ ꯐꯥꯔꯤꯅꯤ꯫ ꯑꯗꯩꯗ, ꯑꯗꯨꯒ ꯀꯃꯥꯏꯅ ꯇꯧ, ꯑꯩꯈꯣꯏꯒꯤ ꯌꯨꯝ ꯂꯩꯁꯤꯒꯤ ꯅꯥꯀꯟꯗ ꯂꯝꯕꯤ ꯃꯇꯦꯛ ꯑꯃ ꯂꯩꯔꯦꯀꯣ, ꯑꯩꯈꯣꯏ ꯃꯤꯇꯔ 30ꯃꯨꯛ ꯁꯥꯡꯕ꯫ ꯑꯗꯨꯒ ꯑꯗꯨ ꯃꯊꯪꯗ ꯁ꯭ꯀꯨꯜ, ꯑꯩ ꯇꯝꯃꯛꯄ ꯁ꯭ꯀꯨꯜꯁꯤ ꯂꯩꯌꯦꯕ, ꯌꯨꯔꯦꯀꯥ ꯍꯥꯏ ꯁ꯭ꯀꯨꯜ ꯑꯅ꯫ ꯑꯗ ꯌꯨꯔꯦꯀꯥ ꯍꯥꯏ ꯁ꯭ꯀꯨꯜꯁꯦ ꯁꯤꯗꯩꯗ ꯔꯨꯕ꯭ꯔꯥꯛ ꯇꯧꯕ ꯍꯥꯏꯇꯥꯔꯦ, ꯍꯥꯏꯗꯤ ꯔꯨꯕ꯭ꯔꯥꯛꯀꯤ ꯏꯁꯩ ꯂꯩꯕ ꯍꯥꯏꯇꯥꯔꯦ꯫ ꯔꯨꯕ꯭ꯔꯥꯛꯀꯤ ꯏꯁꯩꯁꯦ ꯁꯤꯗꯩꯗ ꯉꯁꯥꯏꯒꯤ ꯈꯨꯟ ꯖꯣꯏꯀꯨꯃꯥꯔ ꯃꯣꯏ ꯃꯥꯏꯛꯇ ꯂꯥꯎꯊꯣꯔꯛꯄ ꯍꯥꯏꯇꯥꯔꯦ꯫ "ꯉꯁꯤ ꯉꯁꯤꯃꯛ ꯑꯥꯀꯥꯁꯕꯥꯅꯤ ꯏꯝꯐꯥꯜꯗ ꯂꯥꯛꯈꯤꯕ ꯂꯤꯂꯥ ꯑꯗꯨꯗ ꯅꯨꯡꯊꯤꯟꯒꯤ ꯔꯦꯗꯤꯑꯣ ꯂꯤꯂꯥꯗ ꯌꯥꯎꯔꯤꯕ ꯍꯦꯔꯣ ꯁꯥꯕ ꯈꯨꯟ ꯖꯣꯏꯀꯨꯃꯥꯔꯁꯨ ꯉꯁꯤ ꯊꯧꯔꯝꯁꯤꯗ ꯌꯥꯎꯕꯤꯒꯅꯤ" ꯍꯥꯏꯕ꯫ ꯑꯁ, ꯍꯦꯛꯇ ꯌꯨꯝꯁꯤꯗ ꯀꯔꯤ ꯍꯥꯏꯅꯤ, ꯂꯩ ꯌꯥꯗꯕꯗꯣ ꯇꯧꯋꯦꯕꯀꯣ꯫ ꯑꯗꯣ ꯇꯤꯀꯦꯠꯇꯨ ꯃꯃꯜ ꯂꯨꯄꯥ 10 10 ꯂꯧꯋꯦꯕ꯫ ꯑꯗꯩꯗꯤ ꯏꯁꯩꯗꯤ ꯍꯧꯗꯣꯔꯦ, ꯅꯨꯃꯤꯗꯥꯡ ꯄꯨꯡ 8:30, 9 ꯇꯥꯔꯦ꯫ ꯃꯣꯏ ꯏꯁꯩꯗꯣ ꯍꯧꯗꯦꯕꯀꯣ, ꯇꯦꯡ ꯇꯦꯡ ꯇꯥꯡ ꯇꯥꯡ ꯈꯣꯡꯕꯗꯤ ꯇꯥꯏ꯫ ꯑꯗ ꯑꯩꯅ ꯏꯁꯩ ꯌꯦꯡꯕꯗꯣ, "ꯕꯕꯥ, ꯏꯁꯩ ꯌꯦꯡꯕ ꯆꯧꯁꯦꯅ" ꯑꯩꯈꯣꯏ ꯕꯥꯗ ꯍꯥꯏꯕ꯫ ꯑꯗ ꯑꯩꯈꯣꯏ ꯕꯥꯅ ꯇꯤꯀꯦꯠ ꯂꯨꯄꯥ 10ꯗꯣ ꯀꯛꯅꯤꯕꯗꯣ ꯂꯩꯇꯕꯅꯤꯅꯀꯣ, "ꯑꯁ, ꯇꯥꯕꯅ ꯍꯦꯟꯅ ꯅꯨꯡꯉꯥꯏꯕꯅꯤ, ꯁꯤꯗꯩ ꯑꯗꯨꯝ ꯇꯥꯎꯅ" ꯍꯥꯏ꯫ ꯃꯤꯠꯁꯤ ꯂꯪꯊꯣꯛꯑꯒ ꯐꯃꯨꯡꯁꯤꯗꯀꯣ꯫ ꯑꯗ ꯑꯩꯈꯣꯏ ꯕꯕꯥꯒ ꯇꯨꯃꯤꯟꯅꯔꯒ ꯑꯩꯈꯣꯏꯒꯤ ꯁꯤꯐꯥꯏ ꯀꯝꯄꯣꯔꯟ ꯑꯃ ꯂꯩꯗꯥꯏꯅꯦ, ꯖꯨ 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 ꯂꯥꯎꯕꯗꯣ, ꯑꯗꯨꯃ ꯁꯨꯞꯄꯦ꯫ ꯑꯗꯨꯒ ꯁꯨꯃꯥꯏꯅ ꯇꯧꯔꯒ ꯑꯍꯤꯡ ꯆꯨꯞꯄ ꯍꯦꯛ ꯇꯥꯔꯒ ꯍꯦꯛ ꯂꯩꯕ ꯑꯩꯁꯦ, ꯍꯦꯛ ꯇꯥꯔ ꯂꯩꯕꯗꯣ ꯌꯦꯡꯕꯕꯨ ꯍꯦꯛ ꯐꯪꯖꯔꯛꯇꯦ ꯍꯥꯏꯇꯥꯔꯦ꯫ ꯑꯗꯨꯅ ꯗ꯭ꯔꯃꯥꯁꯦ ꯑꯉꯥꯡ ꯑꯣꯏꯔꯤꯉꯩꯗ ꯌꯥꯝ ꯄꯥꯝꯃꯛꯏ꯫ ꯑꯗꯨꯅꯕꯨ ꯍꯧꯖꯤꯛꯁꯦ ꯇꯧꯖꯔꯤꯅꯤ ꯍꯥꯏꯇꯥꯔꯦ꯫ ꯃꯈꯥ ꯍꯥꯏꯕꯤꯌꯨ, ꯑꯇꯣꯞꯄ ꯀꯔꯤ ꯀꯔꯤ ꯍꯥꯏꯕꯤꯅꯤꯡꯕ ꯂꯩꯔꯤ ꯍꯥꯏꯕꯤꯌꯨ꯫ ꯌꯥꯝ ꯅꯨꯡꯉꯥꯏꯖꯩ꯫ ꯑꯁꯤꯗꯒꯤ ꯍꯦꯟꯕ ꯁꯥꯔ, ꯅꯨꯡꯉꯥꯏ ꯅꯨꯡꯉꯥꯏꯕ ꯊꯥꯕꯤꯔꯛꯎ꯫ ꯌꯥꯝ ꯅꯨꯡꯁꯤ꯫ ꯁꯥꯔꯒꯤ ꯃꯉꯥꯟꯊꯣꯏꯕ ꯌꯥꯝ ꯄꯛꯆꯕꯗ ꯂꯣꯏꯔꯦ꯫ ꯉꯥꯟꯊꯣꯏꯕ꯫ ꯍꯣꯏ, ꯍꯣꯏ꯫ ꯑꯗꯨꯒ ꯁꯥꯔꯒꯤ ꯊꯔꯣ, ꯊꯝꯕꯥꯜ, ꯇꯦꯡꯅꯧ ꯃꯥꯟꯕꯤ, ꯃꯣꯔꯣꯛ, ꯄꯣꯡ ꯍꯋꯥꯏ, ꯍꯩꯅꯤꯡ, ꯍꯩꯀꯨ, ꯑꯁ, ꯐꯖꯩ ꯁꯥꯔ꯫ ꯌꯦꯡꯕꯗ ꯌꯥꯝ ꯅꯨꯡꯉꯥꯏꯖꯔꯦ꯫ ꯑꯩ ꯂꯝꯗꯝꯅꯍꯜꯂꯤꯅꯦ ꯑꯩꯅ ꯇꯧꯔꯤꯗꯣ꯫ ꯑꯩꯗꯤ ꯂꯝꯗꯝꯅꯅꯅꯦ, ꯌꯨꯝꯗꯒ ꯊꯥꯗꯅ ꯂꯩꯕ ꯃꯤꯁꯤꯡꯗꯣ, ꯏꯪꯈꯣꯜ ꯃꯆꯤ ꯑꯃꯗꯤ ꯂꯩꯔꯝꯒꯅꯦꯕ꯫ ꯑꯩꯗꯨ ꯕꯣꯔꯥꯗ ꯊꯥꯕ, ꯑꯗꯩ ꯒꯝꯂꯥꯗ ꯊꯥꯕ ꯉꯥꯛꯇꯅꯦꯕ ꯑꯌꯥꯝꯕꯀꯣ꯫ ꯍꯥꯏꯗꯤ ꯂꯣꯏ ꯊꯥꯕ ꯌꯥꯏꯗꯅꯀꯣ꯫ ꯂꯨꯄꯥ 10 ꯄꯤꯕ ꯄꯣꯡ ꯍꯋꯥꯏ ꯑꯃꯅ ꯑꯩ ꯍꯦꯛꯄ ꯉꯝꯗꯉꯩ ꯑꯗꯨꯝ ꯆꯥꯏ ꯍꯥꯏꯇꯥꯏ꯫ ꯑꯗꯨꯅ ꯑꯩ ꯕꯣꯔꯥꯗ ꯃꯔꯤ ꯃꯉꯥ ꯊꯥꯔꯝ ꯇꯥꯔꯗꯤ ꯀꯃꯥꯏꯅ ꯇꯧꯔꯝꯅꯤ, ꯅꯠꯇ꯭ꯔꯥ? ꯑꯗꯨꯅꯗꯤ ꯐꯩꯗꯣꯝ ꯑꯃ ꯊꯥꯔꯝ ꯇꯥꯔꯒꯗꯤ ꯑꯃꯨꯛ ꯀꯃꯥꯏꯅ ꯇꯧꯅꯤ? ꯑꯗꯨꯅ ꯌꯥꯝ ꯇꯧꯕ ꯌꯥꯏ ꯍꯥꯏꯇꯥꯔꯦ꯫ ꯃꯗꯨꯅ ꯃꯌꯥꯝꯗ ꯀꯩꯅꯣꯝ ꯄꯤꯔꯤꯅꯦ ꯍꯥꯏꯇꯥꯔꯦ ꯑꯩꯅ ꯇꯧꯖꯩꯁꯦ꯫ ꯌꯥꯝ ꯅꯨꯡꯉꯥꯏꯖꯩ, ꯊꯥꯒꯠꯆꯔꯤ ꯍꯥꯏꯕꯤꯔꯛꯄꯀꯣ꯫ ꯋꯥꯐꯝꯁꯤꯅ ꯂꯣꯏꯔꯦꯀꯣ ꯑꯗꯨꯗꯤ꯫ ꯁꯥꯔ, ꯑꯁꯤ ꯍꯥꯏꯖꯒꯦ ꯇꯧꯕꯅꯦ꯫ ꯅꯨꯡꯉꯥꯏꯖꯔꯦ ꯌꯥꯝ꯫ Thank you, thank you, ꯌꯥꯝ ꯅꯨꯡꯉꯥꯏꯖꯩ꯫ ꯊꯥꯒꯠꯆꯔꯤ꯫ ꯌꯥꯝ ꯅꯨꯡꯉꯥꯏꯖꯩ꯫ ꯁꯨꯁꯤꯂꯥ ꯑꯣꯀ꯭ꯔꯝ ꯇꯥꯛꯄꯤꯔꯛꯄꯗꯣ, ꯍꯧꯖꯤꯛꯇꯤ ꯑꯗꯨꯒꯤ ꯐꯩꯖꯨꯞꯇꯣ ꯎꯈꯤꯗ꯭ꯔꯦ꯫ ꯑꯆꯨꯝꯕꯅꯦ, ꯁꯤꯐꯥꯏ ꯀꯝꯕꯜ ꯀꯥꯏꯅ ꯍꯥꯏꯅꯕꯗꯣ ꯑꯗꯨꯅꯦꯕ꯫ ꯌꯥꯝ ꯅꯨꯡꯁꯤꯕꯅꯦ꯫ ꯖꯨ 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 ꯖꯨꯗꯤ ꯂꯥꯎꯕꯅꯦꯕꯀꯣ꯫ ꯑꯗꯣ ꯂꯨꯝꯗꯤ ꯌꯥꯝ ꯂꯨꯝꯕꯅꯦ꯫ ꯑꯁ, ꯑꯗꯨ, ꯍꯜꯂꯣ꯫ Good afternoon, sir. Bishnupur ꯂꯩꯀꯦꯝꯗꯒꯤ ꯕꯤꯔꯥ꯫ ꯇꯥꯕꯤꯔꯤꯕ ꯃꯌꯥꯝ ꯑꯁꯤ ꯏꯀꯥꯏ ꯈꯨꯝꯅꯕ ꯎꯠꯆꯔꯤ, ꯁꯥꯔ꯫ ꯇꯔꯥꯃꯨꯛ ꯁꯥꯔ, ꯑꯩꯈꯣꯏꯒꯤ ꯏꯟꯁꯄꯦꯛꯇꯔ ꯇꯌꯥꯏꯗ ꯑꯩꯈꯣꯏꯒꯤ ꯂꯝꯖꯤꯡꯕ ꯂꯝꯌꯥꯟꯕ ꯍꯤꯖꯝ ꯏꯔꯥꯕꯣꯠꯀꯤ ꯃꯇꯥꯡꯗꯒ ꯑꯩꯈꯣꯏꯒꯤ ꯍꯥꯏꯕꯤꯔꯛꯄꯁꯦ ꯑꯩꯈꯣꯏꯒꯤ ꯄꯨꯛꯅꯤꯡ ꯂꯧꯁꯤꯡ ꯌꯥꯝ ꯑꯣꯏ, ꯇꯥꯕꯗ ꯌꯥꯝ ꯅꯨꯡꯉꯥꯏꯖꯩ ꯍꯥꯏꯕ ꯇꯥꯔꯦ꯫ ꯑꯩꯈꯣꯏꯒꯤ ꯏꯔꯝꯗꯝꯁꯦ ꯑꯗꯨꯛ ꯃꯇꯤꯛ ꯑꯩꯈꯣꯏꯒꯤ ꯌꯥꯝ ꯅꯨꯡꯁꯤꯖꯩ ꯍꯥꯏꯕ ꯇꯥꯔꯦ꯫ ꯋꯥꯐꯝꯁꯦ ꯁꯥꯔ ꯏꯟꯁꯄꯦꯛꯇꯔ ꯇꯌꯥꯏꯗꯒ ꯁꯥꯔꯅꯒ ꯄꯟꯕꯤꯔꯛꯄꯗꯣ ꯑꯗꯨꯛ ꯃꯇꯤꯛ ꯌꯥꯝ ꯅꯨꯡꯁꯤꯖꯩ ꯍꯥꯏꯕ ꯇꯥꯔꯦ ꯑꯩꯈꯣꯏ ꯏꯔꯝꯗꯝꯁꯦ꯫ ꯑꯁꯤꯒꯨꯝꯕ ꯏꯔꯥꯕꯣꯠꯀꯨꯝꯕ ꯑꯩꯈꯣꯏꯒꯤ ꯂꯝꯖꯤꯡꯕ, ꯑꯩꯈꯣꯏꯒꯤ ꯏꯃꯥ ꯂꯩꯕꯥꯛꯁꯨ ꯅꯨꯡꯁꯤꯕ ꯁꯨꯃꯥꯏꯅ ꯂꯩꯔꯝꯕ ꯇꯥꯔꯗꯤ, ꯃꯁꯤꯡ ꯌꯥꯝ ꯂꯩꯔꯝꯕ ꯇꯥꯔꯗꯤ ꯑꯩꯈꯣꯏ ꯉꯁꯤ ꯏꯔꯝꯗꯝ ꯃꯅꯤꯄꯨꯔ ꯃꯤꯅ ꯀꯔꯤ ꯍꯥꯏꯅꯤ, ꯎꯁꯤꯠ ꯊꯑꯣꯏꯗꯅ ꯌꯥꯝ ꯂꯥꯛꯆꯅ ꯇꯧꯔꯤꯕꯁꯦ, ꯍꯤꯖꯝ ꯏꯔꯥꯕꯣꯠꯁꯦ ꯂꯩꯔꯝꯕ ꯇꯥꯔꯒꯗꯤ ꯑꯁꯨꯃꯥꯏꯅ ꯂꯩꯔꯝꯗꯧ ꯃꯥꯟꯗꯦ ꯍꯥꯏꯕꯁꯦ ꯍꯥꯏꯖꯕ ꯇꯥꯔꯦ, ꯁꯥꯔ꯫ ꯑꯗꯨꯒ ꯑꯅꯤꯁꯨꯕꯗ ꯑꯩꯈꯣꯏꯒꯤ, ꯁꯥꯔ, 2023ꯒꯤ ꯃꯦꯒꯤ ꯇꯥꯡ 3ꯗꯨ, ꯁꯥꯔ, ꯍꯧꯖꯤꯛ ꯅꯧꯍꯧꯅ ꯅꯤꯡꯁꯤꯡꯉꯛꯄꯗ ꯏꯁꯥꯁꯦ, ꯀꯩ ꯍꯥꯏꯅꯤ, ꯇꯨ ꯈ꯭ꯌꯥꯎ ꯆꯣꯡꯉꯀꯥꯟꯗ ꯑꯀꯤꯕ ꯐꯥꯎꯋꯦ ꯍꯥꯏꯕ ꯇꯥꯔꯦ꯫ ꯅꯨꯃꯤꯠꯇꯨ, ꯍꯥꯟꯅꯕꯨꯗꯤ ꯂꯤꯈ꯭ꯔꯦꯀꯣ, ꯁꯥꯔ, ꯇꯦꯟꯇꯛꯅ ꯃꯤꯅꯤꯠ ꯑꯃꯇꯪ ꯑꯗꯨꯝ ꯂꯤꯖꯒꯦ꯫ ꯃꯤꯒꯤ ꯌꯨꯝ ꯊꯪꯅꯕ ꯁꯦꯀꯦꯟ ꯐ꯭ꯂꯣꯔꯗ ꯂꯣꯠꯂꯒ ꯂꯩꯕꯗ ꯃꯊꯛꯇꯒꯤ ꯏꯉꯥꯟ ꯉꯥꯟꯅ ꯎꯏ ꯍꯥꯏꯕ ꯇꯥꯔꯦ꯫ ꯌꯨꯝ ꯃꯔꯤ ꯃꯉꯥ ꯑꯩꯈꯣꯏꯒꯤ ꯒꯟ ꯍꯥꯎꯁꯀꯤ ꯃꯄꯨ ꯏꯕꯣꯝꯆꯥꯒꯤ ꯃꯣꯏꯒꯤ ꯔꯦꯟꯒꯤ ꯚꯔꯥꯒꯤ ꯑꯗꯥꯏꯗꯒꯤ ꯃꯆꯤꯟ ꯑꯣꯏꯕ ꯑꯗꯥꯏꯗꯒꯤ ꯌꯨꯝ ꯇꯔꯦꯠ ꯅꯤꯄꯥꯜ ꯇꯔꯥꯃꯨꯛ ꯊꯥꯕ ꯍꯧꯔꯛꯄꯁꯦ, ꯁꯤꯂꯤꯟꯗꯔ ꯄꯣꯛꯈꯥꯏꯕ, ꯃꯩ ꯃꯉꯥꯟꯗꯨꯅ ꯍꯦꯛꯇ ꯑꯩꯈꯣꯏꯒꯤ ꯊꯣꯡꯅꯥꯎꯗꯒꯤ ꯏꯉꯥꯟ ꯉꯥꯟꯅ ꯎꯕꯁꯦ, ꯃꯇꯝꯗ ꯎꯄꯥꯏ ꯀꯔꯤꯝꯇ ꯂꯩꯇꯦ ꯍꯥꯏꯕ ꯇꯥꯔꯦ꯫ ꯏꯁꯥꯁꯤꯗ ꯀꯔꯤ ꯍꯥꯏꯅꯤ, ꯄꯨꯔꯥ ꯁꯨꯠ ꯗꯥꯎꯟꯗ ꯂꯩꯕꯅꯦ ꯍꯥꯏꯕ ꯇꯥꯔꯦ꯫ ꯏꯀꯥꯏ ꯍꯪꯒꯣꯏꯅ ꯍꯥꯏꯔꯕꯗ ꯑꯩꯁꯦ ꯃꯇꯝꯗ ꯃꯄꯥꯟ ꯊꯣꯛꯄꯁꯦ 15ꯗꯒꯤꯅ 20 ꯃꯌꯥ ꯊꯣꯛꯑꯦ ꯍꯥꯏꯕ, ꯀꯩꯅꯣ ꯅꯨꯃꯤꯠꯁꯦ꯫ ꯄꯨꯔꯥ ꯎꯄꯥꯏ ꯂꯩꯇ꯭ꯔꯦ ꯍꯥꯏꯕ ꯇꯥꯔꯦ꯫ ꯅꯨꯃꯤꯠꯁꯤꯗꯒ ꯃꯤ ꯃꯌꯥꯝꯗꯨꯅ ꯍꯦꯛꯇ ꯁꯥꯏꯠ ꯃꯔꯤꯗꯒꯤ ꯑꯍꯨꯝꯗꯒꯤ ꯊꯣꯝꯖꯤꯜꯂꯒ ꯀꯔꯤꯒꯨꯝꯕ ꯑꯉꯝ ꯇꯥꯟꯕ ꯑꯩꯈꯣꯏꯒꯤ ꯅꯥꯄꯦꯠ ꯄꯥꯔꯤꯗꯒ ꯇꯧꯈꯤꯕ ꯑꯗꯨꯒꯤ ꯈꯨꯇꯧꯗꯨꯒ ꯇꯧꯔꯗꯤ ꯁꯥꯔ ꯑꯝꯇ ꯍꯤꯡꯉꯣꯏ ꯍꯥꯏꯕ ꯇꯥꯔꯦ꯫ ꯅꯨꯃꯤꯠꯇꯨ ꯈꯜꯂꯨꯕꯗ ꯏꯁꯥꯗ ꯑꯀꯤꯕ ꯐꯥꯎꯋꯦ ꯍꯥꯏꯕ ꯇꯥꯔꯦ ꯁꯥꯔ꯫ ꯑꯗꯨꯅ ꯁꯥꯔ, ꯑꯩꯈꯣꯏꯒꯤꯗꯤ ꯎꯔꯨꯝ ꯑꯣꯏꯖꯔꯤꯕꯅꯤ, ꯏꯟꯁꯄꯦꯛꯇꯔ ꯇꯌꯥꯏ ꯑꯃꯁꯨꯡ ꯄꯨꯛꯅꯤꯡꯒꯤ ꯋꯥꯔꯣꯜꯁꯤꯅ ꯑꯩꯈꯣꯏꯒꯤꯗꯤ ꯊꯧꯅꯥ ꯄꯤꯔꯤꯕꯅꯤ꯫ ꯑꯗꯨꯒ ꯑꯍꯨꯝꯁꯨꯕꯗ ꯁꯥꯔ, ꯑꯩꯈꯣꯏꯒꯤ ꯏꯆꯦ ꯇꯤꯂꯣꯇꯃꯥꯒꯤ ꯑꯩꯈꯣꯏꯒꯤ ꯂꯤꯂꯥꯁꯦ ꯑꯗꯨꯛ ꯃꯇꯤꯛ ꯌꯥꯝ ꯅꯨꯡꯉꯥꯏꯖꯈ꯭ꯔꯦ ꯍꯥꯏꯕ ꯇꯥꯔꯦ꯫ ꯑꯩꯈꯣꯏꯒꯤ ꯂꯤꯁꯅꯔ ꯑꯃ ꯑꯣꯏꯅ ꯑꯩꯈꯣꯏꯒꯤ ꯏꯆꯝ ꯆꯝꯅ ꯏꯔꯥꯡ ꯂꯥꯡꯅ ꯏꯉꯥꯎ ꯉꯥꯎꯖꯅ ꯂꯩꯔꯝꯕ ꯏꯆꯦꯅ ꯁꯨꯃꯥꯏꯅꯒ ꯑꯩꯈꯣꯏꯒꯤ ꯂꯤꯂꯥꯒꯤ ꯀꯩꯅꯣꯗꯒ ꯔꯥꯏꯇꯔ ꯑꯃꯒ ꯑꯣꯏ, ꯔꯥꯏꯇꯔ ꯑꯃꯈꯛꯀ ꯁꯨꯃꯥꯏꯅꯒ ꯂꯤꯂꯥꯒ ꯁꯥꯟꯅꯕꯤꯔꯛꯄ ꯑꯁꯦ ꯌꯥꯝꯅ ꯑꯩꯈꯣꯏꯒꯤ ꯑꯅꯧꯕ ꯄ꯭ꯔꯣꯐꯦꯁꯅꯦꯜ ꯑꯣꯏꯕꯁꯨ ꯅꯠꯇꯦ, ꯔꯥꯏꯇꯔꯁꯨ ꯅꯠꯇꯦ, ꯑꯗꯨꯒ ꯅꯧꯅ ꯏꯔꯛꯄ ꯃꯇꯝꯗꯁꯨ ꯌꯥꯝꯅ ꯆꯝꯗꯕ ꯍꯥꯏꯕ ꯇꯥꯔꯦ ꯂꯤꯂꯥꯁꯤꯀꯣ꯫ ꯀꯟꯃꯟꯈ꯭ꯔꯦ ꯅꯨꯡꯁꯤꯅꯤꯡꯉꯥꯏ ꯀ ꯍꯥꯏꯕ ꯀꯩꯅꯣꯁꯤ ꯌꯥꯝꯅ, ꯀꯔꯤ ꯍꯥꯏꯅꯤ, ꯌꯥꯝꯅ ꯃꯅꯨꯡꯗ ꯑꯥꯔꯊ ꯆꯦꯟꯕ, ꯌꯥꯝ ꯅꯨꯡꯉꯥꯏꯕ, ꯑꯩꯈꯣꯏꯒꯤ ꯂꯣꯏꯅꯃꯛ ꯑꯩꯈꯣꯏꯒꯤ ꯂꯤꯂꯥꯔꯣꯏꯁꯤꯡ ꯇꯥꯕꯗ ꯅꯨꯡꯉꯥꯏꯖꯩ꯫ ꯑꯗꯨꯕꯨ ꯃꯦꯟꯂꯤ ꯑꯩꯈꯣꯏꯒꯤ ꯍꯦꯔꯣꯅꯤꯒꯤ ꯄꯥꯔꯠ ꯂꯧꯔꯤꯕ ꯅꯨꯄꯤꯁꯦ ꯌꯥꯝꯅ ꯑꯩꯈꯣꯏꯒꯤ, ꯀꯔꯤ ꯍꯥꯏꯒꯅꯤ, ꯌꯥꯝꯅ ꯍꯩ ꯍꯥꯏꯕ ꯇꯥꯔꯦ꯫ ꯃꯥꯒꯤ ꯃꯁꯥꯗ ꯑꯋꯥꯕ, ꯑꯩꯈꯣꯏꯒꯤ ꯑꯋꯥꯕ ꯃꯁꯥꯗ ꯑꯗꯨꯝ ꯂꯣꯏꯅꯔꯀꯥꯟꯗ ꯅꯨꯡꯉꯥꯏꯇꯕ ꯑꯃꯒ ꯂꯣꯏꯅꯕꯒꯤ ꯃꯥꯒꯤ ꯑꯦꯛꯇꯤꯡꯁꯤ ꯌꯥꯝ ꯎꯏ ꯍꯥꯏꯕ ꯇꯥꯔꯦ, ꯌꯥꯝ ꯅꯨꯡꯁꯤꯖꯕ ꯍꯥꯏꯕ ꯇꯥꯔꯦ, ꯌꯥꯝꯅ ꯍꯩ ꯍꯥꯏꯕ ꯇꯥꯔꯦ ꯍꯦꯔꯣꯅꯤꯒꯤ ꯔꯣꯜ ꯂꯧꯔꯤꯕꯁꯦ꯫ ꯑꯗꯨꯅ ꯏꯆꯦꯁꯦ ꯑꯗꯨꯛ ꯃꯇꯤꯛ ꯌꯥꯝ ꯊꯥꯒꯠꯂꯦ ꯍꯥꯏꯕ ꯇꯥꯔꯦ꯫ ꯑꯩꯈꯣꯏꯅ ꯑꯩꯈꯣꯏꯒꯤ ꯐꯦꯃꯤꯂꯤ ꯑꯃꯅꯤ, ꯑꯩꯈꯣꯏ ꯏꯆꯦꯅꯤ, ꯑꯩꯈꯣꯏ ꯈꯪꯅ ꯆꯥꯟꯅꯩ, ꯃꯥꯅ ꯏꯕꯅꯤ ꯀꯥꯏꯅ ꯑꯩꯈꯣꯏ ꯊꯥꯒꯠꯄ ꯅꯠꯇꯕ, ꯂꯤꯂꯥꯁꯦ ꯑꯗꯨꯛ ꯃꯇꯤꯛ ꯇꯁꯦꯡꯅ ꯌꯥꯝ ꯅꯨꯡꯉꯥꯏꯖꯩ ꯍꯥꯏꯕ ꯇꯥꯔꯦ ꯁꯥꯔ꯫ ꯑꯗꯨꯒ ꯑꯩꯈꯣꯏꯒꯤ ꯑꯔꯣꯏꯕꯗ ꯑꯩꯈꯣꯏꯒꯤ ꯏꯪꯂꯤꯁꯀꯤ ꯄ꯭ꯔꯣꯚꯥꯔꯕ ꯑꯝꯇꯪꯁꯨ ꯍꯥꯞꯆꯤꯟꯖꯔꯝꯒꯦ꯫ ꯃꯁꯤꯁꯨ ꯌꯥꯝ ꯅꯨꯡꯉꯥꯏꯕ ꯃꯍꯥꯎ ꯑꯃꯅꯤ ꯍꯥꯏꯕ ꯇꯥꯔꯦ ꯁꯥꯔ, ꯇꯦꯟꯇꯛꯅ꯫ ꯍꯥꯏꯕꯤꯌꯨ꯫ ꯑꯩꯈꯣꯏꯒꯤ APJ Abdul ꯀꯂꯥꯝꯒꯤ ꯏꯪꯂꯤꯁꯀꯤ ꯄ꯭ꯔꯣꯚꯥꯔꯕ ꯑꯃꯇꯪ, "Past is experience, present is experiment. So use your experience in your experiment to achieve your goal." ꯑꯗꯒꯤ "Don't forget the past, past is our greatest teacher" ꯍꯥꯏꯅ ꯁꯥꯔ ꯑꯔꯣꯏꯕ ꯑꯣꯏꯅ ꯊꯝꯖꯒꯦ꯫ Thank you, sir. ꯊꯥꯒꯠꯆꯔꯤ꯫ ꯍꯟꯅ ꯍꯟꯅ ꯉꯁꯤꯒꯤ ꯊꯧꯔꯝ ꯁꯔꯨꯛ ꯌꯥꯕꯤꯔꯛꯄ ꯑꯣꯖꯥ ꯕꯤꯔ, ꯊꯣꯛꯈꯤꯕ ꯊꯧꯗꯣꯛ ꯃꯦ 3rd, ꯃꯦꯗ ꯏꯁꯥꯃꯛꯅ ꯊꯦꯡꯅꯈꯤꯕ ꯍꯥꯏꯕ ꯇꯥꯏ꯫ ꯇꯁꯦꯡꯅ ꯍꯥꯏꯔꯒꯗꯤ ꯑꯇꯥꯕ ꯑꯩꯈꯣꯏ ꯐꯥꯎꯕꯗ ꯇꯨ ꯆꯨꯡꯖꯔꯤꯕꯅꯤ ꯍꯥꯏꯕ ꯇꯥꯏ꯫ ꯑꯗꯨꯅ ꯗꯥꯏꯔꯦꯛ ꯊꯦꯡꯅꯔꯛꯄ ꯃꯤꯁꯤꯡꯗꯗꯤ ꯀꯔꯤ ꯑꯣꯏꯔꯨꯅꯤ? ꯑꯗꯨꯅ ꯍꯥꯏꯔꯤꯕꯁꯤꯒꯤꯗꯃꯛ꯫ ꯍꯜꯂꯣ꯫ ꯍꯜꯂꯣ, ꯇꯥꯃꯣ꯫ ꯍꯜꯂꯣ꯫ ꯊꯥꯒꯠꯆꯔꯤ꯫ ꯊꯧꯔꯝ ꯁꯔꯨꯛ ꯌꯥꯕꯤꯔꯛꯄ, ꯑꯇꯣꯞꯄ ꯊꯧꯔꯝ ꯑꯁꯤꯒ ꯃꯔꯤ ꯂꯩꯅꯗꯕ ꯀꯣꯜ ꯑꯃꯈꯛ ꯂꯥꯛꯄ ꯍꯥꯏꯕ ꯇꯥꯔꯦ, ꯑꯩꯈꯣꯏꯒꯤ ꯀꯣꯜ ꯑꯇꯣꯞꯄ, ꯃꯁꯤꯅ ꯑꯄꯟꯕ ꯊꯣꯛꯈ꯭ꯔꯦ꯫ ꯑꯗꯨꯅ ꯊꯧꯔꯝꯁꯤ ꯂꯣꯏꯔꯒ ꯑꯣꯏꯅ ꯀꯣꯜ ꯇꯧꯕꯤꯔꯛꯑꯣ ꯍꯥꯏꯗꯅ ꯍꯥꯏꯈ꯭ꯔꯦ꯫ ꯊꯥꯒꯠꯆꯔꯤ꯫ ꯍꯜꯂꯣ꯫ ꯍꯜꯂꯣ꯫ ꯍꯜꯂꯣ, ꯁꯥꯔ꯫ ꯄꯨꯛꯅꯤꯡꯒꯤ ꯋꯥꯔꯣꯜ꯫ ꯑꯧ, ꯃꯤꯡꯒ ꯂꯩꯐꯝꯒ ꯇꯥꯛꯄꯤꯌꯨ꯫ ꯁꯥꯔ, ꯑꯩ ꯎꯌꯥꯟ ꯃꯈꯥ ꯂꯩꯀꯥꯏꯗꯒꯤ ꯑꯊꯣꯛꯄꯝ ꯁꯅꯥꯌꯥꯏꯃ꯫ ꯇꯥꯛꯄꯤꯌꯨ, ꯁꯥꯔ, ꯀꯔꯤ ꯋꯥꯐꯝ ꯍꯥꯏꯕꯤꯅꯤꯡ? ꯁꯨꯝ ꯁꯥꯔꯒꯤ ꯊꯧꯔꯝꯁꯤꯡꯁꯤ ꯁꯨꯝ ꯇꯥꯖꯕꯗ ꯅꯨꯡꯉꯥꯏꯖꯩ ꯍꯥꯏꯅ ꯐꯣꯡꯗꯣꯛꯆꯒꯦ ꯇꯧꯖꯕꯅꯤ, ꯁꯥꯔ꯫ ꯌꯥꯝ ꯅꯨꯡꯉꯥꯏꯖꯩ꯫ ꯑꯗꯨꯒ ꯑꯩꯈꯣꯏꯒꯤ, ꯇꯥꯛꯄꯤꯌꯨ꯫ ꯑꯩꯅ ꯍꯣꯁꯄꯤꯇꯥꯜꯗ ꯉꯔꯥꯡ ꯍꯟꯖꯔꯛꯄꯅꯤ, ꯁꯥꯔ꯫ ꯑꯗꯣ ꯑꯩ ꯆꯤꯡꯒꯤ ꯏꯆꯤꯜ ꯏꯅꯥꯎꯁꯤꯡ ꯎꯈ꯭ꯔꯨꯜꯗꯒꯤ ꯍꯥꯏꯇꯥꯔꯦ, ꯑꯩꯈꯣꯏꯒꯤ ꯂꯦꯠ ꯅꯥꯏꯠ ꯁ꯭ꯇꯣꯔꯤ, ꯑꯗꯒꯤ ꯏꯟꯁꯄꯦꯛꯇꯔ ꯇꯌꯥꯏꯁꯤ ꯃꯥ ꯌꯥꯝ ꯊꯋꯥꯏ ꯌꯥꯎꯅ ꯇꯥꯖꯕ꯫ Okay, okay. ꯁꯤ ꯎꯈ꯭ꯔꯨꯜꯗꯒꯤ ꯇꯥꯡꯈꯨꯜ꯫ ꯃꯥꯅ ꯑꯍꯤꯡꯁꯦ ꯑꯩꯈꯣꯏ ꯇꯨꯝꯕꯒꯤ ꯆꯥꯡꯁꯦ ꯑꯩꯈꯣꯏꯁꯨ ꯈꯔ ꯋꯥꯠꯂꯦ, ꯏꯁꯥꯁꯦ ꯇꯨꯝꯕ ꯌꯥꯗꯕ ꯍꯥꯏꯇꯥꯔꯦ꯫ ꯍꯣꯏ, ꯍꯣꯏ꯫ ꯑꯗꯨꯅ ꯇꯨꯝꯕ ꯌꯥꯗꯕꯅꯤꯅ ꯑꯍꯤꯡꯁꯦ ꯁꯨꯝ ꯇꯧꯕꯁꯤꯗ ꯃꯥꯁꯦ, ꯑꯩꯅ ꯁꯨꯝ ꯐꯃꯨꯡꯁꯤ ꯊꯪꯅꯅ ꯂꯩꯕꯅꯤꯅ ꯃꯥꯁꯦ ꯂꯦꯠ ꯅꯥꯏꯠ ꯁ꯭ꯇꯣꯔꯤꯒ ꯑꯇꯩꯗꯤ ꯀꯥ ꯍꯦꯟꯅ ꯇꯥꯗꯦ, ꯑꯗꯨꯒ ꯏꯟꯁꯄꯦꯛꯇꯔ ꯇꯌꯥꯏꯁꯤꯒꯗꯤ ꯃꯥꯅ ꯑꯍꯤꯡꯁꯤꯗꯤ ꯇꯥꯕ, ꯑꯩꯅ ꯅꯣꯡꯉꯥꯜꯂꯒ ꯍꯥꯏꯕ꯫ ꯅꯪ ꯌꯥꯝ, ꯑꯩꯈꯣꯏꯒꯤ ꯈꯥ ꯑꯣꯏꯅ ꯇꯧꯕ, ꯑꯉꯥꯡ ꯅꯍꯥ ꯑꯣꯏꯅ ꯇꯧꯕ꯫ ꯑꯗ ꯑꯩꯅ ꯅꯪꯒꯤ ꯊꯋꯥꯏ ꯌꯥꯎ ꯌꯥꯝ ꯇꯥꯏ, ꯑꯁ, ꯑꯩ ꯑꯅꯤꯁꯤꯗꯤ ꯃꯥ ꯍꯥꯏꯕ, ꯊꯦꯡꯅ ꯊꯦꯡꯅ ꯑꯅꯤꯁꯤ ꯇꯥꯏ, ꯇꯥꯍꯧꯗ꯭ꯔꯒꯅ ꯅꯣꯡꯉꯥꯜꯂ ꯇꯥꯏ ꯈꯣꯠꯂꯦꯅ ꯃꯥꯅꯁꯨ ꯍꯥꯏꯕ꯫ ꯑꯗ ꯑꯩꯅꯁꯨ ꯀꯔꯤ ꯅꯨꯡꯉꯥꯏꯖꯕ ꯍꯥꯏꯇꯥꯔꯦ, ꯁꯥꯔꯒꯤ ꯁꯨꯃꯥꯏꯅ ꯇꯧꯗꯅ ꯑꯩꯈꯣꯏꯒꯤ ꯆꯤꯡꯒꯤ ꯏꯆꯤꯜ ꯏꯅꯥꯎꯁꯤꯡꯅꯁꯨ ꯁꯨꯃꯥꯏꯅ ꯊꯧꯔꯝꯁꯤꯗ ꯊꯋꯥꯏ ꯌꯥꯎꯅ ꯇꯥꯕꯤꯕꯗꯨꯗ ꯑꯩꯅ ꯅꯨꯡꯉꯥꯏꯖꯕ ꯐꯣꯡꯗꯣꯛꯆꯕ ꯑꯣꯏꯅ ꯁꯥꯔꯗ ꯐꯣꯟ ꯇꯧꯖꯔꯛꯀꯦꯅ ꯇꯧꯕꯅꯤ, ꯁꯥꯔ꯫ ꯌꯥꯝ ꯅꯨꯡꯉꯥꯏꯖꯩ꯫ ꯌꯥꯝ ꯇꯥꯏꯌꯦ ꯆꯤꯡꯒꯤ ꯏꯆꯤꯜ ꯏꯅꯥꯎꯅꯦ, ꯑꯩꯈꯣꯏ ꯎꯈ꯭ꯔꯨꯜ ꯂꯣꯝꯗ, ꯑꯗꯨ ꯆꯥꯟꯗꯦꯜ ꯂꯣꯝꯗ, ꯑꯗꯩ ꯑꯁ ꯃꯐꯝ ꯌꯥꯝ ꯇꯥꯏꯌꯦ ꯁꯤꯁꯦ꯫ ꯑꯗꯣ ꯑꯩꯉꯣꯟꯗ ꯃꯦꯁꯦꯖ, ꯄ꯭ꯔꯥꯏꯚꯦꯠ ꯃꯦꯁꯦꯖ ꯊꯥꯔꯛꯄ ꯌꯥꯝ ꯂꯩꯌꯦ꯫ ꯑꯗꯨꯅ ꯁꯞꯄꯣꯔꯠ ꯇꯧꯕꯤꯕ ꯍꯥꯏꯕ ꯇꯥꯔꯦ ꯃꯌꯥꯝꯅ꯫ ꯑꯗꯣ ꯌꯥꯝ ꯅꯨꯡꯉꯥꯏꯖꯩ꯫ ꯑꯗ ꯏꯅꯥꯎꯁꯨ ꯈꯪꯍꯟꯕꯤꯔꯛꯄ ꯍꯥꯏꯇꯥꯔꯦꯅꯦꯀꯣ꯫ ꯁꯥꯔ, ꯑꯩꯈꯣꯏꯁꯨ ꯑꯗꯨꯝ ꯇꯥꯖꯩꯌꯦꯕ꯫ ꯑꯗꯣ ꯍꯣꯁꯄꯤꯇꯥꯜꯗ ꯑꯣꯏꯔꯁꯨ ꯑꯗꯨꯝ ꯇꯥꯖꯩ꯫ ꯑꯗꯣ ꯑꯩꯈꯣꯏꯁꯨ ꯑꯍꯤꯡ ꯇꯨꯝꯕꯒꯤ ꯆꯥꯡꯁꯤ, ꯁꯥꯔ, ꯑꯩꯈꯣꯏꯁꯨ ꯋꯥꯠꯄ ꯃꯁꯤꯗꯤ ꯑꯗꯨꯝ ꯂꯩꯕꯅꯤꯗ, ꯄꯨꯟꯁꯤꯒꯤ ꯇꯥꯡꯀꯛ ꯇꯥꯡꯀꯛꯅꯤ ꯍꯥꯏꯕ ꯇꯥꯔꯦ꯫ ꯑꯍꯤꯡꯁꯤ ꯂꯣꯏꯅ ꯃꯤꯁꯦ ꯄꯨꯡ 7ꯇ ꯅꯨꯡꯉꯥꯏ ꯅꯨꯡꯉꯥꯏ ꯇꯨꯝꯈꯤꯕ ꯃꯤꯁꯨ ꯂꯩꯀꯣ꯫ ꯑꯗꯨꯒ ꯈꯔ ꯑꯃꯅ ꯑꯗꯨꯝ ꯇꯨꯝ ꯌꯥꯗꯗꯅ ꯂꯩꯕ ꯃꯌꯥꯝ ꯂꯩꯌꯦꯕ꯫ ꯑꯗꯨꯅ ꯉꯥꯏꯍꯥꯛꯇꯪ ꯑꯣꯏꯔꯁꯨ ꯋꯥꯈꯜꯁꯦ ꯁ꯭ꯇ꯭ꯔꯦꯁ ꯑꯣꯏꯍꯟꯗꯅꯕ, ꯏꯒꯤ ꯈꯣꯡꯖꯦꯜ ꯅꯨꯡꯉꯥꯏꯍꯟꯅꯕꯅꯤ ꯑꯩꯈꯣꯏꯅ ꯇꯧꯖꯔꯤꯁꯦ꯫ ꯑꯗꯨꯃꯥꯏꯅ ꯍꯥꯏꯇꯥꯔꯦ꯫ ꯋꯥꯔꯤꯒꯤꯗꯤ꯫ ꯑꯩꯈꯣꯏꯒꯤ ꯂꯩꯔꯤꯕ ꯀꯥꯗꯨꯗꯁꯨ ꯑꯩꯈꯣꯏꯒꯤ ꯀꯔꯤ ꯍꯥꯏꯇꯥꯔꯦ ꯁꯥꯔ, ꯑꯩꯈꯣꯏ ꯈꯔ ꯈꯔ ꯀꯟꯕ ꯍꯥꯏꯇꯥꯔꯦ, ꯑꯩꯈꯣꯏꯒꯤ ꯅꯥꯖꯔꯒꯁꯨ ꯈꯔ ꯀꯟꯕ ꯑꯩꯈꯣꯏ ꯕꯦꯗ ꯃꯔꯤ ꯂꯩꯌꯦꯕ ꯁꯥꯔ꯫ ꯍꯣꯏ꯫ ꯑꯩꯈꯣꯏ ꯑꯣꯟꯀꯣꯂꯣꯖꯤꯒꯤꯗ ꯕꯦꯗ ꯃꯔꯤ ꯂꯩꯕꯁꯦ, ꯃꯁꯤꯗꯩꯗ ꯑꯩꯈꯣꯏ ꯈꯔ ꯀꯟꯕꯅꯤꯅ ꯑꯍꯤꯡꯗ ꯑꯣꯏꯔꯁꯨ ꯑꯗꯨꯝ ꯊꯥꯕ ꯊꯣꯏꯗꯣꯛꯅ ꯀꯥꯏꯗꯕꯅꯤꯅ ꯑꯩꯈꯣꯏ ꯀꯥꯁꯤ ꯊꯣꯡ ꯂꯣꯟꯁꯤꯜꯂꯒ ꯑꯗꯨꯝ ꯑꯗꯨꯃꯥꯏꯅ ꯇꯥꯕꯅꯤꯅ ꯅꯨꯡꯉꯥꯏꯅ ꯇꯥꯏ ꯁꯥꯔ꯫ ꯁꯨꯃꯥꯏꯅ ꯄꯥꯎꯗꯝꯖꯒꯦꯅ ꯇꯧꯖꯕꯅꯤ ꯁꯥꯔ꯫ ꯌꯥꯝ ꯅꯨꯡꯉꯥꯏꯖꯩ, ꯌꯥꯝ ꯅꯨꯡꯉꯥꯏꯖꯩ ꯇꯥꯛꯄꯤꯔꯛꯄꯀꯣ꯫ ꯍꯥꯏꯅꯤꯡꯉꯥꯏ ꯂꯩꯇꯅ ꯊꯥꯒꯠꯆꯔꯤ꯫ Thank you so much. ꯑꯩꯈꯣꯏꯅ ꯈꯪꯖꯗꯕ, ꯑꯩꯅ ꯇꯥꯖꯗꯕ ꯄꯥꯎ ꯇꯥꯖꯔꯦ, ꯌꯥꯝ ꯅꯨꯡꯉꯥꯏꯖꯩ ꯍꯥꯏꯇꯥꯔꯦ꯫ ꯑꯩꯈꯣꯏꯗꯁꯨ ꯄꯨꯛꯅꯤꯡ ꯊꯧꯒꯠꯆꯩ꯫ ꯑꯗꯨꯅ ꯑꯩꯈꯣꯏꯅ ꯃꯊꯪ ꯗ꯭ꯔꯃꯥ ꯁꯦꯝꯕꯗꯁꯨ ꯑꯩꯈꯣꯏꯒꯤ ꯋꯥꯈꯜꯗꯁꯨ ꯍꯥꯏꯇꯥꯔꯦ, "ꯑꯣ, ꯍꯥꯏꯔꯤꯕꯁꯤꯡꯁꯤꯁꯨ ꯃꯌꯥꯝꯁꯨ ꯇꯥꯕꯤꯔꯤꯕꯅꯤꯀꯣ" ꯍꯥꯏꯗꯅ ꯑꯩꯈꯣꯏꯗ ꯈꯟꯖꯒꯗꯧꯔꯤꯕꯅꯤ ꯍꯥꯏꯇꯥꯔꯦ꯫ ꯌꯥꯝ ꯅꯨꯡꯉꯥꯏꯖꯔꯦ ꯊꯧꯔꯝ ꯁꯔꯨꯛ ꯌꯥꯕꯤꯔꯛꯄ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯁꯔꯨꯛ ꯌꯥꯕꯤꯌꯨ꯫ ꯉꯁꯤꯒꯤ ꯊꯧꯔꯝꯁꯤꯒꯤ ꯃꯤꯅꯤꯠ ꯈꯔ ꯂꯩꯖꯔꯤ, ꯃꯤꯅꯤꯠ ꯄꯪꯌꯥꯝ ꯌꯥꯝꯗ꯭ꯔꯒꯁꯨ꯫ ꯑꯗꯨꯒ, ꯍꯜꯂꯣ, ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯇꯥꯃꯨꯕꯤ ꯆꯨꯏꯔꯣꯝꯅꯦ꯫ ꯁꯥꯔꯕꯨ ꯑꯍꯥꯟꯕꯗ ꯏꯀꯥꯏ ꯈꯨꯝꯅꯖꯔꯤ, ꯃꯌꯥꯝ ꯄꯨꯝꯅꯃꯛꯄꯨꯁꯨ ꯏꯀꯥꯏ ꯈꯨꯝꯅꯖꯔꯤ꯫ ꯄꯨꯛꯅꯤꯡꯒꯤ ꯋꯥꯔꯣꯜ ꯈꯔ ꯐꯣꯡꯗꯣꯛꯆꯒꯦ, ꯁꯥꯔ꯫ ꯍꯥꯏꯕꯤꯌꯨ, ꯍꯥꯏꯕꯤꯌꯨ꯫ ꯀꯔꯤ ꯋꯥꯐꯝ ꯍꯥꯏꯕꯤꯅꯤꯡ? ꯑꯍꯥꯟꯕꯗ ꯑꯩꯗꯤ, ꯀꯔꯤ ꯐꯣꯟꯗ, ꯁꯣꯁꯦꯜ ꯃꯦꯗꯤꯌꯥꯗ ꯈꯠꯅꯔꯤꯕ, ꯂꯥꯎꯅꯔꯤꯕ, ꯀꯔꯤ ꯀꯔꯤ ꯑꯗꯨꯝ ꯇꯥꯏ, ꯎꯏ, ꯄꯥꯏꯔꯤꯕꯅꯤꯅꯀꯣ, ꯑꯗꯨ ꯑꯇꯩ ꯑꯗꯨꯁꯤꯡꯗꯣ ꯑꯃꯠꯇ ꯌꯥꯎꯖꯔꯣꯏ꯫ ꯑꯗꯣ ꯑꯩꯒꯤ ꯑꯣꯏꯅꯗꯤꯀꯣ, ꯁꯥꯔ, ꯑꯩꯈꯣꯏ ꯗꯥꯏꯃꯟ ꯇꯤꯚꯤ, ꯋꯥꯍꯣꯡ ꯔꯦꯗꯤꯑꯣꯗ ꯇꯥꯕꯤꯔꯤꯕ ꯃꯌꯥꯝ ꯄꯨꯝꯅꯃꯛ ꯑꯣꯏꯅ ꯏꯀꯥꯏ ꯈꯨꯝꯅꯖꯒꯦ ꯍꯟꯖꯤꯟ ꯍꯟꯖꯤꯟꯅ꯫ ꯑꯁꯤꯗ ꯇꯥꯔꯤꯕ ꯌꯥꯎꯔꯤꯕ ꯃꯌꯥꯝꯁꯤꯗꯤ ꯁꯥꯔ, ꯇꯣꯞꯄꯔ ꯉꯥꯛꯇꯅꯦ ꯍꯥꯏꯒꯦ, ꯄꯨꯛꯆꯦꯜ ꯆꯥꯎꯔꯕ, ꯑꯗꯒꯤ ꯊꯃꯣꯏ ꯁꯦꯡꯕ, ꯀꯠꯊꯣꯛꯄꯗ ꯍꯜꯂꯦꯡꯗ꯭ꯔꯕ, ꯃꯥꯒꯤ ꯍꯩꯖꯕ, ꯀꯔꯤ ꯍꯥꯏꯗꯣꯏꯅꯣ, ꯌꯥꯝꯗꯤ ꯍꯥꯏꯒꯦꯅ ꯈꯟꯈꯤꯕꯅꯦ, ꯑꯗꯨ ꯇꯞꯅ ꯇꯞꯅ ꯁꯨꯝ ꯉꯥꯏꯍꯥꯛꯇꯪ ꯍꯥꯏꯖꯔꯛꯀꯦꯕꯀꯣ, ꯁꯥꯔ꯫ ꯍꯥꯏꯗꯤ ꯑꯩꯈꯣꯏ ꯋꯥꯍꯣꯡ ꯔꯦꯗꯤꯑꯣꯗꯒ ꯌꯥꯎꯔꯤꯕ ꯃꯤꯁꯤꯡꯁꯤꯗꯤ ꯑꯋꯥꯠꯄ ꯑꯝꯐꯥꯎ ꯂꯩꯇ꯭ꯔꯦ, ꯃꯁꯛꯅ ꯃꯔꯣꯜ ꯑꯃ ꯐꯖꯔꯤꯕ꯫ ꯁꯥꯔ ꯍꯣꯏꯒꯤ, ꯑꯩꯈꯣꯏꯒꯤ ꯏꯁꯇꯦꯁꯟꯗꯨꯗꯒꯤ ꯍꯧꯔꯒꯅꯦ, ꯏꯁꯇꯥꯐꯁꯤꯡꯗꯨꯗꯒꯤ ꯍꯧꯔꯒ ꯇꯥꯔꯤꯕ, ꯌꯥꯎꯔꯤꯕ, ꯑꯁꯤꯗꯕꯨ ꯆꯪꯁꯤꯜꯂꯛꯏꯕ ꯃꯤꯁꯤꯡꯁꯤꯅ ꯐꯖꯔꯤꯁꯤꯗꯤ ꯁꯥꯔ ꯑꯔꯣꯏꯕꯤꯅꯦ꯫ ꯍꯥꯏꯕꯗꯤ ꯏꯃꯥ ꯏꯟꯗꯣꯟ ꯏꯄꯥ ꯏꯄꯟ ꯃꯌꯥꯝ ꯑꯃ ꯌꯥꯎꯔꯤꯁꯤꯡꯗꯨꯁꯨ ꯐꯖꯕꯅ ꯀꯩꯅꯣꯒꯤ, ꯏꯃꯥ ꯃꯦꯝꯃꯅꯒ ꯃꯨꯇꯛꯅꯒ ꯔꯥꯁꯤꯅ ꯂꯩꯔꯤꯕ ꯏꯃꯥ ꯂꯟꯊꯣꯅꯤꯅꯒ ꯍꯦꯃꯥꯄꯇꯤꯒ ꯃꯥꯜꯂꯗꯅꯀꯣ꯫ ꯑꯗꯩ ꯌꯥꯝꯃꯤꯗ ꯏꯃꯥ ꯐꯖ ꯐꯖꯕ ꯃꯌꯥꯝꯁꯤꯅ꯫ ꯋꯥꯍꯩ ꯋꯥꯇꯥꯁꯤꯅ ꯅꯨꯡꯁꯤ ꯅꯨꯡꯁꯤꯕ ꯋꯥꯍꯩ ꯉꯥꯛꯇꯅꯦ, ꯑꯊꯤꯕ ꯑꯃꯐꯥꯎ ꯍꯦꯛ ꯌꯥꯎꯗꯦꯕꯀꯣ ꯁꯥꯔ꯫ ꯃꯥꯅ ꯃꯥꯅ ꯍꯩꯖꯕ ꯉꯝꯖꯕ, ꯍꯥꯏꯕꯗꯤ ꯏꯆꯦ ꯇꯤꯂꯣꯇꯃꯥꯅ ꯂꯤꯂꯥ ꯏꯕꯤꯔꯦ, ꯇꯥꯍꯜꯂꯦ, ꯏꯆꯦ ꯁꯣꯔꯣꯕꯂꯥꯅ ꯂꯤꯂꯥꯗꯨ ꯀꯠꯄꯤꯔꯦꯀꯣ꯫ ꯗ꯭ꯔꯃꯥꯗꯨ ꯀꯠꯄꯤꯔꯦ, ꯑꯗꯩꯗꯤ ꯌꯦꯟꯁꯥꯡ, ꯐꯥꯝ ꯂꯩꯕꯁꯤꯡꯅ ꯐꯥꯝꯒꯤ ꯌꯦꯟꯁꯥꯡꯕꯨ ꯀꯠꯄꯋꯣ, ꯑꯗꯩ ꯁꯦꯟ ꯈꯔ ꯊꯣꯛꯆꯕ, ꯈꯔ ꯄꯥꯏꯖꯕ ꯍꯥꯏꯒꯗ꯭ꯔꯥ, ꯑꯗꯨꯅ ꯄꯩꯁꯥꯕꯨ ꯀꯠꯄ, ꯀꯠꯄꯃꯛꯇꯗ ꯑꯩꯈꯣꯏꯗꯤ, ꯍꯥꯏꯗꯤ ꯑꯇꯣꯞꯄ ꯑꯇꯣꯞꯄ ꯃꯐꯝꯅꯒ ꯇꯝꯕ ꯉꯝꯖꯔꯣꯏ ꯍꯥꯏꯇꯥꯔꯦꯅꯦ, ꯑꯩꯈꯣꯏ ꯃꯐꯝꯁꯤꯗꯤ꯫ ꯑꯩ ꯏꯁꯥꯁꯨ ꯌꯥꯎꯔꯤꯕꯅꯤꯅꯀꯣ, ꯑꯩꯈꯣꯏꯒꯤ ꯑꯗꯨꯝ ꯍꯥꯏꯔꯒꯦꯕ ꯁꯥꯔ꯫ ꯍꯣꯏꯅꯦ, ꯑꯗꯨꯅ ꯏꯁꯥꯅ ꯊꯥꯒꯠꯆꯕꯅ ꯀꯥꯆꯤꯟ ꯀꯣꯌꯥ ꯍꯦꯛ ꯌꯧꯋꯤꯗꯅꯀꯣ꯫ ꯑꯧ, ꯑꯧ꯫ ꯑꯗꯨꯅ ꯌꯥꯝ ꯅꯨꯡꯉꯥꯏꯖꯩꯌꯦ ꯁꯥꯔ, ꯁꯨꯝ ꯊꯕꯛ ꯇꯧ ꯇꯧꯅꯒ ꯁꯨꯝꯒ ꯇꯥꯖꯕꯁꯦ ꯋꯥꯈꯜ ꯂꯧꯁꯤꯡꯒꯁꯨ ꯌꯥꯝ ꯑꯣꯏꯖꯔꯒꯀꯣ ꯁꯥꯔ, ꯌꯥꯝ ꯅꯨꯡꯉꯥꯏꯖꯩꯌꯦ꯫ ꯅꯣꯛꯅꯤꯡ ꯀꯥꯟꯗ ꯐꯥꯛ ꯐꯥꯛ ꯍꯦꯛ ꯅꯣꯛꯆꯕ, ꯑꯗꯩ ꯈꯤꯇꯪ ꯀꯞꯅꯤꯡ ꯀꯥꯟꯗꯅ ꯍꯦꯛ ꯀꯞꯆꯕ, ꯑꯗꯒꯤ ꯏꯃꯥ ꯁꯣꯔꯣꯖꯤꯅꯤꯒꯤ ꯁꯥꯔꯅ ꯊꯥꯒꯠꯂꯛꯄꯗꯨꯁꯨ ꯑꯩ ꯑꯗꯨ ꯅꯨꯃꯤꯠꯇꯨꯁꯨ ꯀꯞꯄꯦꯕꯀꯣ꯫ ꯍꯥꯏꯗꯤ ꯃꯃꯥ ꯑꯣꯏꯕꯤꯁꯤꯡꯁꯤꯅ, ꯑꯩꯈꯣꯏꯁꯨ ꯃꯃꯥ ꯑꯃ ꯑꯣꯏꯔꯕꯅꯤꯅ, ꯏꯃꯥꯗꯒ ꯊꯣꯛꯏ ꯊꯧꯗꯣꯛꯁꯤꯒ ꯑꯩꯈꯣꯏꯗꯒ ꯊꯣꯛꯑꯗꯤꯀꯣ ꯀꯥꯏꯅ ꯏꯇꯣꯝꯇ ꯆꯤꯡꯁꯤꯟꯖꯔꯒ ꯄꯤꯒꯁꯦ ꯀꯥꯏꯗꯩꯅꯣ ꯈꯪꯗꯦ, ꯃꯇꯨꯝ ꯃꯇꯨꯝꯒ ꯇꯥꯔꯛꯑꯦꯕ꯫ ꯑꯗꯨꯅ ꯈꯪꯗꯦ, ꯌꯥꯝ ꯅꯨꯡꯉꯥꯏꯇꯦꯗ ꯁꯥꯔ, ꯑꯗꯨꯒꯨꯝꯕꯁꯤꯡꯗꯨ ꯌꯦꯡꯉꯨꯔꯒꯀꯣ꯫ ꯑꯗꯣ ꯏꯃꯥꯁꯨ ꯄꯨꯟꯁꯤ ꯅꯨꯡꯁꯥꯡꯅ ꯑꯗꯨꯝ ꯂꯩꯕꯤꯀꯣ꯫ ꯑꯗꯒꯤ ꯁꯨꯔꯦ ꯍꯥꯏꯇꯥꯔꯦꯅꯦ, ꯃꯈꯨꯠ ꯍꯩꯕ ꯏꯃꯥ, ꯑꯗꯒꯤ ꯈꯪꯗꯦ, ꯁꯤꯗꯗꯤ ꯄꯨꯛꯆꯦꯜ ꯆꯥꯎꯔꯕ ꯀꯠꯊꯣꯛꯂꯒꯦ ꯍꯥꯏꯕ ꯉꯥꯛꯇꯅ ꯈꯨꯟꯖꯤꯟꯅꯔꯛꯄꯅꯦꯗꯅꯀꯣ꯫ ꯏꯔꯣꯏ ꯂꯣꯏꯕꯗ ꯍꯥꯏꯖꯔꯝꯒꯦ ꯁꯥꯔ꯫ ꯊꯥꯒꯠꯆꯔꯤ, ꯌꯥꯝ ꯅꯨꯡꯉꯥꯏꯖꯩ꯫ ꯑꯩꯈꯣꯏ ꯃꯁꯦꯟ ꯍꯦꯛ ꯊꯥꯒꯠꯅꯔꯒ ꯂꯣꯏꯔꯦꯅꯦ ꯀꯣ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯑꯩꯈꯣꯏ ꯁꯤꯗ ꯂꯩꯔꯤꯕ ꯄꯨꯝꯅꯃꯛ ꯑꯃ ꯑꯃꯒꯤ ꯃꯥꯒꯤ ꯁꯛꯂꯣꯟ ꯍꯥꯏꯇꯥꯔꯦ, ꯃꯇꯝ ꯃꯇꯝꯒꯤ ꯁꯛꯂꯣꯟ ꯂꯣꯏ ꯂꯧꯔꯤꯕ ꯉꯥꯛꯇꯅꯤ꯫ ꯑꯃꯅ ꯉꯝꯗꯕꯗꯣ ꯑꯃꯅ ꯉꯝꯕ, ꯑꯃꯅ ꯉꯝꯗꯕꯗꯣ ꯑꯃꯅ ꯉꯝꯕ ꯍꯥꯏꯇꯥꯔꯦ꯫ ꯑꯗꯨ ꯃꯣꯏꯅ ꯉꯝꯃꯤꯁꯦ ꯀꯅꯥꯒꯤꯅꯣ ꯍꯥꯏ ꯀꯥꯟꯗ ꯑꯩꯈꯣꯏ ꯃꯌꯥꯝꯒꯤꯅꯦꯕ꯫ ꯑꯩꯈꯣꯏ ꯃꯌꯥꯝꯒꯤꯗꯃꯛꯇ ꯍꯣꯠꯅꯕꯤꯔꯤꯅꯤ ꯍꯥꯏꯇꯥꯔꯦ꯫ ꯑꯗꯨꯝ ꯄꯨꯝꯅꯃꯛꯁꯤ ꯊꯥꯒꯠꯆꯩ꯫ ꯑꯗꯨꯅ ꯁꯣꯁꯤꯌꯦꯜ ꯃꯦꯗꯤꯌꯥꯗꯅꯦ ꯍꯨꯟꯕ ꯉꯥꯡꯕ ꯈꯣꯠꯄꯒꯤ ꯊꯕꯛꯁꯤꯗ ꯑꯩꯗꯤ ꯌꯥꯎꯁꯨ ꯌꯥꯎꯖꯗꯦ, ꯌꯥꯎꯁꯨ ꯌꯥꯎꯖꯔꯣꯏ꯫ ꯃꯤꯑꯣꯏꯕ ꯍꯥꯏꯕꯁꯦ ꯑꯁꯣꯏꯕ ꯑꯗꯨꯝ ꯂꯩꯌꯦꯕꯀꯣ꯫ ꯑꯗꯨꯝ ꯑꯩꯒꯤꯁꯨ ꯑꯗꯨꯝ ꯑꯁꯣꯏꯕ ꯑꯗꯨꯝ ꯂꯩꯗꯣꯏꯅꯦꯕ, ꯑꯗꯣꯝꯒꯤꯁꯨ ꯑꯗꯨꯝ ꯂꯩꯅꯦꯕꯀꯣ꯫ ꯑꯗꯩꯗ ꯁꯨꯝ ꯍꯨꯟꯅꯗꯅ ꯉꯥꯡꯅꯗꯅ ꯀꯩꯗꯧꯅꯤꯀꯣ? ꯑꯃꯁꯨ ꯑꯃꯁꯨ ꯂꯣꯏ ꯅꯨꯡꯁꯤ, ꯑꯃꯁꯨ ꯑꯃꯁꯨ ꯂꯣꯏ ꯅꯨꯡꯁꯤꯀꯣ꯫ ꯑꯗꯣ ꯑꯩꯈꯣꯏ ꯏꯊꯧ ꯑꯗꯨꯝ ꯐꯖꯅ ꯇꯧꯔꯒ ꯂꯣꯏꯔꯦ꯫ ꯑꯁꯣꯏ ꯑꯔꯥꯛ ꯈꯔ ꯉꯥꯡꯅꯕ, ꯑꯗꯨꯒ ꯌꯥꯝ ꯐꯠꯇꯕ, ꯂꯩꯕꯥꯛꯀꯤ ꯐꯠꯇꯕ ꯑꯣꯏꯔꯒꯗꯤ, ꯐꯠꯇꯕ ꯑꯩꯅ ꯇꯧꯕ ꯑꯣꯏꯔꯒꯗꯤ ꯃꯗꯨ ꯍꯣꯡꯗꯣꯛꯑꯒ ꯑꯐꯕ ꯂꯝꯕꯤ ꯑꯃꯗ ꯆꯠꯅꯕ ꯀꯣ꯫ ꯑꯗꯒꯤꯗꯤ ꯑꯥꯏꯟ ꯂꯩꯔꯤꯗꯅꯀꯣ, ꯂꯩꯄꯥꯛꯁꯤ ꯂꯣ ꯂꯩꯔꯤꯕꯀꯣ, ꯂꯥꯜꯂꯝꯃꯗꯤ ꯑꯗꯨꯝ ꯆꯩꯔꯥꯛ ꯐꯪꯖꯕ, ꯑꯃꯁꯨ ꯉꯥꯏꯔꯦ, ꯑꯃꯁꯨ ꯉꯥꯏꯔꯦ, ꯑꯩ ꯑꯣꯏꯔꯁꯨ ꯃꯤ ꯑꯣꯏꯔꯁꯨꯀꯣ꯫ ꯑꯗꯨꯅ ꯃꯁꯤ ꯑꯩꯈꯣꯏ ꯌꯥꯎꯗꯦ ꯄꯥꯏꯅ꯫ ꯑꯗꯨꯒ ꯅꯨꯡꯁꯨ ꯅꯨꯡꯉꯥꯏꯇꯦꯗꯅꯀꯣ꯫ ꯑꯗꯨ ꯃꯌꯥꯝꯗꯣ ꯑꯃ ꯑꯣꯏꯔꯦ, ꯑꯃ ꯑꯣꯏꯔꯦ, ꯑꯋꯥꯏ ꯑꯈꯨꯝ ꯇꯧꯅꯗꯅ ꯁꯨꯡꯂꯣꯏ ꯂꯣꯏꯗꯅ ꯁꯨꯝ ꯇꯧꯔꯒ ꯂꯩ꯫ ꯊꯛ ꯊꯦꯡꯅꯩꯌꯦ ꯑꯗꯨꯝ, ꯑꯩꯈꯣꯏꯁꯨ ꯑꯗꯨꯝ ꯊꯦꯡꯅꯕꯗꯣ꯫ ꯑꯩ ꯁꯨꯡꯇꯥ ꯇꯥꯗꯦ꯫ ꯑꯗꯣ ꯀꯩꯅꯣ ꯃꯀꯣꯛꯇꯣ ꯀꯦꯞꯁꯟꯗꯣ ꯍꯥꯏꯐꯦꯠ ꯌꯦꯡꯉꯤ꯫ "ꯑꯁ, ꯈꯟꯅꯔꯦꯍꯦ ꯇꯧꯔꯤꯁꯦ"ꯅ ꯍꯥꯏꯔꯒꯀꯣ, ꯍꯥꯏꯗꯤ ꯑꯗꯨꯒꯤꯗꯃꯛ ꯃꯤꯍꯨꯟ ꯆꯣꯡꯕ ꯉꯝꯗꯦꯕ꯫ ꯀꯩꯅꯣ ꯍꯥꯏꯀꯥꯟꯗ ꯊꯕꯛꯁꯦ ꯌꯥꯝ ꯌꯥꯝꯃꯦꯕ꯫ ꯍꯦꯛ ꯃꯥꯏ ꯃꯥꯏ ꯃꯊꯧꯁꯦ ꯇꯣꯡꯉꯥꯜꯂꯦ ꯍꯥꯏꯇꯥꯔꯦ꯫ ꯑꯌꯨꯛ ꯌꯥꯍꯧꯔꯛꯄ ꯃꯇꯝꯗ ꯃꯦꯁꯦꯖ ꯇꯛ ꯍꯥꯡꯇꯣꯛꯑꯀꯥꯟꯗ, ꯉꯔꯥꯡꯁꯨ ꯑꯃ ꯍꯥꯏꯀꯣ, "ꯏꯃꯥꯁꯦ ꯀꯜꯂꯤꯉꯩ ꯃꯇꯝꯗ ꯅꯈꯣꯏꯒꯤ ꯁꯤꯗꯩꯗ ꯗꯥꯏꯃꯟ ꯇꯤꯚꯤꯗ ꯂꯨꯄꯥ 100ꯗꯁꯨ 200ꯗꯁꯨ ꯏꯃꯥꯁꯦ ꯃꯇꯦꯡ ꯄꯥꯡꯕꯤꯔꯝꯕꯅꯦ, ꯑꯗꯣ ꯏꯃꯥꯁꯦ ꯁ꯭ꯇ꯭ꯔꯣꯛ ꯇꯧꯔꯦ, ꯃꯇꯦꯡ ꯈꯤꯇ ꯄꯥꯡꯕꯤꯌꯣ" ꯍꯥꯏ꯫ ꯃꯥꯅ ꯍꯥꯏꯔꯛꯏꯗꯨ ꯃꯥꯁꯨ ꯍꯥꯏꯕ ꯉꯝꯗ ꯉꯝꯗ ꯍꯥꯏꯔꯛꯏ ꯑꯣꯏꯔꯝꯒꯅꯦꯕꯀꯣ꯫ ꯑꯗꯣ ꯑꯩꯁꯨ ꯁꯦꯟꯅ ꯌꯣꯝꯃꯒ ꯂꯩꯕ, ꯋꯥꯠꯄ ꯑꯃꯠꯇ ꯂꯩꯇ꯭ꯔꯕ, ꯄꯤꯛ ꯊꯟꯅ ꯑꯋꯥꯠ ꯑꯄꯥ ꯂꯩꯇꯅ ꯂꯩꯔꯕ ꯃꯤ ꯑꯃꯗꯤ ꯅꯠꯇꯦꯕ ꯀꯩꯁꯨ꯫ ꯑꯩꯗꯤ MLA ꯑꯣꯏꯔꯝꯕꯁꯨ ꯅꯠꯇꯦ, ꯂꯦꯞꯀꯗꯧꯕꯁꯨ ꯅꯠꯇꯦ, ꯀꯔꯤꯝꯐꯥꯎ ꯅꯠꯇꯦ꯫ ꯏꯁꯩ ꯈꯔ ꯁꯛꯑꯒ, ꯑꯗꯒꯤꯗꯤ ꯃꯁꯤ ꯑꯗꯨꯝ ꯖꯣꯛ ꯐꯣꯛ ꯈꯔ ꯇꯧꯔꯒ ꯑꯗꯨꯝ ꯄꯪꯂꯩꯗ ꯂꯩꯖꯕꯅꯦ ꯍꯥꯏꯇꯥꯔꯦꯅꯦ꯫ ꯑꯩꯒꯨꯝꯕ ꯑꯃꯅ ꯀꯔꯤꯅꯣ? ꯑꯗꯨꯕꯨ ꯑꯩꯒꯤ ꯍꯥꯏꯔꯗꯤ ꯃꯌꯥꯝ ꯂꯩ, ꯗꯥꯏꯃꯟ ꯗꯣꯅꯔꯁ ꯂꯩ꯫ ꯑꯗ ꯑꯩꯅ ꯍꯥꯏ, "ꯀꯔꯤ ꯂꯝꯗ ꯑꯣꯏꯕꯤꯔꯕꯅꯣ, ꯀꯔꯝꯍꯥꯏꯅ ꯇꯧꯕꯅꯣ, ꯑꯀꯨꯞꯄ ꯗꯤꯇꯦꯜꯁ ꯄꯤꯕꯤꯔꯣ" ꯍꯥꯏ ꯀꯥꯟꯗꯗꯤ ꯃꯦꯁꯦꯖꯇꯣ ꯑꯃꯨꯛ ꯍꯜꯂꯛꯇ꯭ꯔꯦꯕ ꯑꯃꯨꯛ꯫ ꯑꯗꯨꯗꯤ ꯑꯃꯨꯛ ꯑꯩꯅ ꯍꯥꯏꯕꯗꯨꯁꯨ ꯑꯃꯨꯛ ꯈꯨꯝꯃꯛꯇ꯭ꯔꯕꯅꯤꯅ ꯑꯩꯗꯤ ꯀꯔꯤ ꯑꯃꯨꯛ ꯇꯧꯔꯨꯅꯤ? ꯑꯗꯣ ꯍꯧꯖꯤꯛꯁꯨ ꯉꯥꯏꯔꯦ, ꯑꯋꯥ ꯑꯅꯥ ꯃꯌꯥꯝꯁꯦ ꯑꯇꯣꯞꯄꯒꯤ ꯆꯦꯅꯦꯜ ꯑꯃꯗ ꯌꯦꯡꯉꯨꯔꯅꯤꯀꯣ, ꯑꯇꯣꯞꯄ ꯄꯦꯖ ꯑꯃꯗ, "ꯑꯣ, ꯁꯤꯗꯩꯗ ꯑꯅꯥꯕ ꯑꯃ ꯂꯩꯍꯧꯔꯦ, ꯁꯤ ꯇꯧꯔꯦꯅ" ꯑꯩꯉꯣꯟꯗ ꯑꯃꯨꯛ ꯃꯤ ꯈꯔꯁꯤꯅ ꯑꯃꯨꯛ ꯁ꯭ꯀ꯭ꯔꯤꯟꯁꯣꯠ ꯊꯥꯖꯤꯜꯂꯛꯇꯣꯏꯅꯦꯕ꯫ ꯃꯥ ꯍꯥꯏꯅꯤꯡꯉꯤꯁꯤ ꯀꯩꯅꯣ? "ꯁꯤꯗ ꯑꯅꯥꯕ ꯑꯃ ꯂꯩꯔꯦ, ꯅꯪꯁꯨ ꯃꯇꯦꯡ ꯄꯥꯡꯉꯨ, ꯅꯠꯇ꯭ꯔ ꯁꯥꯔ ꯃꯇꯦꯡ ꯈꯤꯇ ꯄꯥꯡꯕꯤꯌꯨ" ꯍꯥꯏꯅꯦꯕ꯫ ꯑꯗ ꯑꯩꯅ ꯑꯃꯨꯛ ꯍꯥꯏꯖꯔꯤꯅ, ꯑꯩꯈꯣꯏꯒꯤ ꯆꯠꯅꯕꯤ ꯑꯃ ꯂꯩ, ꯑꯩꯈꯣꯏꯒꯤ ꯆꯠꯅꯕꯤꯁꯤ ꯀꯔꯤꯅꯣ ꯍꯥꯏ ꯀꯥꯟꯗ, ꯁꯤꯗ ꯄꯨꯛꯅꯤꯡꯒꯤ ꯋꯥꯔꯣꯜꯗ ꯀꯣꯜ ꯇꯧꯕꯤꯔꯛꯀꯗꯕ, ꯃꯇꯦꯡ ꯄꯥꯡꯕꯤꯌꯨ ꯍꯥꯏꯔꯒꯗꯤ, ꯑꯗꯩ ꯏꯃꯨꯡ ꯃꯅꯨꯡꯒꯤ ꯚꯤꯗꯤꯑꯣ ꯊꯥꯕꯤꯔꯛꯀꯗꯕ, ꯑꯗꯨꯒ ꯃꯗꯩꯗ ꯑꯩꯈꯣꯏ ꯃꯌꯥꯝꯒꯤ ꯏꯃꯣꯁꯟ ꯌꯦꯡꯉ, "ꯑꯩ ꯈꯤꯇꯪ ꯄꯥꯡꯖꯒꯦ, ꯑꯩ ꯈꯤꯇꯪ ꯄꯥꯡꯖꯒꯦ"ꯅ ꯊꯣꯛꯂꯛꯑꯗꯤ, ꯑꯩꯈꯣꯏꯅ ꯑꯃꯨꯛ ꯈꯔ ꯄꯨꯊꯣꯛꯆꯔꯒ ꯍꯥꯞꯆꯤꯟꯖꯔꯀꯥꯟꯗ ꯃꯇꯦꯡ ꯄꯥꯡꯖꯕꯅꯦꯕ꯫ ꯑꯗꯨ ꯅꯠꯇꯅꯗꯤ ꯑꯩꯈꯣꯏ ꯉꯝꯗꯦꯕ꯫ ꯑꯗꯣ ꯌꯨꯝꯗ ꯂꯥꯛꯑꯦ, ꯑꯇꯣꯞꯄ ꯃꯇꯝꯗ ꯁꯤꯗꯩꯗ, "ꯑꯣꯖꯥ ꯑꯝꯇ ꯎꯅꯖꯒꯦ, ꯁꯥꯔ ꯑꯝꯇ ꯎꯅꯖꯒꯦ, ꯏꯆꯥꯗꯣ ꯁꯨꯃꯥꯏꯅ ꯇꯧꯔꯦ, ꯁꯨꯃꯥꯏꯅ ꯇꯧꯔꯦꯅ"꯫ ꯍꯌꯦꯡ ꯅꯣꯏ ꯂꯥꯏꯌꯦꯡꯕ ꯆꯠꯂꯝꯗꯥꯏꯗꯨꯗ ꯈꯤꯇꯪ ꯍꯥꯏꯕꯤꯔꯛꯑꯣ, ꯐꯣꯇꯣ ꯑꯃ, ꯚꯤꯗꯤꯑꯣ ꯑꯝꯇꯪꯗꯤ ꯊꯥꯔꯛꯑꯣ, ꯑꯗꯩꯗ ꯑꯩ ꯃꯇꯦꯡ ꯄꯥꯡꯖꯒꯦ ꯍꯥꯏ, ꯊꯥꯔꯛꯇꯦꯕ ꯑꯩꯉꯣꯟꯗ꯫ ꯑꯗꯩꯗ ꯃꯌꯥꯝꯒꯤ ꯐꯟ ꯑꯣꯏꯅ ꯂꯩꯔꯤꯕ ꯄꯩꯁꯥꯗꯨꯗꯒꯤ ꯐꯣꯇꯣ ꯊꯥꯔꯛꯇꯅ, ꯚꯤꯗꯤꯑꯣ ꯊꯥꯔꯛꯇꯅ ꯑꯩꯅ ꯁꯦꯟ ꯈꯥꯏꯗꯣꯛꯄ ꯌꯥꯕ꯭ꯔꯕ? ꯑꯗꯨꯗꯤ ꯁꯦꯜ ꯍꯥꯏꯁꯤꯗꯤ ꯃꯆꯤꯟ ꯃꯅꯥꯎ ꯐꯥꯎꯕ ꯈꯠꯅꯔꯤꯅꯦꯕꯀꯣ, ꯅꯨꯡꯁꯤꯅꯗ꯭ꯔꯤꯅꯤ, ꯁꯝꯕꯜ ꯈꯥꯅꯔꯤꯅꯦꯕ꯫ ꯑꯗ ꯑꯩꯅ, "ꯑꯁ, ꯇꯣꯝꯕꯗ ꯑꯩꯅ 20,000 ꯄꯤꯈ꯭ꯔꯕꯅꯤ, ꯆꯥꯎꯕꯗ ꯑꯩꯅ 10,000 ꯄꯥꯡꯈ꯭ꯔꯕꯅꯤ", ꯑꯩ ꯄꯪꯍꯥꯏ ꯍꯥꯏꯖꯤꯟ ꯌꯥꯕ꯭ꯔꯕ? ꯌꯥꯗꯦꯕ꯫ ꯃꯔꯝꯗꯤ ꯃꯤ ꯍꯥꯏꯕꯁꯦ ꯆꯨꯝꯅ ꯎꯕꯁꯨ ꯂꯩ, ꯐꯠꯇꯅ ꯎꯕꯁꯨ ꯂꯩ, ꯐꯠꯇꯅ ꯈꯟꯕꯁꯨ ꯂꯩꯌꯦꯕ, ꯄꯨꯛꯆꯦꯜ ꯄꯤꯛꯄꯁꯨ ꯂꯩꯌꯦꯕ꯫ ꯑꯗꯨꯅ ꯃꯌꯥꯝꯁꯤꯒꯤ ꯃꯦꯅꯦꯖ ꯇꯧꯅꯕ ꯍꯣꯠꯅꯕꯗ ꯑꯩꯈꯣꯏꯗꯤ ꯌꯥꯝꯅ ꯋꯥꯏ ꯍꯥꯏꯇꯥꯏ꯫ ꯇꯦꯟꯁꯤꯟꯖꯒꯦ, ꯃꯊꯪ ꯀꯣꯜ ꯑꯃ ꯂꯥꯛꯑꯦ, ꯀꯣꯜꯁꯤ ꯂꯧꯈꯠꯆꯔꯀꯥꯟꯗ ꯃꯊꯪꯗ ꯑꯃꯨꯛ ꯑꯩ ꯇꯣꯄꯤꯛ ꯑꯃ ꯍꯥꯏꯖꯔꯛꯀꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ, ꯏꯕꯨꯡꯉꯣ꯫ ꯏꯃꯥ ꯁꯦꯛꯃꯥꯏꯖꯤꯟꯒꯤ ꯏꯃꯥ ꯕꯩꯒꯄꯇꯤꯅꯦ꯫ ꯏꯃꯥ ꯇꯔꯥꯝꯅ ꯑꯣꯛꯆꯔꯤ, ꯇꯥꯛꯄꯤꯌꯨ꯫ ꯉꯔꯥꯡꯁꯤꯕꯨ ꯏꯆꯥꯕꯨ ꯁꯦꯛꯃꯥꯏꯖꯤꯟꯗ ꯏꯁꯩ ꯆꯠꯄꯔꯣ? ꯆꯠꯂꯦ ꯏꯃꯥ, ꯏꯁꯩꯒ ꯁꯛꯏꯗꯨꯗꯤ ꯅꯨꯃꯤꯗꯥꯡꯗ꯫ ꯏꯃꯥ ꯏꯄꯦꯝꯃ, ꯏꯃꯥꯗꯤ ꯌꯦꯡ ꯐꯪꯗ꯭ꯔꯦꯅꯦ꯫ ꯀꯔꯤꯒꯤꯅꯣ ꯁꯦꯛꯃꯥꯏꯖꯤꯟꯗ ꯂꯩꯔꯒ ꯑꯩꯗꯤ ꯀꯛꯆꯤꯡꯗ ꯂꯩꯔꯦ꯫ ꯏꯍꯦ꯫ ꯑꯣ, ꯀꯩꯅꯣꯒꯤ ꯏꯆꯥꯒꯤ ꯊꯧꯔꯝꯗ ꯍꯦꯛ ꯍꯦꯛ ꯏꯁꯩ ꯌꯥꯝ ꯁꯛꯄꯤ ꯚꯥꯅꯨꯅ ꯇꯤꯡꯈꯠ ꯇꯤꯡꯈꯠ ꯂꯥꯎꯕꯤꯗꯣ꯫ ꯑꯧ꯫ ꯑꯗꯨ ꯏꯆꯥ ꯅꯨꯄꯤꯅꯦꯕꯀꯣ꯫ ꯏꯃꯥ, ꯚꯥꯅꯨꯒꯤ, ꯃꯦꯗꯥꯝ ꯚꯥꯅꯨꯒꯤ ꯃꯃꯥ ꯑꯣꯏꯔꯕ? ꯍꯣꯏ꯫ ꯑꯣ, ꯑꯣ, ꯑꯣ꯫ ꯑꯗꯨꯅ ꯃꯥꯁꯨ ꯃꯣꯏꯒꯤ ꯄꯥꯟꯊꯣꯏꯕꯤꯒꯤ ꯏꯁꯩ ꯗꯣꯜ ꯑꯃ ꯂꯤꯡꯈꯠꯂꯦꯅ ꯌꯦꯡꯒꯦꯅ ꯂꯥꯛꯄ, ꯕꯣꯜ ꯅꯨꯃꯤꯠꯇꯩ ꯂꯥꯛꯄꯗꯩ ꯂꯩꯔꯤꯌꯦ꯫ ꯑꯣ꯫ ꯑꯗꯣ ꯑꯩꯅ ꯅꯍꯥꯟꯁꯦ ꯄꯨꯛꯅꯤꯡ ꯋꯥꯔꯣꯝꯗ ꯏꯆꯥꯒꯤ ꯁꯨꯃꯥꯏꯅ ꯏꯁꯩ ꯂꯩ ꯍꯥꯏꯕ ꯑꯃ ꯍꯥꯏꯈꯤ꯫ ꯉꯔꯥꯡꯁꯤꯅ ꯅꯣꯡꯁꯨ ꯍꯥꯡꯗꯦꯗꯣ꯫ ꯑꯁ, ꯅꯣꯡ ꯃꯔꯛꯇꯨꯗ ꯑꯗꯨꯝ ꯇꯧꯔꯤꯅꯤ ꯏꯁꯩ꯫ ꯑꯩꯅ, "ꯏꯃꯥ, ꯇꯧꯔꯤꯗꯔ ꯇꯧꯔꯤꯔꯣꯏꯗꯔ?" ꯑꯩꯗꯤ ꯎ ꯐꯪꯗ꯭ꯔꯦ, ꯑꯗꯣꯝꯅ ꯁꯨꯝ ꯁꯣꯟꯕ꯫ ꯑꯗꯨꯅ ꯏꯆꯥꯅ ꯐꯣꯟꯁꯨ ꯈꯔ ꯈꯔ ꯇꯧꯕꯤꯌꯨ ꯍꯥꯏꯕꯗꯨꯗ ꯇꯧꯔꯛꯏꯅꯦ꯫ ꯃꯥꯅꯦ, ꯃꯥꯅꯦ, ꯌꯥꯝ ꯅꯨꯡꯉꯥꯏꯔꯦ, ꯏꯃꯥ꯫ ꯂꯣꯏꯅ ꯇꯥꯔꯤ, ꯂꯣꯏ ꯌꯦꯡꯉꯤꯀꯣ꯫ ꯏꯆꯥ ꯁꯔꯣꯕꯂꯥꯒꯤꯁꯨ, ꯑꯗꯒꯤ ꯏꯆꯥ ꯇꯨꯂꯦꯇꯣꯃꯥꯏꯁꯨ ꯂꯣꯏꯅ ꯇꯥꯏ, ꯂꯣꯏꯅ ꯌꯦꯡꯉꯤ, ꯇꯥꯔꯤ ꯂꯣꯏꯅꯃꯛ, ꯊꯧꯔꯝ ꯈꯨꯗꯤꯡꯃꯛ꯫ ꯍꯣꯏ, ꯌꯥꯝ ꯑꯝꯇ ꯍꯦꯛ ꯆꯤꯊꯗꯦ꯫ ꯅꯨꯡꯉꯥꯏꯖꯩ꯫ ꯂꯤꯂꯥ ꯆꯠꯄ ꯑꯣꯏꯔꯣ, ꯑꯃ ꯑꯃꯒꯤ ꯊꯥꯒꯠꯂꯛꯄ ꯑꯣꯏꯔꯣ, ꯑꯗꯒꯤ ꯅꯍꯥꯟ ꯎꯁꯣꯞ ꯆꯠꯄꯗꯨꯅ ꯀꯔꯤ, ꯏꯃꯥꯁꯤ ꯁꯣꯔꯣꯖꯤꯅꯤꯒꯤ ꯃꯆꯥꯒꯤ ꯇꯧꯕꯗꯣ꯫ ꯍꯣꯏ, ꯍꯣꯏ꯫ ꯂꯣꯏꯅꯃꯛ ꯌꯦꯡꯉꯤꯀꯣ, ꯏꯆꯥꯒꯤ ꯊꯧꯔꯝ ꯑꯝꯇ ꯆꯤꯊꯗꯦꯀꯣ꯫ ꯌꯥꯝ ꯅꯨꯡꯉꯥꯏ꯫ ꯑꯗꯨꯅꯤ ꯂꯥꯛꯀꯦ ꯍꯥꯏꯕꯗꯤ ꯏꯆꯤꯟꯗ ꯊꯤꯕꯗ ꯃꯉꯥꯏꯔꯦ, ꯌꯧꯗꯤ ꯌꯧꯔꯛꯇꯔꯦ꯫ ꯑꯃꯨꯛꯇꯗꯤ ꯂꯥꯛꯀꯦꯗꯤ ꯀꯟꯅꯗꯤ ꯈꯜꯂꯤꯀꯣ꯫ ꯍꯣꯏ, ꯍꯣꯏ, ꯃꯇꯝ ꯑꯃ ꯂꯥꯛꯆꯅꯤꯗ ꯏꯃꯥ ꯀꯣ꯫ ꯍꯣꯏ, ꯑꯗꯨꯅꯤ ꯑꯩꯅ, ꯑꯣ, ꯏꯆꯥ ꯃꯁꯛꯇꯤ ꯎꯗꯦꯗꯣ, ꯏꯃꯥ ꯏꯆꯥ ꯁꯛꯈꯪ ꯃꯥꯏꯈꯪꯅ ꯌꯥꯕꯅꯤꯗꯣ, ꯑꯩꯗꯤ ꯁꯤꯗ ꯂꯩꯔꯦꯗꯣꯅ ꯏꯊꯟꯗ ꯁꯨꯝ ꯈꯜꯂꯤꯕ꯫ ꯑꯣ, ꯐꯔꯦ, ꯏꯆꯥꯒꯤ ꯊꯧꯔꯝ ꯇꯥꯔꯤ, ꯑꯗꯨꯃꯁꯨ ꯈꯪꯍꯟꯒꯦꯅ ꯏꯃꯥꯅ ꯁꯨꯝ ꯇꯧꯔꯛꯄꯅꯤ꯫ Thank you, ꯏꯃꯥ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯦꯛꯃꯥꯏꯖꯤꯡꯗꯣ ꯂꯝꯕꯤ ꯀꯣꯏꯂꯥꯒ ꯊꯥꯔꯝꯃꯦ꯫ ꯍꯥꯟꯅꯗꯤ ꯀꯣꯏꯂꯥꯒ ꯊꯥꯗꯕꯅꯤ, ꯀꯣꯏꯂꯥꯁꯨ ꯊꯥꯔꯝꯃꯦ꯫ ꯂꯝꯕꯤꯕꯨꯗꯤ ꯈꯔ ꯄꯤꯛꯏ꯫ ꯑꯗꯨꯁꯨ ꯀꯣꯏꯂꯥ ꯊꯥꯕꯤꯕꯒꯤꯗꯃꯛ ꯊꯥꯒꯠꯆꯔꯤ ꯁꯦꯛꯃꯥꯏꯖꯤꯡꯗ꯫ ꯅꯨꯡꯉꯥꯏꯖꯔꯦ꯫ ꯍꯜꯂꯣ꯫ ꯍꯜꯂꯣ, ꯁꯥꯔ, ꯀꯩꯅꯣ, ꯅꯣꯡꯃꯩꯕꯨꯡꯗꯩ ꯁꯅꯥꯇꯣꯝꯕꯤꯅꯦ, ꯁꯥꯔ꯫ ꯇꯔꯥꯝꯅ ꯑꯣꯛꯆꯔꯤ, ꯃꯦꯗꯥꯝ, ꯇꯥꯛꯄꯤꯌꯨ꯫ ꯁꯥꯔ, ꯉꯔꯥꯡ ꯀꯩꯅꯣꯒꯤ ꯍꯔꯤꯄ꯭ꯔꯤꯌꯥ ꯀꯂꯦꯛꯁꯟꯒꯤ ꯀꯩꯅꯣꯗꯣ ꯁꯥꯔꯅ ꯍꯧꯗꯣꯛꯄꯒꯤ ꯄ꯭ꯔꯣꯒ꯭ꯔꯥꯝꯗꯣ ꯎꯖꯕ ꯀꯩꯅꯣꯗ, ꯌꯨꯇ꯭ꯌꯨꯕꯇ꯫ ꯑꯧ꯫ ꯌꯥꯝ ꯅꯨꯡꯉꯥꯏꯃꯟꯗꯅ ꯍꯥꯏꯔꯛꯏꯅꯦ, ꯁꯥꯔ꯫ ꯀꯩꯅꯣꯒꯤ ꯁꯤꯡꯖꯃꯩ 360ꯒꯤ ꯂꯥꯏꯚꯁꯦ ꯑꯩ ꯑꯗꯨꯝ ꯌꯦꯡꯖꯩꯌꯦꯕ ꯑꯌꯥꯝꯕꯅ꯫ ꯑꯁ, ꯉꯔꯥꯡꯗꯤ ꯌꯥꯝ ꯅꯨꯡꯉꯥꯏꯈ꯭ꯔꯕ ꯋꯥꯅꯤꯗ꯫ ꯉꯔꯥꯡꯗꯤ ꯑꯩ ꯌꯥꯎꯕꯒꯤ꯫ ꯁꯥꯔ ꯌꯥꯎꯕꯒꯤꯁꯨ ꯍꯦꯟꯅ ꯅꯨꯡꯉꯥꯏꯔꯕ, ꯑꯗꯒꯤ ꯍꯔꯤꯄ꯭ꯔꯤꯌꯥꯒꯤ ꯀꯩꯅꯣꯒ ꯃꯇꯦꯛ ꯑꯃꯒ ꯍꯥꯞꯄꯒ ꯁꯥꯔꯅ ꯏꯁꯩ ꯃꯇꯦꯛ ꯑꯃꯒ ꯁꯛꯄ, ꯑꯗꯒꯤ ꯄꯤꯡꯀꯤ ꯁꯥꯏꯈꯣꯝꯅꯒ ꯊꯦꯛꯑꯒ ꯁꯛꯊꯔꯛꯄꯗꯣ꯫ ꯑꯁ, ꯑꯗꯨꯅꯤꯅꯦ꯫ ꯑꯗꯨ ꯃꯣꯏ ꯃꯑꯣꯡ ꯃꯑꯣꯡ ꯌꯥꯝ ꯇꯧꯕꯅꯦꯕ ꯑꯩꯈꯣꯏꯅ ꯇꯧꯕꯁꯦ꯫ ꯑꯃꯨꯛꯇ ꯊꯦꯡꯅꯗ꯭ꯔꯤ, ꯉꯔꯥꯡꯅ ꯑꯍꯥꯟꯕꯅꯤ ꯁꯤꯡꯖꯃꯩ 360ꯒꯤ ꯂꯥꯏꯚꯇ꯫ ꯃꯥꯅꯦ, ꯃꯥꯅꯦ, ꯉꯁꯥꯏꯒꯤ ꯃꯣꯏꯒꯤ ꯑꯁ ꯗꯨꯀꯥꯟ ꯑꯃ ꯍꯥꯡꯗꯣꯛꯆꯔꯦ, ꯃꯌꯥꯝ ꯂꯦꯡꯁꯟꯕꯤꯔꯣ, ꯑꯣꯐꯔ ꯀꯔꯤꯅꯣ, ꯁꯤꯡꯖꯃꯩ 360ꯒꯤ ꯑꯣꯐꯔ ꯀꯩꯅꯣ, ꯑꯗꯨ ꯑꯗꯨ ꯁꯨꯝ ꯇꯧ ꯂꯩꯕꯗꯣ꯫ ꯑꯗꯩꯗ ꯑꯩꯅ ꯃꯣꯏꯁꯦ ꯈꯔ ꯃꯌꯥꯝ ꯆꯞ ꯃꯥꯟꯅꯃꯜꯂꯦ, ꯃꯁꯤ ꯈꯔ ꯍꯣꯡꯗꯣꯛꯍꯟꯒꯦꯅ꯫ ꯉꯥꯏꯈꯣ, ꯅꯪꯒꯤꯁꯤ ꯁꯤꯡꯖꯃꯩ 360ꯒꯤ ꯃꯤꯡ ꯄꯜꯂꯒꯅ ꯍꯦꯛꯇ ꯍꯣꯡꯕ, ꯑꯩꯒꯤ ꯃꯤꯡ ꯄꯟꯕ ꯑꯗꯨꯒ ꯗꯥꯏꯃꯟ ꯗꯣꯅꯔꯁ ꯄꯟꯕꯗꯗꯤ ꯍꯣꯡꯉꯣꯏꯗ꯭ꯔꯣꯅ ꯍꯦꯛꯇ ꯍꯥꯏꯕꯅꯤꯗ ꯑꯩꯅ ꯍꯦꯛꯇ꯫ ꯑꯗꯨꯅꯦ, ꯌꯥꯝ ꯅꯨꯡꯉꯥꯏ ꯍꯟꯗꯛ꯫ ꯑꯗꯒꯤ ꯍꯔꯤꯄ꯭ꯔꯤꯌꯥ ꯀꯂꯦꯛꯁꯟꯗꯨꯁꯨ ꯑꯩꯈꯣꯏꯒꯤ ꯀꯩꯅꯣꯒꯤ ꯋꯥꯍꯣꯡ ꯔꯦꯗꯤꯑꯣꯒꯤ, ꯑꯗꯒꯤ ꯗꯥꯏꯃꯟ ꯐꯦꯃꯤꯂꯤꯒꯤ ꯃꯦꯝꯕꯔ ꯑꯃ ꯑꯣꯏ ꯍꯥꯏꯕꯗꯤ ꯑꯗꯨꯝ ꯍꯥꯟꯅꯗꯒꯤ ꯃꯦꯝꯕꯔꯅꯤ, ꯈꯔ ꯈꯔ ꯇꯥꯖꯕ꯫ ꯃꯦꯝꯕꯔꯅꯤ꯫ ꯃꯥꯅꯤ, ꯃꯥꯅꯤ꯫ ꯑꯩꯈꯣꯏ ꯃꯦꯝꯕꯔꯅꯤ꯫ ꯑꯩ ꯂꯥꯛꯀꯗꯣꯏꯅꯦ, ꯍꯔꯤꯄ꯭ꯔꯤꯌꯥꯅ ꯇꯥꯕꯤꯔꯝꯃꯗꯤ ꯆꯥꯛꯀꯧꯕꯒꯤ ꯄꯣꯠ ꯆꯩ ꯂꯩꯕ꯫ ꯂꯨꯄꯥ ꯔꯥꯅꯤ ꯐꯤ, ꯋꯥꯡꯈꯩ ꯐꯤꯗ ꯂꯨꯄꯥ 10,000 ꯐꯥꯎ ꯃꯅꯨꯡ ꯄꯤꯕꯗꯣ ꯃꯉꯣꯟꯗ 8 ꯄꯤꯕ, 6 ꯄꯤꯕ ꯌꯥꯝ ꯂꯩꯍꯧꯔꯦ, 5 ꯄꯤꯕ, ꯑꯗꯩ 8 ꯄꯤꯕꯀꯣ, ꯑꯗꯨꯝ ꯐꯖ ꯐꯖꯕ ꯂꯩꯍꯧꯔꯦ꯫ ꯑꯗꯒꯤ ꯑꯉꯥꯡꯕ ꯃꯆꯨ, ꯑꯉꯥꯡꯕ ꯁꯦꯠꯄꯗ ꯐꯖꯕ ꯀꯥꯡꯕꯨꯒꯤꯗꯤ ꯑꯁ ꯑꯉꯥꯡꯕꯗ ꯃꯈꯜꯁꯦ ꯄꯔꯦꯡ ꯁꯥꯅ ꯂꯩꯍꯧꯔꯦ꯫ ꯑꯗꯒꯤ ꯅꯨꯄꯤꯒꯤꯅ ꯌꯥꯝ ꯌꯥꯎꯍꯧꯋꯤꯀꯣ, ꯑꯗꯨꯝ ꯅꯨꯄꯥꯒꯤꯁꯨ ꯃꯨꯒꯥꯒꯤ ꯀꯩ ꯀꯩ ꯑꯗꯨꯝ ꯂꯩꯍꯧꯋꯤ, ꯑꯗꯨꯒ ꯐꯩꯖꯣꯝ ꯀꯔꯤ ꯀꯔꯤ ꯍꯥꯏꯇꯥꯔꯦ꯫ ꯑꯗꯨꯅ ꯑꯗꯨꯅꯦ, ꯑꯩꯅ ꯅꯨꯡꯉꯥꯏꯃꯟꯗꯅ ꯁꯥꯔꯗ ꯑꯝꯇ ꯍꯥꯏꯍꯧꯒꯦꯅ꯫ ꯑꯗꯩ ꯍꯟꯗꯛꯇꯤ ꯂꯥꯏꯚꯁꯦ ꯑꯩ ꯌꯥꯎꯕ ꯀꯌꯥ ꯉꯝꯖꯗꯕ, ꯉꯁꯤꯁꯨ ꯄ꯭ꯔꯣꯒ꯭ꯔꯥꯝꯁꯦ ꯑꯩ ꯃꯀꯣꯛ ꯇꯥꯖꯍꯧꯗ꯭ꯔꯦ꯫ ꯑꯃꯨꯛ ꯆꯤꯡꯈꯠꯂꯒ ꯇꯥꯗꯣꯏꯅꯦ꯫ ꯑꯗꯩ ꯏꯟꯁꯄꯦꯛꯇꯔ ꯇꯌꯥꯏꯒꯤꯁꯨ ꯀꯩꯅꯣꯁꯦ, ꯑꯉꯝꯕꯒꯤ ꯁꯦꯔꯤꯁꯅꯕꯨ ꯍꯦꯟꯅ ꯁꯨꯝ ꯅꯨꯡꯉꯥꯏꯕꯗꯧꯅ ꯇꯧꯔꯦ, ꯃꯈꯥ ꯆꯠꯊꯕꯁꯤꯅ ꯁꯨꯝ ꯂꯥꯛꯄꯁꯦ꯫ ꯈ꯭ꯋꯥꯏ ꯁꯥꯡꯕ ꯑꯣꯏꯔꯦ, ꯏꯄꯤꯁꯣꯗ 200ꯒꯤ ꯃꯊꯛꯇ ꯑꯣꯏꯔꯕꯅꯤ꯫ ꯑꯗꯒꯤ ꯀꯩꯅꯣꯝꯇꯒ ꯍꯥꯏꯖꯍꯧꯒꯦ ꯁꯥꯔ, ꯑꯔꯣꯏꯕꯗ ꯀꯩꯅꯣꯒꯤ ꯗ꯭ꯔꯃꯥꯁꯦ ꯂꯣꯏꯅꯗꯤ ꯇꯥꯖꯩ ꯑꯩ, ꯀꯩꯅꯣ ꯇꯧꯕ ꯂꯥꯏꯚꯇ ꯐꯣꯡꯗꯣꯛꯄꯗꯣ ꯀꯌꯥ ꯐꯔꯛ ꯇꯥꯕꯗꯒꯤ ꯐꯣꯟ ꯇꯧꯔꯛꯇꯕꯅꯦꯕ ꯁꯥꯔ꯫ ꯍꯣꯏ꯫ ꯑꯗꯣ ꯑꯩꯈꯣꯏ ꯏꯇꯥꯎ ꯏꯃꯣꯆꯥꯒꯤ ꯁꯤꯟꯗꯣ ꯈꯤꯇꯪ ꯁꯥꯡꯕ ꯑꯃ ꯇꯧꯍꯜꯂꯗꯤ ꯅꯨꯡꯉꯥꯏꯒꯗꯕꯅꯤ꯫ ꯃꯥ ꯇꯝꯗ ꯉꯥꯏꯔꯤꯕꯅꯤ, ꯈꯔ ꯈꯔ ꯁꯨꯝ ꯇꯝꯃ ꯇꯝꯃ ꯇꯧꯔꯗꯤ꯫ ꯈꯔ ꯂꯩꯔꯗꯤ ꯍꯦꯔꯣ ꯀꯨꯝꯒꯦꯒ ꯍꯥꯏꯔꯛꯈꯤꯕ꯭ꯔꯥ ꯈꯪꯄꯣꯟꯇꯦ ꯑꯩ꯫ ꯑꯗꯨꯅꯦ, ꯑꯩꯅ ꯃꯗꯨ ꯃꯁꯥꯗ ꯑꯣꯏꯅ ꯗꯥꯏꯔꯦꯛ ꯊꯥꯒꯠꯂꯒꯦꯅ ꯃꯥꯏ ꯐꯣꯟꯗꯣ ꯇꯧꯕꯗꯣ, ꯃꯥꯏ ꯐꯣꯟꯗꯣ ꯅꯝꯕꯔꯗꯣ ꯑꯩꯉꯣꯟꯗ ꯌꯥꯎꯔꯝꯗꯕꯗꯒꯤ ꯀꯩꯅꯣ ꯇꯧꯗ꯭ꯔꯦ꯫ ꯃꯥ ꯇꯥꯔꯝꯃꯗꯤ ꯁꯤꯗ ꯇꯥꯖꯔꯝꯃꯅꯤ꯫ ꯊꯝꯖꯔꯒꯦ ꯁꯥꯔ, thank you. ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯔꯦ꯫ ꯏꯇꯥꯎ ꯏꯃꯣꯆꯥꯁꯨ ꯑꯩꯅ ꯅꯝꯗꯅ ꯂꯤꯂꯥꯗ, ꯏꯁꯩꯗ, ꯐꯤꯂꯝꯗ ꯄꯨꯁꯟꯗꯅ ꯇꯧꯕꯅꯤ꯫ ꯍꯟꯗꯛꯀꯤ ꯊꯥꯁꯤꯗ ꯃꯥꯅ ꯍꯦꯔꯣꯏꯟꯒꯤ ꯃꯄꯥ ꯁꯥꯔꯤ, ꯑꯩꯅ ꯍꯦꯔꯣꯒꯤ ꯃꯄꯥ ꯁꯥꯔꯤ꯫ ꯑꯗꯨꯅ ꯋꯦꯕ ꯁꯤꯔꯤꯁ ꯍꯥꯏꯇꯥꯔꯦ, ꯋꯦꯕ ꯁꯤꯔꯤꯁ ꯃꯃꯤꯡꯅ ꯃꯤꯍꯨꯜ ꯍꯥꯏꯇꯥꯔꯦꯀꯣ꯫ ꯃꯌꯥꯝ ꯃꯤꯍꯨꯜꯁꯦ ꯔꯤꯂꯤꯁ ꯇꯧꯕꯗꯣ ꯍꯣꯜꯗꯒ ꯃꯌꯥꯝ ꯑꯩꯈꯣꯏ ꯀꯥꯏꯈꯩ ꯑꯝꯇ ꯌꯦꯡꯃꯤꯟꯅꯁꯤꯀꯣ ꯃꯌꯥꯝ꯫ ꯑꯩꯅ ꯍꯥꯏꯖꯅꯤꯡꯕ ꯍꯥꯏꯔꯒꯗꯤ, ꯑꯗꯨꯅ ꯃꯤꯍꯨꯜ ꯍꯥꯏꯔꯤꯕꯁꯤ ꯇꯥꯡ 18ꯗ ꯑꯩꯈꯣꯏꯒꯤ ꯄ꯭ꯔꯦꯁ ꯃꯤꯠ ꯑꯃ ꯄꯥꯡꯊꯣꯛꯆꯒꯅꯤ꯫ ꯄ꯭ꯔꯦꯁ ꯃꯤꯠ ꯐꯤꯂꯝꯁꯤꯒꯤ ꯃꯇꯥꯡꯗ ꯍꯥꯏꯇꯥꯔꯦ꯫ ꯍꯟꯗꯛꯇꯤ ꯐꯤꯂꯝꯁꯤ ꯑꯩꯒꯤ ꯑꯣꯏꯕ ꯕꯦꯅꯔ ꯅꯠꯇꯕ, ꯑꯩꯒꯤ ꯑꯣꯏꯅ ꯇꯤꯝ ꯋꯥꯔꯛ ꯇꯧꯕ ꯍꯥꯏꯇꯥꯔꯦ꯫ ꯑꯩꯈꯣꯏꯒꯤ ꯒ꯭ꯌꯥꯅꯟ, ꯃꯌꯥꯝꯅ ꯈꯪꯕꯤꯔꯤꯀꯣ, ꯒ꯭ꯌꯥꯅꯟꯁꯨ ꯒ꯭ꯌꯥꯅꯟ ꯀꯂꯦꯛꯁꯟ ꯒ꯭ꯌꯥꯅꯟꯒꯤ ꯐꯤꯔꯣꯟ, ꯒ꯭ꯌꯥꯅꯟꯒꯤ ꯃꯦꯀꯞ, ꯒ꯭ꯌꯥꯅꯟꯒꯤ ꯀꯩꯀꯩ ꯃꯥ ꯗꯤꯖꯥꯏꯟ ꯇꯧꯕ ꯃꯌꯥꯝ ꯂꯩꯕ ꯑꯗꯨꯃꯥꯏꯅ ꯍꯥꯏꯇꯥꯔꯦ, ꯑꯩꯒꯤ ꯐꯤꯂꯝꯒꯤ ꯑꯣꯏꯅ ꯄꯨꯟꯖꯕꯅꯤ꯫ ꯀꯠꯂꯒꯦ ꯇꯔꯄꯟꯁꯤ ꯃꯥꯒꯤ ꯕꯦꯅꯔ, ꯑꯩꯒꯤ ꯕꯦꯅꯔ ꯑꯣꯏꯔꯁꯨ ꯃꯥꯅ ꯗꯤꯔꯦꯛ ꯇꯧꯔꯒ ꯄꯨꯊꯣꯛꯈꯤꯕꯅꯤ ꯍꯥꯏꯇꯥꯔꯦ꯫ ꯑꯗ ꯑꯩꯅꯁꯨ ꯃꯥꯒ ꯄꯨꯜꯂꯒ ꯑꯩꯈꯣꯏꯒꯤ ꯇꯣꯉꯥꯟꯕ ꯐꯖꯕ ꯋꯥꯔꯤ ꯑꯃꯗ ꯍꯥꯏꯇꯥꯔꯦ, ꯁꯝꯅ ꯍꯥꯏꯔꯕꯗ ꯌꯨꯝꯊꯪꯅꯕ ꯍꯥꯏꯕ, ꯑꯩꯈꯣꯏꯅ ꯇꯧꯈꯤꯕ ꯌꯨꯝꯊꯪꯅꯕꯗꯣ, ꯑꯩ ꯃꯁꯤ ꯁꯤꯔꯤꯖ ꯑꯃ ꯑꯣꯏꯅ ꯅꯝꯒꯦ ꯀꯥꯏꯅ ꯈꯟꯕꯒ ꯂꯩꯌꯦꯕ꯫ ꯄꯨꯂꯤꯁꯁꯨ ꯃꯅꯤꯡꯗ ꯌꯥꯎꯕ, ꯍꯦꯔꯣꯗꯨꯁꯨ ꯃꯁꯛ ꯐꯖꯕ ꯑꯃ, ꯍꯦꯔꯣꯏꯟ ꯐꯖꯕ ꯑꯃ ꯇꯧꯔꯒ ꯑꯗꯨꯝ ꯅꯝꯃꯒ, ꯑꯗꯨꯝ ꯅꯝꯃꯒ, ꯂꯥꯁ ꯁꯤꯟ ꯑꯗꯨꯋꯥꯏꯗꯅꯦ ꯄꯨꯂꯤꯁ ꯊꯣꯛꯂꯛꯄꯗꯤ꯫ ꯑꯗꯨꯋꯥꯏꯗꯨꯗ ꯑꯩ ꯊꯣꯛꯂꯛꯑ ꯂꯣꯏꯔꯦ ꯀꯥꯏꯅ ꯈꯜꯂꯒꯀꯣ, ꯑꯗꯨꯃꯥꯏꯅ ꯇꯧꯕ ꯂꯩꯌꯦ꯫ ꯑꯗꯨꯅ ꯃꯤꯍꯨꯜꯁꯤ ꯄꯨꯊꯣꯛꯀꯗꯧꯔꯤ, ꯃꯤꯍꯨꯜꯁꯤ ꯑꯣꯜꯃꯣꯁ ꯂꯣꯏ ꯂꯣꯏꯔꯕꯅꯦ꯫ ꯑꯗꯨꯅ ꯏꯇꯥꯎ ꯏꯃꯣꯆꯥꯅ ꯍꯦꯔꯣꯏꯟꯒꯤ ꯃꯄꯥ, ꯑꯩꯅ ꯍꯦꯔꯣꯒꯤ ꯃꯄꯥ ꯍꯥꯏꯇꯥꯔꯦ ꯁꯥꯔꯤꯁꯦ꯫ ꯑꯗꯨꯅ ꯏꯕꯥꯅꯤꯁꯤ ꯂꯨꯅ ꯇꯤꯟꯅꯔꯒ ꯍꯥꯏꯇꯥꯔꯦ, ꯃꯆꯥ ꯏꯆꯥ ꯄꯤꯅꯕꯒꯤ ꯇꯧꯕꯒꯤ ꯋꯥꯔꯤ ꯑꯃ, ꯌꯥꯝ ꯂꯤꯊꯣꯛꯑꯔꯣꯏ, ꯋꯥꯔꯤ ꯂꯤꯊꯣꯛꯈ꯭ꯔꯗꯤ ꯇꯥꯅꯤꯡꯉꯔꯣꯏ꯫ ꯑꯗꯨꯅ ꯌꯥꯝ, ꯁꯣ, ꯁꯣꯏꯗꯅ ꯌꯦꯡꯕꯤꯌꯨ꯫ ꯑꯗꯨꯒ ꯍꯟꯗꯛꯀꯤ ꯊꯥꯁꯤꯗ ꯍꯥꯏꯇꯥꯔꯦ, ꯔꯦꯗꯤꯑꯣꯒ ꯃꯔꯤ ꯂꯩꯅꯕ ꯍꯥꯏꯇꯥꯔꯦ, ꯐꯤꯂꯝ ꯑꯃ ꯅꯝꯅꯕꯒꯤ ꯁꯦꯝ ꯁꯥꯕ ꯂꯣꯏꯔꯦ꯫ ꯑꯗꯨꯒ ꯍꯥꯏꯔꯤꯕꯁꯤꯁꯨ ꯂꯤꯂꯥ ꯆꯠꯇ꯭ꯔꯤꯉꯩ ꯃꯔꯛꯁꯤꯗ ꯍꯥꯏꯇꯥꯔꯦ, ꯅꯨꯃꯤꯠ 7ꯅꯤ, ꯅꯨꯃꯤꯠ 15ꯅꯤ, 15 ꯗꯦꯖꯇ ꯅꯝꯕ ꯂꯣꯏꯗꯣꯏꯅꯤ꯫ ꯁꯤꯁꯨ ꯍꯥꯏꯇꯥꯔꯦ, ꯀꯔꯤꯒꯤꯅꯣ ꯍꯥꯏꯀꯥꯟꯗ ꯉꯁꯥꯏꯒꯤ ꯄꯥꯝꯖꯕꯅꯤ, ꯄꯥꯝꯖꯕꯗꯨꯈꯛ ꯅꯠꯇꯅ ꯉꯁꯥꯏꯒꯤ ꯑꯩꯈꯣꯏꯅ ꯊꯝꯍꯟꯅꯤꯡꯕ ꯋꯥꯔꯤ ꯃꯌꯥꯝ, ꯃꯤꯉꯣꯟꯗ ꯃꯦꯁꯦꯖ ꯄꯤꯕ ꯌꯥꯕ ꯍꯥꯏꯇꯥꯔꯦꯀꯣ꯫ ꯑꯗꯨꯅ ꯍꯣꯠꯅꯖꯔꯛꯀꯦ, ꯃꯌꯥꯝ ꯁꯞꯄꯣꯔꯠ ꯇꯧꯕꯤꯌꯨ ꯍꯥꯏꯕ ꯋꯥꯐꯝꯁꯤꯗ ꯊꯝꯖꯒꯦ꯫ ꯂꯥꯟ ꯂꯩꯔꯦ, ꯂꯥꯟꯒꯤꯗꯃꯛ ꯍꯣꯠꯅꯒꯅꯤ꯫ ꯂꯩꯄꯥꯛꯁꯤꯒꯤ ꯍꯥꯏꯇꯥꯔꯦ, ꯂꯥꯟ ꯆꯠꯂꯒ ꯌꯥꯎꯔꯨꯕ ꯉꯝꯗ꯭ꯔꯁꯨ ꯍꯥꯏꯇꯥꯔꯦ, ꯃꯔꯤ ꯂꯩꯅꯕꯁꯤꯡꯒꯤꯗꯃꯛ ꯑꯩꯈꯣꯏ ꯉꯥꯛꯇꯅ ꯂꯩꯕꯗ, ꯉꯥꯛꯂꯧ ꯄꯤꯕꯗ ꯌꯥꯎꯕꯗ, ꯏꯔꯩꯄꯥꯛꯁꯤꯒꯤ ꯂꯩꯔꯦ, ꯏꯔꯩꯄꯥꯛꯀꯤ, ꯑꯗꯨꯒ ꯍꯣꯠꯅꯗꯕ ꯌꯥꯗ꯭ꯔꯦ, ꯑꯅꯥ ꯑꯌꯦꯛꯀꯤ ꯂꯩꯔꯦ, ꯑꯩꯈꯣꯏ ꯑꯗꯨꯝ ꯍꯣꯠꯅꯒꯅꯤ꯫ ꯑꯩꯈꯣꯏ ꯈꯨꯗꯣꯡꯆꯥꯗꯕꯁꯤꯗ ꯌꯥꯎꯕꯤꯔꯤꯕ ꯃꯦꯝꯕꯔꯁꯤꯡꯅ ꯅꯥꯔꯛ ꯌꯦꯛꯂꯛꯄ ꯃꯇꯝꯗ ꯀꯔꯤꯒꯨꯝꯕ ꯈꯔꯗꯁꯨ ꯑꯩꯈꯣꯏ ꯇꯧꯅꯕ ꯍꯣꯠꯅꯒꯅꯤ꯫ ꯑꯗꯨꯒ ꯀꯅꯥ ꯂꯩꯖꯗ꯭ꯔꯕꯁꯤꯡꯒꯤ ꯑꯩꯈꯣꯏ ꯇꯧꯅꯕ ꯍꯣꯠꯅꯖꯔꯤꯗꯅ ꯑꯗꯨꯝ ꯍꯣꯠꯅꯖꯒꯅꯤ꯫ ꯑꯗꯨꯅꯤ, ꯃꯇꯝ ꯃꯇꯝꯗꯨꯒꯤ ꯊꯧꯗꯥꯡ ꯌꯥꯃꯤꯟꯅꯔ ꯂꯣꯏꯔꯦ, ꯅꯨꯡꯉꯥꯏꯅ꯫ ꯌꯣꯡ ꯁꯥꯀꯥꯟꯗ ꯌꯣꯡ ꯁꯥꯕ, ꯀꯞꯄ ꯀꯥꯟꯗ ꯀꯞꯄ꯫ ꯑꯗꯨꯅ ꯊꯥꯒꯠꯆꯔꯤ, thank you so much꯫ ꯑꯩ ꯃꯊꯪ ꯀꯣꯂꯔ ꯂꯧꯈꯠꯆꯒꯦ꯫ ꯍꯜꯂꯣ꯫ ꯍꯜꯂꯣ, ꯏꯌꯥꯝꯕ, ꯅꯅꯥꯎ ꯁꯦꯛꯁꯄꯤꯌꯔ ꯏꯀꯥꯏ ꯈꯨꯝꯅꯖꯔꯤ꯫ ꯇꯥꯕꯤꯔꯤꯕ ꯃꯌꯥꯝ ꯄꯨꯝꯅꯃꯛꯁꯨ ꯅꯣꯂꯨꯛꯆꯔꯤ, ꯏꯌꯥꯝꯕ꯫ ꯏꯌꯥꯝꯕ, ꯀꯨꯝꯍꯩ ꯃꯇꯝ ꯍꯥꯏꯒꯗ꯭ꯔꯥ, ꯏꯁꯩ, ꯑꯗꯩꯗꯤ ꯂꯤꯂꯥ ꯆꯠꯄꯤꯕꯗꯣ, ꯍꯣꯏ, ꯃꯌꯥꯝꯒꯤ ꯁꯦꯕꯥ ꯇꯧꯕꯅꯤ, ꯅꯨꯡꯉꯥꯏꯖꯩ꯫ ꯑꯗꯨꯕꯨ ꯏꯁꯥꯒꯤꯁꯨ ꯈꯤꯇꯪ ꯆꯦꯛꯁꯤꯜꯂꯒ ꯏꯁꯤꯡ ꯑꯁꯥꯕꯒꯨꯝꯕ ꯊꯔꯃꯁꯇ ꯀꯩꯗ ꯁꯣꯏꯗꯅ ꯄꯨꯍꯟꯅꯤꯡꯉꯤ ꯍꯥꯏꯇꯥꯔꯦ, ꯅꯅꯥꯎꯒꯤ ꯁꯥꯏꯠꯇꯒꯤ꯫ ꯀꯩꯒꯤꯅꯣ ꯍꯥꯏꯕꯗ, ꯅꯍꯥꯟꯁꯦ ꯑꯣꯖꯥ ꯇꯞꯇꯥꯁꯦ ꯈꯨꯔꯥꯏꯗ ꯏꯁꯩ ꯇꯞꯇꯥꯏꯅ ꯁꯛꯇꯣꯛꯎꯔ ꯅꯥꯈ꯭ꯔ ꯃꯥꯜꯂꯦ, ꯑꯃꯨꯛ ꯈꯤꯇꯪ ꯃꯁꯥ ꯌꯥꯝ ꯀꯟꯅ ꯅꯥꯗ꯭ꯔꯒꯁꯨ ꯑꯉꯥꯡ ꯁꯨꯝ ꯎꯖꯕꯗ ꯍꯥꯏꯇꯥꯔꯦ꯫ ꯃꯥꯅꯤ, ꯃꯥꯅꯤ꯫ ꯑꯣꯖꯥ ꯇꯞꯇꯥꯒꯤꯁꯨ ꯔꯤꯀꯣꯚꯔꯤ ꯑꯊꯨꯕꯗ ꯀꯩꯅꯣ ꯑꯣꯏꯔꯛꯄ ꯑꯣꯏꯁꯅꯨ, ꯐꯔꯛꯄ ꯑꯣꯏꯁꯅꯨ, ꯑꯩꯈꯣꯏꯒꯤ ꯈꯣꯟꯖꯦꯜ, ꯏꯁꯩ ꯁꯛꯄ ꯑꯗꯒꯤ ꯂꯤꯂꯥ ꯁꯥꯟꯅꯕ ꯍꯥꯏꯁꯦ ꯑꯩꯒꯤ ꯏꯅꯔꯖꯤ, ꯑꯩ ꯂꯩꯖꯕ ꯄꯨꯝꯕꯁꯦ ꯃꯤꯌꯥꯝꯗ ꯃꯥꯟꯅꯅꯕ ꯁꯥꯔꯛꯀꯗꯣꯏꯅꯦꯕ꯫ ꯑꯗꯒꯤ ꯔꯤꯌꯦꯂꯤꯇꯤꯗ ꯂꯩꯕꯗꯧꯅ ꯄꯨꯊꯣꯔꯛꯄꯅꯤ, ꯏꯁꯩꯗꯕꯨ ꯑꯣꯏꯔꯁꯨ ꯁꯛꯇꯣꯔꯛꯄꯅꯤꯅ ꯍꯥꯏꯇꯥꯔꯦ꯫ ꯁ꯭ꯇꯨꯗꯤꯑꯣꯗ ꯅꯝꯕꯗꯨꯗꯒꯤ ꯃꯤꯌꯥꯝꯒꯤ ꯂꯩꯔꯤꯕ ꯃꯐꯝꯗꯨꯗꯅ ꯍꯦꯟꯅ ꯃꯉꯣꯟꯗ ꯏꯅꯔꯖꯦꯇꯤꯛ ꯂꯩꯅ ꯄꯔꯐꯣꯔꯃꯦꯟꯁ ꯎꯠꯂꯛꯇꯣꯏꯅꯦꯕ ꯃꯁꯦ꯫ ꯃꯤꯄꯨꯝ ꯈꯨꯗꯤꯡꯃꯛ, ꯑꯥꯔꯇꯤꯁ ꯈꯨꯗꯤꯡꯃꯛ ꯍꯥꯏꯇꯥꯔꯦ꯫ ꯑꯗꯨꯅ ꯑꯣꯖꯥ ꯇꯞꯇꯥ ꯍꯣꯏꯒꯤꯗꯨꯁꯨ ꯏꯁꯩꯗꯣ ꯑꯗꯨꯝ ꯐꯖꯅ ꯅꯨꯡꯉꯥꯏꯈꯤ꯫ ꯑꯗꯣ ꯉꯔꯥꯡ ꯅꯥꯏ ꯍꯥꯏꯕꯗꯣ ꯁꯨꯝ ꯇꯥꯕꯗ ꯈꯤꯇꯪ ꯅꯨꯡꯉꯥꯏꯖꯗꯕꯗꯤ ꯑꯗꯨꯃꯛ ꯃꯌꯥꯝꯗꯨꯁꯨ ꯂꯣꯏ ꯐꯥꯎꯔꯝꯒꯅꯤ, ꯑꯩꯉꯣꯟꯗꯁꯨ ꯐꯥꯎꯋꯦ ꯍꯥꯏꯇꯥꯔꯦ꯫ ꯑꯗ ꯏꯌꯥꯝꯕꯒꯤꯁꯨ ꯆꯠꯄꯗ ꯑꯗꯨꯃꯥꯏꯅ ꯈꯔ ꯆꯦꯛꯁꯤꯜꯍꯟꯅꯤꯡꯉꯤ ꯅꯅꯥꯎꯅ ꯁꯨꯝ ꯆꯥꯕ ꯊꯛꯄꯗꯕꯨ ꯑꯣꯏꯔꯁꯨ꯫ ꯁꯤꯃ ꯊꯝꯖꯒꯦ꯫ ꯍꯣꯏ, ꯍꯣꯏ꯫ ꯑꯅꯤꯁꯨꯕꯗꯅ ꯏꯌꯥꯝꯕ ꯑꯩꯈꯣꯏꯒꯤ ꯃꯇꯝꯁꯦ ꯀꯅꯥꯝꯇꯅ ꯈꯪꯍꯧꯗꯦꯀꯣ꯫ ꯒꯥꯔꯤꯅ ꯆꯠꯂꯤ ꯇꯤꯛ ꯇꯤꯛ, ꯃꯇꯝꯅ ꯍꯧꯈꯤ ꯁꯠ ꯁꯠ, ꯉꯁꯤ ꯍꯌꯦꯡ ꯉꯥꯏꯔꯤꯉꯩ ꯍꯧꯈꯤꯕꯗꯤ ꯈꯪꯍꯧꯗꯦꯅ ꯑꯩꯈꯣꯏ ꯁꯩꯔꯦꯡ ꯑꯃ ꯇꯝꯃꯛꯈꯤꯕꯗꯣ꯫ ꯉꯁꯤꯁꯦ ꯑꯣꯛꯇꯣꯕꯔ ꯊꯥ ꯌꯧꯁꯜꯂꯦ, ꯍꯤꯌꯥꯡꯒꯩ ꯆꯪꯉꯛꯀꯗꯧꯔꯦ ꯍꯥꯏꯇꯥꯔꯦ꯫ ꯑꯩꯈꯣꯏꯒꯤ ꯍꯧꯖꯤꯛꯁꯦ ꯀꯩꯅꯣ ꯇꯧꯔꯒ ꯅꯤꯉꯣꯜ ꯆꯥꯛꯀꯧꯕ ꯂꯥꯛꯀꯗꯧꯕ ꯃꯇꯝꯅꯤ꯫ ꯍꯣꯏ, ꯆꯍꯤꯁꯦ ꯂꯣꯏꯁꯤꯜꯂꯛꯀꯗꯧꯔꯕꯅꯦꯕ ꯍꯟꯗꯛ 2025ꯁꯦ ꯌꯥꯝ ꯑꯌꯥꯝꯕ ꯁꯔꯨꯛ ꯍꯧꯖꯤꯟꯈ꯭ꯔꯕꯅꯦ ꯍꯥꯏꯇꯥꯔꯦ꯫ ꯑꯗꯣ ꯑꯩꯅ ꯊꯝꯖꯅꯤꯡꯉꯤꯗꯤ ꯃꯇꯝ ꯍꯥꯏꯕ ꯃꯇꯝꯁꯦ ꯍꯧꯈꯤꯕꯒ ꯈꯪꯍꯧꯕꯖꯥꯠ ꯅꯠꯇꯦ꯫ ꯑꯗꯨꯝ ꯃꯤꯀꯨꯞꯄꯗꯒꯤ ꯃꯇꯝ ꯄꯨꯡꯖꯥ ꯄꯨꯡꯖꯥꯗꯒꯤ ꯃꯊꯪ꯫ ꯑꯗ ꯑꯩꯈꯣꯏ ꯏꯔꯝꯗꯝꯁꯤꯗ ꯍꯧꯖꯤꯛꯁꯦ ꯇꯧꯔꯤꯁꯤꯗꯤ ꯃꯇꯝꯁꯦ ꯇꯁꯦꯡꯅ ꯉꯥꯏꯕ ꯀꯥꯡꯕꯨ ꯑꯃꯁꯨ ꯌꯥꯎꯔꯕ꯭ꯔꯥ? ꯑꯩꯅ ꯍꯥꯏꯖꯅꯤꯡꯉꯤꯗꯤ ꯑꯁꯨꯛ ꯀꯩꯅꯣ ꯇꯧꯔꯀꯥꯟꯁꯤꯗ ꯅꯨꯡꯉꯥꯏꯔꯤꯅꯤ ꯈꯪꯗꯦ, ꯋꯥꯔꯤꯅꯤ ꯈꯪꯗꯦ, ꯃꯦꯟ ꯃꯥꯟꯐꯥꯎ ꯇꯥꯗꯦ, ꯍꯦꯟꯗꯣꯛꯄꯁꯨ ꯌꯥꯗ ꯂꯩꯅ ꯔꯒꯥꯎ ꯈꯥꯎꯕꯒꯤ ꯀꯟꯅ ꯑꯃꯨꯛ ꯇꯧꯈꯠꯅꯔꯛꯏ ꯍꯥꯏꯇꯥꯔꯦ꯫ ꯑꯗ ꯁꯤꯁꯤꯅ ꯑꯃꯨꯛ ꯀꯅꯥꯅ ꯋꯥꯔꯛ ꯋꯥꯇꯦꯝꯕꯤꯗꯣꯏꯅꯣ? ꯑꯗꯨꯝ ꯊꯥꯗꯣꯛꯑꯗ꯭ꯔꯥ ꯉꯁꯥꯏꯒꯤ ꯀꯩꯅꯣ ꯇꯧꯕꯗ ꯀꯨꯝꯍꯩꯅꯦ ꯍꯥꯏꯗꯅ? ꯑꯗ ꯅꯠꯇ꯭ꯔꯒꯅ ꯃꯔꯤ ꯂꯩꯅꯕꯁꯤꯡꯅ ꯃꯁꯤ ꯌꯦꯡꯁꯤꯜꯍꯜꯂꯀꯥꯟꯗ ꯀ꯭ꯂꯕ ꯀ꯭ꯂꯕꯅꯕꯨ ꯑꯣꯏꯔꯁꯨ ꯊꯤꯡꯒꯦ ꯍꯥꯏꯔꯗꯤ ꯇꯧꯕ ꯌꯥꯕ꯭ꯔꯥ? ꯔꯒꯥꯎ ꯈꯥꯎꯕꯁꯤ ꯇꯁꯦꯡꯅ ꯍꯥꯏꯔꯀꯥꯟꯗ ꯅꯨꯄꯥ ꯅꯍꯥꯗ ꯍꯦꯟꯗꯣꯛꯇꯅ ꯈꯔ ꯂꯩꯔꯗꯤ ꯅꯨꯄꯤꯁꯨ ꯑꯃꯨꯛ ꯌꯥꯎꯔꯛꯀꯗꯣꯏꯅꯤꯀꯣ ꯃꯁꯤ꯫ ꯃꯁꯤ ꯌꯥꯝꯅ ꯌꯦꯡꯕꯗꯁꯨ ꯍꯩꯇꯦ, ꯑꯩꯅ ꯍꯩꯅꯗꯦ, ꯄꯥꯝꯖꯗꯦ ꯍꯥꯏꯇꯥꯔꯦ꯫ ꯑꯩꯅꯒ ꯁꯨꯝ ꯇꯧꯍꯟꯅꯤꯡꯕꯗꯤ ꯑꯩꯈꯣꯏꯒꯤ ꯄꯨꯂꯤꯁ ꯃꯈꯩꯅꯒꯁꯨ ꯍꯨꯏꯅ ꯈꯣꯡꯉꯛꯑꯃ ꯀꯣꯏꯆꯦꯟ ꯆꯦꯟꯕꯗꯨ ꯅꯠꯇꯕ, ꯑꯗꯨꯒ ꯁꯦꯜ ꯄꯨꯔꯒ ꯆꯠꯈꯤꯕꯗꯣ ꯂꯣꯏ ꯄꯨꯏ ꯍꯥꯏꯕ ꯅꯠꯇꯦꯀꯣ, ꯇꯪꯈꯥꯏꯔꯝꯕ ꯁꯦꯜ ꯄꯨꯔ ꯆꯠꯈꯤꯕ ꯑꯗꯨꯝ ꯎꯅꯩ ꯍꯥꯏꯇꯥꯔꯦ꯫ ꯑꯗꯨꯅ ꯑꯗꯨ ꯅꯠꯇꯕꯤꯗ ꯂꯨꯝꯃꯒ ꯂꯥꯛꯑꯀꯥꯟꯗ ꯕꯣꯝꯕ꯭ꯂꯥ ꯈꯔ ꯊꯥꯕ꯭ꯔꯥ, ꯅꯠꯇ꯭ꯔꯒꯅ ꯂꯤꯆꯩ ꯃꯔꯨꯗꯨꯅ ꯑꯃꯨꯛꯇꯪ ꯊꯥꯡꯊꯔꯗꯤ, ꯊꯥꯎꯗꯣ ꯈꯔ ꯇꯩꯔ ꯑꯃꯨꯛꯇꯪꯗꯤ ꯀꯩꯅꯣ ꯇꯧꯗꯧ ꯃꯥꯜꯂꯦ, ꯍꯣꯁꯄꯤꯇꯥꯜꯗ ꯈꯔ ꯂꯥꯛꯑꯀꯥꯟꯗ ꯍꯥꯏꯇꯥꯔꯦ꯫ ꯃꯁꯤꯒꯤ ꯊꯕꯛꯁꯦ ꯑꯃꯨꯛꯇꯪ ꯃꯨꯊꯠꯄ ꯉꯝꯃꯒꯗꯤ ꯅꯨꯡꯉꯥꯏꯒꯗꯧꯅꯤ꯫ ꯅꯤꯁꯥꯗꯧꯅ ꯁꯤꯁꯨ ꯑꯗꯨꯃꯛ ꯅꯨꯡꯉꯥꯏꯕ ꯃꯈꯜ ꯑꯃꯗ ꯆꯠꯅꯔꯦ꯫ ꯑꯗꯨꯒ ꯃꯥꯡꯖꯕꯅ ꯊꯥꯔꯤꯕ ꯀꯥꯡꯕꯨꯗꯨꯅ ꯑꯗꯨꯃꯛ ꯃꯥꯡꯕ, ꯍꯣꯏ, ꯑꯇꯣꯡꯕ ꯑꯃꯅꯤ ꯌꯥꯎꯖꯔꯁꯨ, ꯇꯣꯡꯕꯅ ꯁꯥꯟꯅꯔꯤꯕ ꯃꯣꯏ ꯀꯥꯡꯕꯨ ꯃꯥꯟꯅꯔꯤꯕ ꯃꯤ ꯃꯔꯤ ꯃꯉꯥ ꯑꯃꯗꯨꯅ ꯑꯗꯨꯝ ꯇꯣꯡꯗꯣꯏꯅꯦꯕ꯫ ꯑꯗꯣ ꯃꯁꯤ ꯅꯤꯁꯥꯅꯤꯅ ꯑꯗꯨꯝ ꯄꯥꯝꯖꯕ ꯀꯥꯡꯕꯨ ꯑꯗꯨꯃꯛ ꯊꯥꯕ ꯌꯥꯎꯗꯣꯏꯅꯤ ꯍꯥꯏꯇꯥꯔꯦ꯫ ꯑꯌꯥꯝꯕꯅ ꯂꯩꯔꯕꯅꯤꯅ ꯃꯅꯤꯄꯨꯔꯗꯁꯨ ꯇꯧꯔꯤꯕ ꯃꯌꯥꯝꯁꯦ꯫ ꯃꯁꯤ ꯑꯐꯕ ꯊꯕꯛꯇꯤ ꯅꯠꯇꯦ, ꯅꯨꯡꯉꯥꯏꯇꯕ ꯑꯃꯁꯨ ꯐꯥꯎꯖꯩ ꯁꯤꯒꯤꯗꯃꯛꯇ꯫ ꯑꯗꯨ ꯂꯣꯏꯁꯤꯜꯂꯛꯄꯗ ꯏꯌꯥꯝꯕ, ꯑꯩꯈꯣꯏꯒꯤ ꯃꯌꯥꯝꯅꯁꯨ ꯑꯗꯨꯃꯛ ꯍꯥꯏꯅꯔꯤꯕ ꯍꯧꯖꯤꯛꯀꯤ ꯀꯩꯅꯣꯁꯤꯗ ꯅꯤꯉꯣꯜ ꯆꯥꯛꯀꯧꯕꯁꯦ ꯍꯟꯗꯛꯀꯤꯁꯤꯁꯨ ꯃꯤꯠꯂꯨ ꯄꯤꯔꯥꯡ ꯁꯤꯟꯊꯒꯗꯕ ꯌꯥꯝ ꯌꯥꯎꯔꯤ ꯏꯌꯥꯝꯕ꯫ ꯑꯗ ꯑꯩꯅ ꯊꯝꯖꯅꯤꯡꯉꯤꯁꯤ, IDPꯗ ꯂꯩꯕꯁꯤꯡꯁꯤꯁꯨ ꯍꯣꯏ, ꯆꯔꯥꯕꯨꯗꯤ ꯍꯦꯜꯂꯣꯏ, ꯅꯠꯇ꯭ꯔꯒꯅ ꯀꯔꯤꯒꯨꯝꯕ ꯈꯨꯗꯣꯜ ꯑꯃ ꯀꯔꯤ ꯑꯃ ꯀꯧꯕꯤꯈꯤꯕꯗꯤ ꯌꯥꯏ꯫ ꯑꯩꯅ ꯊꯝꯖꯅꯤꯡꯉꯤꯅ ꯀꯧꯕꯤꯅꯤꯡꯕ ꯀꯥꯡꯕꯨꯁꯤꯡ, ꯅꯤꯉꯣꯜꯁꯤꯡ, ꯃꯌꯨꯝ ꯃꯌꯨꯝꯗ ꯑꯔꯩꯕꯅꯤ, ꯃꯗꯨ ꯀꯧꯕꯤꯔꯒꯁꯨ ꯑꯎꯟꯄꯣꯠꯇ ꯁꯤꯗꯥꯟꯅꯕꯒꯤ ꯃꯑꯣꯡꯗ ꯂꯩꯔꯤꯕ ꯃꯧ ꯃꯁꯦꯟ ꯅꯪꯒꯤꯗꯤ ꯀꯔꯤ ꯇꯝꯃꯛꯏ, ꯀꯔꯤ ꯇꯝꯃꯛꯇꯦ, ꯁꯣꯁꯤꯌꯦꯜ ꯃꯦꯗꯤꯌꯥꯗꯅ ꯍꯦꯛꯇ ꯇꯧꯔꯛꯀꯗꯣꯏꯅꯤ ꯑꯗꯨꯝ꯫ ꯑꯗꯨꯅ ꯌꯥꯔꯤꯃꯈꯩꯗꯤ ꯃꯃꯥ ꯃꯄꯥ ꯑꯣꯏꯕꯁꯤꯡꯅ ꯅꯠꯇ꯭ꯔꯒꯅ ꯅꯤꯉꯣꯜ ꯑꯣꯏꯕꯁꯤꯡꯅ ꯗꯈꯤꯅꯥꯗ ꯑꯩꯒꯤꯗꯤ ꯑꯗꯨ ꯇꯧꯕꯤꯌꯨ, ꯑꯗꯥ ꯇꯧꯕꯤꯌꯨ ꯁꯤꯗꯪꯇꯪ ꯍꯥꯏꯕꯤꯔꯅꯨ꯫ ꯃꯃꯥ ꯃꯄꯥꯅ, ꯃꯕꯨꯡ ꯃꯧꯄ꯭ꯋꯥ ꯑꯃꯅ ꯏꯆꯟꯒꯤꯅꯤ, ꯏꯆꯥꯒꯤꯅꯤꯅ ꯂꯩꯖꯕ ꯈꯔ ꯇꯝꯕꯗꯨꯅ ꯄꯦꯟꯊꯣꯛꯄꯤꯌꯨ ꯍꯥꯏꯕ ꯋꯥꯐꯝꯁꯤꯃꯇꯪꯒ ꯊꯝꯖꯒꯦ, ꯏꯌꯥꯝꯕ꯫ ꯊꯥꯒꯠꯆꯔꯤ꯫ ꯊꯥꯒꯠꯆꯔꯤ꯫ Thank you so much. ꯑꯔꯩꯕꯅꯕꯨ ꯍꯥꯏꯕꯩ ꯋꯥꯅꯤꯗ, ꯂꯩꯇꯕꯗꯨꯅ ꯌꯨꯝꯗ ꯆꯥꯅꯤꯡꯉꯥꯏ ꯂꯩꯇ꯭ꯔꯕꯨ ꯀꯅꯥꯅ ꯑꯩꯒꯤ ꯑꯗꯨ ꯄꯤꯗ ꯌꯥꯗꯦ, ꯑꯗꯨ ꯇꯧꯗ ꯌꯥꯗꯦꯅ ꯄꯥꯛ ꯍꯥꯏꯔꯣꯏꯗ꯫ ꯍꯣꯏ, ꯌꯥꯎꯕꯕꯨꯗꯤ ꯑꯃꯅꯤ ꯌꯥꯎꯕ ꯌꯥꯏꯀꯣ꯫ ꯃꯕꯨꯡ ꯃꯧꯄ꯭ꯋꯥ, ꯃꯃꯥ ꯂꯩꯕꯣꯏ ꯅꯤꯡꯗꯅ, "ꯏꯃꯥ, ꯑꯩ ꯍꯟꯗꯛꯇꯤ ꯀꯂꯔ TV ꯑꯄꯥꯛꯄ ꯑꯝꯇ ꯄꯤꯕꯤꯌꯨ, ꯁ꯭ꯃꯥꯔꯠ TV ꯑꯝꯇ ꯂꯩꯕꯤꯌꯨ" ꯀꯥꯏꯅ ꯅꯤꯡꯉꯥꯏ ꯇꯧꯔꯝꯕ ꯌꯥꯏ꯫ ꯑꯗꯣ ꯃꯄꯥꯝꯗꯨꯅ ꯆꯥꯅꯤꯡꯉꯥꯏ ꯂꯩꯇ꯭ꯔꯀꯥꯟꯗ ꯃꯥ ꯀꯩꯁꯨ ꯍꯥꯏꯕ ꯉꯝꯃꯣꯏꯗ꯫ ꯂꯣꯏ ꯈꯪꯅꯤꯗ ꯅꯤꯉꯣꯜꯁꯤꯡ꯫ ꯅꯤꯉꯣꯜꯗꯤ ꯑꯋꯥꯕ ꯌꯥꯝ ꯈꯪꯕꯅꯤꯗ, ꯌꯥꯝ ꯁꯦꯡꯅ ꯍꯥꯏꯔꯗꯤ꯫ ꯅꯤꯉꯣꯜꯗꯤ ꯑꯋꯥꯕ ꯌꯥꯝꯅ ꯈꯪꯕꯅꯤ꯫ ꯀꯅꯥꯒꯨꯝꯕ ꯅꯤꯉꯣꯜ ꯈꯔꯗꯤ ꯃꯥꯒꯤ ꯄꯤꯔꯛꯀꯗꯧꯕꯗꯣ ꯃꯃꯥꯍꯣꯏꯗ ꯍꯥꯟꯅ ꯄꯤꯔꯒ, "ꯁꯤꯒꯤ ꯐꯤꯁꯤ ꯏꯃꯥ ꯑꯩ ꯍꯥꯟꯅ ꯄꯤꯔꯛꯀꯦ, ꯑꯗꯨꯒ ꯃꯤ ꯃꯃꯥꯡꯗ ꯏꯃꯥ ꯍꯣꯏꯅ ꯂꯩꯕꯅꯤ ꯍꯥꯏꯌꯣꯅ" ꯍꯥꯏꯕꯁꯨ ꯑꯗꯨꯝ ꯌꯥꯎꯔꯤ ꯄꯣꯠꯅꯤ꯫ ꯌꯥꯝ ꯁꯦꯡꯅ ꯍꯥꯏꯔꯀꯥꯟꯗꯁꯨ ꯃꯤ ꯃꯃꯥꯡꯗ ꯃꯥꯁꯨ ꯁꯤꯡꯒꯩ ꯎꯠꯂꯛꯑꯦ ꯀꯥꯏꯅ ꯍꯥꯏꯖꯅꯤꯡꯕꯗꯣ ꯍꯥꯏꯇꯥꯔꯦ꯫ ꯑꯗꯨ ꯃꯃꯥꯡꯉꯩꯒꯤ ꯂꯤꯂꯥꯗꯒ ꯁꯨꯝ ꯇꯧꯕꯗꯣ, "ꯑꯩꯈꯣꯏꯒꯤꯗꯤ ꯑꯗꯨ ꯋꯥꯁꯤꯡ ꯃꯦꯆꯤꯟ ꯄꯤꯔꯛꯏ, ꯑꯩꯈꯣꯏꯗꯤ ꯀꯂꯔ TV, ꯒꯥꯔꯤ ꯃꯆꯥ ꯄꯤꯔꯛꯏ, ꯅꯣꯏ ꯀꯔꯤ ꯄꯤꯔꯛꯀꯦ?" ꯀꯥꯏꯅ ꯑꯗꯨꯒꯨꯝꯃꯥꯏꯅ ꯇꯧꯅꯕ ꯀꯩꯁꯨ ꯂꯩꯄꯣꯟꯇꯦꯗ ꯍꯧꯖꯤꯛꯀꯤ ꯃꯇꯝꯗꯗꯤꯀꯣ꯫ ꯀꯩꯁꯨ ꯌꯥꯝꯅ ꯌꯥꯎꯔꯝꯃꯣꯏꯅ ꯈꯜꯂꯦ꯫ ꯑꯔꯩꯕꯅ ꯑꯔꯩꯕꯒꯤ ꯂꯩꯖꯕ ꯏꯃꯨꯡꯗꯨꯗꯨ ꯏꯟꯖꯤꯅꯤꯌꯥꯔ ꯑꯗꯒꯤ ꯗꯣꯛꯇꯔ ꯃꯌꯥꯝ ꯂꯩꯔꯦꯅ ꯈꯜꯂꯣ, ꯃꯕꯨꯡ ꯃꯧꯄ꯭ꯋꯥ꯫ ꯃꯣꯏꯗꯨꯗꯤ ꯌꯥꯏꯅ, ꯒꯥꯔꯤ ꯊꯥꯔ ꯑꯃ ꯂꯩꯔ ꯄꯤꯔꯁꯨ ꯌꯥꯏꯅ, ꯀꯩꯁꯨ ꯀꯥꯏꯗꯦ, ꯉꯝꯖꯕꯩ ꯄꯤꯕꯅꯦ꯫ ꯑꯗꯨ ꯃꯣꯏ ꯄꯤꯈ꯭ꯔꯦꯅ ꯃꯗꯨ ꯍꯤꯗꯥꯟꯅꯕꯅꯦꯅ ꯑꯩꯗꯤ ꯂꯧꯍꯟꯅꯤꯡꯗꯦ꯫ ꯑꯔꯩꯕꯅ ꯑꯔꯩꯕꯒꯤꯀꯣ, ꯂꯩꯇꯕꯅ ꯂꯩꯇꯕꯒꯤ ꯑꯗꯨꯝ ꯇꯧꯕꯁꯨ ꯌꯥꯏ꯫ ꯑꯗꯨꯒ ꯇꯧꯕꯗꯗꯤ ꯍꯣꯏ ꯆꯨꯝꯃꯦ, ꯀꯔꯤꯒꯨꯝꯕ ꯍꯤꯗꯥꯟꯅꯕ ꯍꯥꯏꯕꯗꯨ ꯂꯩꯔꯝ ꯇꯥꯔꯒꯗꯤ, ꯍꯤꯗꯥꯟꯅꯕꯗꯨꯗꯤ ꯂꯩꯍꯟꯅꯤꯡꯗꯦ ꯍꯥꯏꯇꯥꯔꯦ꯫ ꯑꯩꯈꯣꯏꯅ ꯄꯨꯟꯁꯤꯁꯦ ꯀꯅꯥꯒꯨꯝꯕ ꯑꯃꯅ ꯃꯥꯒꯤ ꯃꯄꯨꯝ ꯑꯣꯏꯕ ꯃꯥꯒꯤ ꯑꯣꯏꯖꯕꯗꯨꯃ ꯐꯪꯅꯅꯕ ꯍꯣꯠꯅꯕ ꯃꯇꯝꯗ, ꯍꯥꯏꯕꯗꯤ ꯃꯥꯒꯤ ꯕꯤꯖꯤꯅꯦꯁꯇꯨ ꯃꯥꯏ ꯄꯥꯛꯅꯅꯕ ꯍꯣꯠꯅꯕꯗ, ꯏꯃꯨꯡ ꯃꯅꯨꯡꯒꯤ ꯃꯤ ꯂꯩꯔꯤꯕ ꯃꯆꯤꯟ ꯃꯅꯥꯎ, ꯃꯥꯒꯤ ꯂꯣꯏꯅꯕꯤ, ꯃꯆꯥꯗꯨꯕꯨ ꯅꯥꯀꯟꯗ ꯊꯝꯃꯀꯥꯟꯗ ꯃꯥꯒꯤ ꯊꯕꯛꯇꯨꯗ ꯐꯣꯀꯁ ꯇꯧꯔꯒ ꯑꯗꯨꯝ ꯌꯥꯎꯏ꯫ ꯀꯅꯥꯒꯨꯝꯕꯅ ꯑꯃꯨꯛ ꯃꯥꯒꯤ ꯊꯕꯛ, ꯑꯣꯏꯖꯕ ꯊꯕꯛꯇꯨ ꯊꯥꯗꯣꯛꯑꯒ ꯃꯥꯒꯤ ꯏꯃꯨꯡ ꯃꯅꯨꯡꯗꯣ ꯀꯥꯏꯗꯅꯕ ꯍꯣꯠꯅꯕꯗ ꯏꯃꯨꯡꯗꯨꯗ ꯐꯣꯀꯁ ꯇꯧꯔꯒ ꯂꯩꯕ ꯑꯗꯨꯝ ꯌꯥꯎꯏ꯫ ꯑꯅꯤꯃꯛꯁꯤ ꯈꯨꯕꯥꯛ ꯑꯃꯒ ꯈꯨꯅꯝ ꯑꯃꯒꯤ ꯃꯃꯥꯏꯅꯤ ꯍꯥꯏꯕ ꯇꯥꯏꯀꯣ꯫ ꯑꯗꯨꯅ ꯏꯃꯨꯡ ꯑꯃꯗ ꯂꯧꯔꯤꯕ ꯔꯣꯜ, ꯅꯨꯄꯤꯁꯤꯡꯅ ꯂꯧꯔꯤꯕ ꯔꯣꯜ, ꯅꯨꯄꯤꯁꯤꯡꯒꯤ ꯊꯧꯗꯥꯡ, ꯃꯆꯥꯁꯤꯡꯒꯤ ꯃꯄꯨꯔꯣꯏꯕꯒꯤ ꯃꯥꯅ ꯈꯜꯂꯒ ꯃꯥꯅ ꯂꯩꯖꯕ ꯋꯥꯖꯕ, ꯏꯃꯨꯡ ꯑꯗꯨꯗ ꯂꯩꯔꯤꯕ ꯃꯄꯥ ꯁꯥꯕꯗꯨꯅ ꯋꯥꯔꯤꯕꯗꯨꯅ ꯄꯨꯝꯅꯃꯛ ꯍꯥꯏꯇꯥꯔꯦ, ꯃꯥꯒꯤꯗꯤ ꯏꯃꯨꯡꯗꯨꯗ ꯆꯄꯜ ꯑꯅꯧꯕ ꯃꯌꯥꯝ ꯂꯥꯛꯑꯁꯨ, ꯈꯣꯡꯎꯞ ꯑꯅꯧꯕ ꯃꯌꯥꯝ ꯂꯥꯛꯑꯁꯨ, ꯐꯤꯔꯣꯟ ꯑꯅꯧꯕ ꯃꯌꯥꯝ ꯂꯥꯛꯑꯁꯨ, ꯏꯃꯨꯡꯗꯨꯗ ꯊꯧꯗꯥꯡ ꯂꯧꯔꯤꯕ ꯃꯄꯥꯗꯨꯒꯤ ꯁꯔꯨꯛꯇꯤ ꯌꯥꯎꯗꯦ꯫ ꯅꯨꯄꯥꯗꯤ ꯃꯤꯠꯇꯒꯤ ꯄꯤ ꯇꯥꯗꯅ, ꯏꯃꯨꯡ ꯃꯅꯨꯡꯒꯤ ꯑꯋꯥꯕꯗꯨ ꯄꯤ ꯇꯥꯗꯅ ꯈꯥꯡꯉꯦꯕ꯫ ꯅꯨꯄꯤꯅ ꯄꯤ ꯇꯥꯔꯒ ꯃꯈꯣꯟ ꯊꯣꯛꯅ ꯀꯞꯄꯒ ꯏꯃꯨꯡ ꯃꯅꯨꯡꯒꯤ ꯑꯋꯥꯕ ꯈꯥꯡꯉꯦꯕ꯫ ꯑꯗꯨꯒ ꯌꯨꯝꯗꯨꯗ ꯊꯧꯗꯥꯡ ꯂꯧꯔꯤꯕ ꯅꯨꯄꯥꯗꯨꯗꯤ ꯃꯥꯗꯤ ꯃꯄꯤ ꯇꯥꯗꯦ, ꯀꯞꯄꯗ ꯃꯈꯣꯟ ꯊꯣꯛꯇꯦ꯫ ꯑꯗꯨꯒ ꯃꯥꯗꯤ ꯏꯃꯨꯡ ꯃꯅꯨꯡꯗ ꯍꯥꯏꯇꯥꯔꯦ, ꯃꯃꯥꯅ ꯃꯆꯥꯕꯨ ꯊꯥꯕꯨꯝ 10 ꯅꯥꯎ ꯄꯨꯔꯒ ꯃꯥꯅ ꯄꯣꯛꯏ꯫ ꯑꯗꯨꯕꯨ ꯃꯄꯥꯗꯤ ꯃꯥꯒꯤ ꯀꯣꯛꯇ ꯍꯥꯏꯇꯥꯔꯦ, ꯀꯣꯛꯇ, ꯋꯥꯈꯜꯗ ꯏꯃꯨꯡꯒꯤ ꯅꯨꯄꯥꯗꯨꯅ ꯊꯧꯗꯥꯡꯗꯨ ꯃꯀꯣꯛꯇ ꯅꯥꯎ ꯄꯨꯏꯌꯦꯕ꯫ ꯑꯗꯨꯅ ꯃꯁꯤ ꯄꯨꯝꯅꯃꯛꯀꯤ ꯊꯧꯗꯥꯡ ꯍꯥꯏꯇꯥꯔꯦ꯫ ꯑꯗꯨꯅ ꯑꯃꯅ ꯃꯁꯥꯒꯤ ꯑꯣꯏꯖꯕ ꯐꯪꯅꯕ ꯍꯣꯠꯅꯕꯗ ꯌꯨꯝꯒꯤ ꯅꯨꯡꯁꯤꯔꯕꯗꯨ ꯅꯥꯀꯟꯗ ꯊꯝꯃꯒ ꯃꯥꯅ ꯍꯣꯠꯅꯩ꯫ ꯑꯃꯅ ꯃꯥꯒꯤ ꯏꯃꯨꯡ ꯃꯅꯨꯡꯒꯤ ꯅꯨꯡꯁꯤꯕꯗꯨ ꯐꯪꯅꯕꯗ ꯃꯁꯥꯒꯤ ꯑꯣꯏꯖꯕꯗꯨ ꯅꯥꯀꯟꯗ ꯊꯝꯃꯤ ꯍꯥꯏꯇꯥꯔꯦ꯫ ꯁꯤꯅꯤ ꯄꯨꯟꯁꯤ ꯍꯥꯏꯁꯦ꯫ ꯑꯗꯨꯅ ꯑꯦꯅꯤꯋꯦ, ꯑꯃ ꯑꯣꯏꯔꯦ, ꯑꯃ ꯑꯣꯏꯔꯦ, ꯆꯥꯛꯀꯧꯕ ꯂꯥꯛꯑꯦ, ꯅꯨꯡꯁꯤꯕ ꯋꯥꯔꯤ ꯃꯌꯥꯝ ꯂꯥꯛꯀꯅꯤ, ꯀꯞꯅꯤꯡꯕ ꯂꯥꯛꯀꯅꯤ, ꯆꯥꯛꯀꯧꯕ ꯆꯠꯄ ꯐꯪꯗꯕ ꯂꯥꯛꯀꯅꯤ, ꯄꯣꯠ ꯂꯩꯕ ꯉꯝꯗꯕ ꯂꯥꯛꯀꯅꯤ, ꯀꯧꯕꯤꯗꯕ ꯂꯥꯛꯀꯅꯤ, ꯀꯧꯕꯤꯕ ꯂꯥꯛꯀꯅꯤ꯫ IDPꯁꯤꯡ ꯄꯤꯔꯥꯡ ꯆꯤꯡꯊꯒꯅꯤ, ꯄꯨꯝꯅꯃꯛꯅꯤ꯫ ꯑꯗꯨꯅ ꯍꯣꯜ ꯀꯩꯅꯣꯁꯤꯗ ꯊꯣꯛꯀꯗꯧꯔꯤꯕ ꯊꯧꯗꯣꯛ ꯋꯥꯊꯣꯛ ꯃꯌꯥꯝ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯂꯥꯝꯂꯥꯏꯗꯒꯤ ꯆꯥꯎꯕꯅꯤ ꯁꯥꯔ꯫ ꯇꯔꯥꯝꯅ ꯑꯣꯛꯆꯔꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔꯒꯤ ꯊꯧꯔꯝ ꯄꯔꯦꯡ ꯆꯥꯡ ꯅꯥꯏꯅ ꯇꯥꯖꯔꯤ꯫ ꯐꯣꯟꯗꯤ ꯇꯣꯏꯅ ꯇꯧꯖꯗꯦ, ꯑꯗꯣ ꯅꯍꯥꯟ ꯋꯥꯍꯣꯡ ꯃꯤꯗꯣ ꯁꯥꯏꯅ ꯃꯩ ꯂꯥꯛꯇꯦ ꯍꯥꯏꯅ ꯐꯣꯟ ꯇꯧꯕꯁꯨ ꯆꯥꯡ ꯅꯥꯏꯅ ꯂꯥꯛꯇꯔꯦꯅ ꯁꯥꯔꯕꯨ ꯊꯥꯒꯠꯆꯒꯦ ꯇꯧꯖꯔꯛꯄ꯫ ꯍꯣꯏ, ꯍꯣꯏ, ꯌꯥꯝ ꯅꯨꯡꯉꯥꯏꯖꯩ꯫ ꯁꯤꯅ ꯂꯣꯏꯔꯕ꯭ꯔꯣ? ꯑꯇꯩꯗꯤ ꯀꯔꯤ ꯍꯥꯏꯕꯤꯅꯤꯡꯕ? ꯑꯣ, ꯁꯤꯗꯪ ꯍꯥꯏꯖꯔꯒ ꯊꯝꯖꯔꯒꯦ, ꯁꯥꯔ꯫ ꯊꯥꯒꯠꯆꯔꯤ꯫ ꯊꯧꯔꯝ ꯁꯔꯨꯛ ꯌꯥꯕꯤꯔꯛꯄꯀꯣ꯫ ꯍꯟꯅ ꯍꯟꯅ ꯊꯥꯒꯠꯆꯔꯤ ꯃꯌꯥꯝ ꯄꯨꯝꯅꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ꯫ ꯍꯜꯂꯣ꯫ ꯌꯥꯏꯔꯤꯄꯣꯛ ꯀꯦꯀꯨꯗꯒꯤ ꯄ꯭ꯔꯃꯣꯗꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯀꯩꯅꯣ, ꯗ꯭ꯔꯃꯥ ꯑꯅꯤꯁꯨ ꯂꯣꯏ ꯅꯨꯡꯉꯥꯏꯖꯩ꯫ ꯃꯦꯗꯥꯝ ꯁꯨꯔꯕꯂꯥꯒꯤꯁꯨ ꯅꯨꯡꯉꯥꯏꯖꯩ, ꯃꯦꯗꯥꯝ ꯇꯤꯂꯣꯇꯃꯥꯒꯤꯁꯨ ꯅꯨꯡꯉꯥꯏꯖꯩ, ꯐꯣꯡꯗꯣꯛꯆꯔꯛꯏꯕ꯫ ꯌꯥꯝ ꯅꯨꯡꯉꯥꯏꯖꯩ꯫ ꯃꯁꯤꯡ ꯊꯥꯕꯤꯕ ꯌꯥꯝ ꯅꯨꯡꯉꯥꯏꯖꯩ꯫ ꯑꯩꯈꯣꯏ ꯐꯣꯟ ꯇꯣꯏꯅ ꯇꯧꯖꯗꯦ, ꯔꯦꯗꯤꯑꯣꯗꯤ ꯑꯗꯨꯝ ꯇꯥꯖꯔꯤꯌꯦ꯫ ꯍꯣꯏ, ꯍꯣꯏ꯫ ꯇꯥꯕꯤꯕ ꯀꯩꯁꯨ ꯀꯥꯏꯗꯦ꯫ ꯉꯥꯡꯕ ꯁꯛꯄꯁꯨ ꯀꯌꯥ ꯍꯩꯇꯦꯅ ꯇꯥꯗꯤ ꯂꯦꯞꯇꯦ ꯇꯥꯕ꯫ ꯊꯥꯒꯠꯆꯔꯤ, ꯊꯥꯒꯠꯆꯔꯤ꯫ ꯉꯥꯡꯕ ꯁꯛꯄ ꯍꯩꯇ꯭ꯔꯁꯨ ꯑꯗꯨꯝ ꯁ꯭ꯋꯥꯏꯐꯥꯎꯗꯤ ꯑꯗꯨꯝ ꯍꯥꯏꯕ ꯌꯥꯏ ꯍꯥꯏꯇꯥꯔꯦ꯫ ꯍꯣꯏ, ꯍꯣꯏ꯫ ꯑꯩꯈꯣꯏꯁꯨ ꯇꯥꯔꯤ ꯍꯥꯏꯅ ꯈꯪꯍꯟꯕꯤꯔꯛꯄꯗꯣ ꯍꯥꯏꯇꯥꯔꯦꯅꯦꯀꯣ꯫ ꯌꯥꯝ ꯅꯨꯡꯉꯥꯏꯖꯩ꯫ ꯊꯝꯖꯔꯒꯦ꯫ Thank you. ꯍꯣꯏ, ꯅꯨꯡꯉꯥꯏꯖꯩ꯫ ꯅꯍꯥꯟ ꯑꯩꯅ ꯊꯕꯛ ꯌꯥꯝꯅ ꯆꯤꯟꯕ ꯅꯨꯃꯤꯠ ꯑꯃ ꯍꯥꯏꯕ ꯇꯥꯔꯦ, ꯈꯥꯉꯦꯝꯕꯝ, ꯂꯨꯋꯥꯡꯂꯩꯃ, ꯇꯣꯡꯕ꯭ꯔꯝ, ꯂꯟꯗꯣꯅꯤ, ꯀꯛꯃꯌꯥꯏ ꯍꯥꯏꯇꯥꯔꯦ, ꯑꯗꯨꯗꯒꯤ ꯂꯥꯛꯄꯤꯔꯝꯃꯤ꯫ ꯂꯥꯛꯄꯤꯔꯝꯕꯁꯤꯡꯗꯨꯅ ꯍꯋꯥꯏ ꯃꯇꯦꯛ, ꯑꯇꯩ ꯑꯇꯩ ꯀꯩꯅꯣꯁꯨ ꯄꯤꯕꯤꯔꯝꯕ, ꯑꯗꯨꯒ ꯉꯥꯀꯤꯖꯧ ꯍꯥꯏꯕ꯭ꯔꯥ, ꯉꯥꯀꯤꯖꯥꯝꯕꯤ ꯍꯥꯏꯕ꯭ꯔꯥ, ꯂꯣꯟꯁꯦ ꯉꯥꯀꯤꯖꯧ ꯑꯦꯟ ꯉꯥꯀꯤꯖꯥꯝꯕꯤ ꯍꯥꯏꯇꯥꯔꯦ꯫ ꯄꯤꯕꯤꯔꯝꯃꯦ, ꯊꯥꯒꯠꯆꯔꯤ꯫ ꯉꯥꯀꯤꯖꯧ, ꯉꯥꯀꯤꯖꯥꯝꯕꯤ ꯌꯥꯝ ꯍꯥꯎꯏ ꯍꯥꯏꯇꯥꯏ꯫ ꯄꯤꯕꯤꯔꯝꯕꯗꯣ꯫ ꯑꯗꯨꯅ ꯑꯩꯗꯤ ꯂꯥꯎꯊꯣꯛꯄꯐꯥꯎ ꯅꯪꯍꯧꯗꯦ ꯍꯥꯏꯇꯥꯔꯦ꯫ ꯑꯗꯨꯅ ꯍꯋꯥꯏ ꯃꯇꯦꯛ ꯑꯦꯟ ꯉꯥꯀꯤꯖꯥꯝꯕꯤ꯫ ꯃꯤ ꯍꯩꯅꯗꯕꯗꯤ ꯍꯩꯅꯗꯕꯅꯤ, ꯉꯥꯀꯤꯖꯧ ꯒꯥꯏꯁꯦ ꯁꯣꯛ ꯇꯧꯔ ꯆꯥꯕꯗ ꯍꯩꯅꯗꯦ꯫ ꯏꯃꯥ, ꯑꯩꯈꯣꯏꯗꯤ ꯅꯥꯟ ꯅꯥꯟ ꯂꯥꯎꯏ ꯆꯥꯕ ꯍꯩꯅꯗꯦ ꯑꯗꯨꯝ ꯇꯧꯕꯁꯨ ꯌꯥꯎꯏꯀꯣ꯫ ꯉꯀ꯭ꯔꯥ, ꯉꯥꯆꯤꯛ, ꯑꯗꯩ ꯀꯔꯤ ꯉꯥ ꯑꯅꯥꯟꯕꯁꯤꯡꯗꯣ ꯆꯥꯗꯤ ꯇꯧꯕꯁꯨ ꯌꯥꯎꯋꯦꯕ꯫ ꯑꯗꯣ ꯑꯩꯈꯣꯏꯗꯤ ꯆꯥꯏ꯫ ꯑꯗꯣ ꯍꯩꯅꯗꯕ ꯃꯤꯅ ꯍꯩꯅꯗ꯭ꯔꯁꯨ ꯉꯥꯀꯤꯖꯧ ꯁꯣꯛ ꯍꯥꯏꯁꯤꯗꯤ ꯌꯣꯡꯆꯥꯛ ꯃꯔꯨ ꯑꯔꯤꯕ ꯑꯃꯅꯤꯒ ꯍꯥꯞꯄ ꯑꯗꯨꯝ ꯆꯥꯕ ꯑꯗꯨꯝ ꯍꯥꯎꯋꯤꯗꯅꯀꯣ꯫ ꯑꯗꯨꯅ ꯌꯥꯝ ꯍꯥꯎꯈꯤ ꯄꯤꯕꯤꯔꯛꯈꯤꯕꯗꯨ꯫ ꯑꯗꯨꯅ ꯑꯩꯈꯣꯏ ꯃꯤꯑꯣꯏ ꯑꯅꯤꯗꯨ ꯁꯤꯗ ꯂꯩꯔꯦ꯫ ꯑꯩꯅ ꯉꯟꯅ ꯊꯕꯛ ꯆꯠꯄꯒꯤ ꯃꯇꯝꯗ ꯂꯥꯛꯈꯤꯕ ꯍꯥꯏꯇꯥꯔꯦ, ꯂꯤꯂꯥ ꯆꯠꯂꯝꯗꯥꯏ, ꯑꯇꯩ ꯑꯇꯩ ꯊꯕꯛ ꯆꯠꯂꯝꯗꯥꯏꯒꯤ ꯍꯥꯏꯕ꯫ ꯑꯣꯀꯦ, ꯑꯗꯨꯅ ꯂꯥꯛꯄꯤꯔꯝꯕꯅꯤ꯫ Thank you so much, ꯍꯟꯅ ꯍꯟꯅ ꯊꯥꯒꯠꯆꯔꯤ꯫ ꯑꯗꯨꯒ ꯃꯊꯪꯒꯤ ꯀꯣꯂꯔ ꯂꯧꯈꯠꯆꯒꯦ꯫ ꯑꯗꯨꯒ ꯉꯁꯤꯁꯦ ꯕꯔꯊꯗꯦ ꯑꯃꯁꯨ ꯂꯥꯎꯊꯣꯛꯀꯗꯕ ꯂꯩꯔꯤ, ꯃꯇꯝꯗꯤ ꯂꯣꯏꯁꯤꯜꯂꯦ꯫ ꯍꯜꯂꯣ꯫ ꯍꯜꯂꯣ꯫ ꯀꯔꯤ ꯍꯥꯏꯕꯤꯅꯤꯡꯉꯤ? ꯀꯔꯤ ꯍꯥꯏꯕꯤꯅꯤꯡꯒꯦ? ꯃꯤꯡ, ꯂꯩꯐꯝ ꯍꯥꯏꯕꯤꯌꯨ꯫ ꯂꯧꯔꯦꯝꯕꯝꯗꯩ ꯁꯃꯥꯅꯦ, ꯁꯥꯔ꯫ ꯀꯔꯤ ꯍꯥꯏꯕꯤꯅꯤꯡꯕ? ꯑꯩ ꯁꯨꯝ ꯁꯥꯔꯒ ꯋꯥꯔꯤ ꯋꯥꯇꯥꯏ ꯁꯥꯟꯅꯗꯕ ꯀꯨꯏꯔꯦꯅ ꯁꯨꯝ ꯇꯧꯖꯔꯛꯄꯅꯦ ꯁꯥꯔ꯫ ꯐꯣꯟ ꯁꯨꯡꯐꯪ ꯐꯪꯗꯕ, ꯏꯁꯩꯁꯨ ꯐꯪꯗ꯭ꯔꯦ, ꯑꯗꯒꯤ ꯄꯨꯛꯅꯤꯡ ꯋꯥꯔꯣꯜꯁꯨ ꯐꯪꯗꯦ꯫ ꯉꯁꯤꯗꯤ ꯎꯆꯤꯟ ꯅꯥꯆꯤꯟ ꯐꯪꯉꯦ ꯁꯥꯔ꯫ ꯁꯥꯔ ꯍꯣꯏ ꯁꯨꯝ ꯋꯥꯔꯤ ꯋꯥꯇꯥꯏꯗꯣ ꯁꯨꯝ ꯁꯥꯖꯅꯤꯡꯗꯅ ꯇꯧꯖꯔꯛꯄꯅꯦ ꯁꯥꯔ꯫ ꯃꯇꯝ ꯄꯨꯝꯕꯗ ꯁꯥꯔ ꯍꯣꯏꯒꯤ ꯊꯧꯔꯝ ꯁꯨꯝ ꯑꯩ ꯂꯦꯞꯇꯅ ꯁꯨꯝ ꯇꯥꯖꯔꯤ ꯁꯥꯔ꯫ ꯑꯗꯨ ꯍꯥꯏꯖꯒꯦ ꯇꯧꯕꯅꯤ ꯁꯥꯔ꯫ ꯍꯣꯏ, ꯍꯣꯏ, ꯅꯨꯡꯉꯥꯏꯅ ꯇꯥꯕꯤꯌꯨ꯫ ꯑꯩ ꯑꯣꯛꯇꯣꯕꯔ ꯊꯥꯗꯗꯤ ꯁꯥꯔ ꯍꯣꯏ ꯃꯅꯥꯛꯇ ꯑꯃꯨꯛꯇꯪꯗꯤ ꯂꯥꯛꯆꯒꯅꯤ꯫ ꯑꯩ ꯂꯧꯁꯤꯡ ꯁꯨꯗ꯭ꯔꯤꯉꯩꯗ ꯁꯥꯔ ꯑꯝꯇꯗꯤ ꯂꯥꯛꯆꯒꯦ ꯈꯜꯂꯦ ꯁꯥꯔ꯫ ꯍꯣꯏ, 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 ꯁꯣꯏꯗꯅ ꯂꯥꯛꯄꯤꯌꯨ, ꯁꯣꯏꯗꯅ ꯂꯥꯛꯄꯤꯌꯨ꯫ ꯊꯥꯒꯠꯆꯔꯤ꯫ ꯏꯆꯜ ꯍꯔꯤꯄ꯭ꯔꯤꯌꯥ ꯑꯗꯨꯒ ꯃꯆꯦ ꯁꯣꯐꯤꯌꯥ ꯉꯔꯥꯡ ꯈꯨꯗꯣꯜ ꯄꯤꯕꯤꯔꯛꯄ ꯊꯥꯒꯠꯆꯔꯤ꯫ ꯈꯨꯗꯣꯜ ꯄꯤꯕꯤꯔꯛꯄꯁꯤ ꯑꯩ ꯉꯔꯥꯡ ꯑꯩꯅ ꯊꯧꯔꯝ ꯇꯧꯗꯕꯅꯤꯅ ꯉꯔꯥꯡ ꯎꯠꯄ ꯅꯪꯗ꯭ꯔꯦ꯫ ꯈꯥꯎ ꯑꯃꯁꯨ ꯌꯥꯎꯔꯦ, ꯐꯤꯔꯣꯟꯁꯨ ꯌꯥꯎꯔꯦ ꯁꯤꯗꯩꯗ, ꯑꯗꯨꯒ ꯕꯣꯀꯦꯁꯨ ꯌꯥꯎꯔꯦ, ꯑꯗꯒꯤ ꯑꯆꯥ ꯑꯊꯛ, ꯑꯆꯥꯄꯣꯠ ꯍꯥꯏꯇꯥꯔꯦ꯫ ꯑꯆꯥꯄꯣꯠꯇꯨꯗꯤ ꯎꯠꯇ꯭ꯔꯦꯀꯣ, ꯑꯗꯨꯗꯤ ꯑꯆꯥꯄꯣꯠꯇꯨꯗꯤ ꯑꯉꯥꯡꯈꯩ ꯆꯥꯊꯣꯛꯈ꯭ꯔꯕꯅꯤꯅ ꯍꯥꯏꯇꯥꯔꯦ꯫ ꯑꯗꯨꯕꯨ ꯁꯤꯗꯩꯗ ꯑꯃꯨꯛ ꯌꯥꯎꯍꯧꯔꯦ꯫ ꯑꯗꯨꯅ ꯁꯤꯅ ꯁꯣꯐꯤꯌꯥꯅꯤ, ꯍꯔꯤꯄ꯭ꯔꯤꯌꯥꯒꯤ ꯃꯆꯦ꯫ ꯃꯈꯣꯏ ꯏꯃꯨꯡꯗꯅꯤ ꯑꯩꯉꯣꯟꯗ ꯄꯣꯠꯂꯝꯁꯤꯡ ꯄꯤꯕꯤꯔꯛꯄ ꯍꯥꯏꯇꯥꯔꯦ꯫ Thank you so much. ꯑꯆꯥꯄꯣꯠꯇꯨꯅ ꯁꯤ ꯂꯩꯔꯦ꯫ ꯑꯗꯨꯅ ꯑꯐꯕ ꯌꯥꯏꯐꯕ ꯑꯣꯏꯔꯁꯅꯨ, ꯑꯩꯈꯣꯏꯒꯤ ꯏꯆꯜ ꯍꯔꯤꯄ꯭ꯔꯤꯌꯥꯒꯤ ꯃꯥꯒꯤ ꯑꯅꯧꯕ ꯗꯨꯀꯥꯟ ꯑꯃ ꯍꯥꯏꯇꯥꯔꯦ, ꯆꯍꯤ 5ꯒꯤ ꯃꯃꯥꯡꯗꯒꯤ ꯃꯥꯅ ꯍꯣꯠꯅꯖꯔꯛꯄ, ꯀꯣꯚꯤꯗꯀꯤ ꯃꯅꯨꯡꯗꯒꯤ ꯀꯔꯤꯗꯒꯤ ꯃꯥꯅ ꯍꯣꯠꯅꯖꯔꯛꯄꯗꯨ ꯉꯁꯤꯗꯤ ꯃꯁꯥꯒꯤ ꯑꯣꯏꯕ ꯗꯨꯀꯥꯟ ꯑꯃ ꯍꯥꯡꯖꯗꯅ ꯂꯩꯔꯦ꯫ ꯑꯗꯨꯅ ꯇꯣꯉꯥꯟ ꯇꯣꯉꯥꯟꯕ ꯅꯨꯄꯤ, ꯃꯥꯒꯤꯗꯤ ꯌꯥꯝ ꯌꯥꯎꯍꯧꯕꯅꯤꯅꯦ꯫ ꯉꯔꯥꯡꯒꯤ 360ꯒꯤ ꯂꯥꯏꯚꯇꯣ ꯑꯝꯇꯪ ꯇꯥꯕꯤꯔꯗꯤ ꯈꯪꯒꯗꯕꯅꯤ꯫ 360ꯒꯤ ꯂꯥꯏꯚꯇꯨꯗ ꯂꯣꯏ ꯌꯥꯎꯔꯕꯅꯦ, ꯐꯪꯕ ꯄꯣꯠꯂꯝꯁꯤꯡꯗꯣ, ꯅꯨꯄꯤꯁꯤꯡꯒꯤ ꯍꯥꯏꯇꯥꯔꯦ꯫ ꯑꯗꯨꯅ ꯑꯌꯥꯝꯕ ꯂꯣꯏ ꯌꯥꯎꯔꯦ꯫ ꯁꯤꯁꯨ ꯊꯥꯒꯠꯆꯔꯤ꯫ ꯑꯗꯨꯒ ꯑꯄꯨꯟꯕ ꯃꯣꯏꯒꯤ ꯄꯥꯕꯨꯡꯅꯦ, ꯏꯃꯥꯅꯦ, ꯁꯣꯐꯤꯌꯥꯅꯦ ꯐꯣꯇꯣ ꯑꯃ ꯃꯣꯏ ꯏꯃꯨꯡꯗ ꯀꯥꯞꯃꯤꯟꯅꯔꯦ꯫ ꯁꯤꯃ ꯂꯩꯔꯦ꯫ ꯑꯗꯨꯒ ꯍꯔꯤꯄ꯭ꯔꯤꯌꯥꯒ ꯀꯥꯞꯃꯤꯟꯅꯕꯗꯨꯅ ꯑꯩ ꯀꯣꯟꯅ ꯎꯠꯆꯔꯒꯦ꯫ ꯍꯧꯖꯤꯛꯀꯤꯗꯤ ꯎꯠꯄꯗ ꯑꯩ ꯅꯪꯗꯧ ꯃꯥꯟꯗ꯭ꯔꯦ꯫ ꯑꯦꯅꯤꯋꯦ, ꯌꯦꯡꯖꯔꯛꯀꯦ ꯇꯥꯟꯖꯥ ꯌꯦꯡꯉꯀꯥꯟꯗ꯫ ꯑꯗꯨꯒ ꯉꯁꯤꯒꯤ ꯕꯔꯊꯗꯦ ꯇꯥꯔꯤꯕ ꯅꯨꯡꯁꯤꯔꯕ ꯑꯩꯒꯤ ꯏꯅꯥꯎ ꯀꯤꯔꯟ ꯀꯨꯃꯥꯔ ꯅꯤꯡꯊꯧꯖꯥ, many many happy returns of the day꯫ ꯃꯄꯥ ꯏꯕꯨꯡꯉꯣ ꯅꯤꯡꯊꯧꯖꯝ ꯃꯥꯡꯂꯦꯝꯖꯥꯎ ꯁꯤꯡ, ꯑꯗꯨꯒ ꯅꯤꯡꯊꯧꯖꯝ ꯑꯣꯡꯕꯤ ꯄ꯭ꯔꯦꯃꯥꯕꯇꯤ ꯗꯦꯕꯤ, ꯈꯥꯉꯕꯣꯛ ꯄꯥꯔꯠ 3, ꯃꯈꯥ ꯂꯩꯀꯥꯏ꯫ ꯑꯗꯒꯤ ꯊꯥꯒꯠꯆꯔꯤ ꯑꯩꯒꯤ ꯏꯅꯥꯎ ꯑꯁꯤꯒꯤꯗꯃꯛ ꯃꯥꯒꯤ ꯃꯄꯣꯛ ꯅꯨꯃꯤꯠ ꯂꯥꯛꯄꯗ ꯑꯐꯕ ꯌꯥꯏꯐꯕ ꯑꯣꯏꯔꯁꯅꯨ꯫ ꯄꯨꯟꯁꯤ ꯅꯨꯡꯁꯥꯡꯕ, ꯅꯥꯗ ꯌꯦꯛꯇꯕ, ꯑꯐꯕ ꯀꯌꯥ ꯇꯧꯕ ꯑꯣꯏꯔꯁꯅꯨ ꯍꯥꯏꯗꯅ ꯍꯥꯏꯖꯔꯤ꯫ ꯑꯗꯣ many many happy returns of the day, ꯅꯨꯡꯉꯥꯏꯔꯕ ꯃꯄꯣꯛ ꯅꯨꯃꯤꯠꯅ ꯂꯥꯛꯄꯗ ꯃꯩ, ꯏꯁꯤꯡ, ꯅꯨꯡꯁꯤꯠ, ꯈꯨꯗꯣꯡꯊꯤꯕ ꯄꯨꯝꯅꯃꯛꯇꯒꯤ ꯉꯥꯛꯊꯣꯛꯄꯤꯗꯨꯅ ꯇꯥꯏꯕꯪ ꯃꯄꯨꯅ ꯏꯅꯥꯎꯒꯤ ꯄꯨꯟꯁꯤꯗ ꯑꯐꯕ ꯌꯥꯏꯐꯕ ꯑꯣꯏꯔꯁꯅꯨ꯫ ꯏꯅꯥꯎꯒꯤ ꯑꯅꯧꯕ ꯄꯨꯟꯁꯤ ꯈꯣꯡꯆꯠꯇ ꯍꯥꯏꯕ ꯇꯥꯔꯦ, ꯍꯧꯖꯤꯛ ꯐꯥꯎꯗꯤ ꯄꯥꯈꯪ ꯑꯣꯏꯔꯤ꯫ ꯁꯣ, ꯄꯥꯈꯪ ꯑꯣꯏꯔꯤꯕ ꯏꯅꯥꯎꯁꯤ ꯁꯣꯏꯗꯅ ꯆꯍꯤꯁꯤꯗ ꯄꯥꯈꯪꯒꯤ ꯐꯝꯗꯣꯟ ꯍꯥꯏꯗꯣꯛꯇꯅ ꯄꯂꯦꯝ ꯄꯟꯊꯧꯒꯤ ꯁꯦꯕꯥ ꯇꯧꯅꯅꯕ ꯍꯥꯏꯕ ꯇꯥꯔꯦꯅꯦ꯫ ꯏꯅꯥꯎꯁꯤ ꯀꯩꯅꯣꯅꯤ, ꯑꯩꯈꯣꯏꯒꯤ, ꯑꯩꯅ ꯁꯤꯗ ꯃꯤ ꯎꯅꯖꯔꯤꯕ ꯈꯣꯠꯂꯤꯕ, ꯑꯗꯨꯒ ꯑꯇꯩ ꯑꯇꯩ ꯄꯥꯎꯒꯤ ꯀꯔꯤꯒꯤ ꯂꯣꯏꯅ ꯆꯦꯜꯂꯤꯁꯦ ꯃꯥ ꯉꯥꯛꯇꯅꯤ꯫ ꯑꯩꯈꯣꯏ ꯁꯤꯗꯩꯗ ꯍꯥꯏꯗꯤ ꯃꯔꯨꯝꯗ, ꯑꯩꯈꯣꯏꯒꯤ ꯃꯔꯨꯝꯗ, ꯑꯩꯈꯣꯏꯒꯤ ꯊꯕꯛꯇ ꯃꯇꯦꯡ ꯄꯥꯡꯉ ꯂꯩꯕ꯫ ꯑꯩꯈꯣꯏ ꯈꯛꯇ ꯅꯠꯇꯦ, ꯃꯥꯗꯤ ꯑꯇꯣꯞ ꯑꯇꯣꯞꯄ ꯇꯣꯉꯥꯟ ꯇꯣꯉꯥꯟꯕ ꯃꯦꯗꯤꯌꯥ ꯀꯌꯥꯒꯤ ꯃꯇꯦꯡ ꯄꯥꯡꯕ ꯑꯗꯨꯒꯨꯝꯕꯅꯤ ꯏꯅꯥꯎꯁꯦ꯫ ꯑꯗꯨꯅ ꯑꯩꯅ ꯍꯦꯛꯇ ꯃꯉꯣꯟꯗ ꯊꯧꯗꯥꯡ ꯀꯌꯥ ꯃꯔꯨꯝ ꯁꯤꯟꯅꯍꯟꯕ, ꯑꯩꯅ ꯍꯦꯛ ꯁꯤ ꯇꯧ, ꯁꯤ ꯇꯧꯅ ꯉꯥꯡꯕ ꯆꯩꯕ ꯇꯧꯔꯨꯗꯅ ꯍꯦꯛꯇ ꯊꯕꯛꯁꯦ ꯀꯣꯏꯆꯦꯟ ꯆꯦꯟꯗꯅ ꯍꯣꯠꯅꯕ ꯍꯥꯏꯕ ꯇꯥꯔꯦ꯫ ꯉꯔꯥꯡꯁꯨ ꯏꯁꯩꯒꯨꯝꯕ ꯂꯩꯔꯛꯑꯗꯤ, ꯑꯊꯦꯡꯕꯗ ꯂꯩꯔꯗꯤ ꯃꯥꯒ ꯑꯗꯨꯝ ꯆꯠꯃꯤꯟꯅꯔꯦ꯫ ꯑꯗꯨꯅ ꯉꯔꯥꯡꯁꯨ ꯃꯥꯒ ꯆꯠꯃꯤꯟꯅꯔꯤꯅꯦ ꯑꯩꯁꯦ꯫ ꯑꯗꯨꯅ ꯌꯥꯝ ꯅꯨꯡꯉꯥꯏꯖꯩ ꯏꯅꯥꯎ ꯀꯤꯔꯟ ꯀꯨꯃꯥꯔ ꯅꯤꯡꯊꯧꯖꯥ, ꯃꯤꯅ ꯈꯪꯗꯕ ꯂꯩꯇ꯭ꯔꯕꯅꯤ ꯏꯅꯥꯎꯁꯤ꯫ ꯑꯗꯨ many many happy returns of the day, happy birthday, Kiran Kumar Ningthouja. ꯉꯁꯤꯁꯤ ꯃꯥꯒꯤ ꯏꯁꯩ ꯑꯃꯁꯨ ꯇꯧꯅꯦꯅ ꯇꯧꯔꯝꯕꯅꯤ꯫ ꯑꯗꯨꯅ ꯏꯁꯩ ꯑꯃ ꯇꯧꯅꯦꯅ ꯇꯧꯔꯝꯕꯗꯨ ꯃꯥꯒꯤ ꯁꯥꯒꯩꯒꯤ ꯑꯣꯏꯕ ꯃꯥꯒꯤ ꯏꯃꯨꯡ ꯃꯅꯨꯡꯒꯤ ꯃꯤ ꯑꯃ ꯂꯩꯇꯕ ꯌꯥꯎꯁꯜꯂꯛꯄꯗꯒꯤ ꯍꯥꯏꯔꯤꯕ ꯊꯧꯔꯝ ꯑꯗꯨꯒ ꯃꯥꯏ ꯕꯔꯊꯗꯦꯒꯤ ꯐꯪꯁꯟꯁꯨ ꯂꯣꯏꯅ ꯌꯩꯊꯣꯛꯈꯤꯕꯅꯤ ꯍꯥꯏꯇꯥꯔꯦ꯫ Anyway, thank you so much, ꯊꯥꯒꯠꯆꯔꯤ꯫ Hello. Hello, good afternoon, sir. ꯃꯤꯡꯒ ꯂꯩꯐꯝꯒ ꯍꯥꯏꯕꯤꯌꯨ꯫ ꯑꯍꯥꯟꯕꯃꯛꯇꯗ ꯁꯥꯔꯕꯨ ꯇꯔꯥꯝꯅ ꯑꯣꯛꯆꯔꯤ꯫ ꯇꯥꯕꯤꯔꯤꯕꯁꯤꯡꯕꯨꯁꯨ ꯄꯨꯛꯅꯤꯡ ꯍꯨꯅ ꯈꯨꯔꯨꯝꯖꯔꯤ꯫ ꯐꯣꯟ ꯇꯧꯖꯔꯛꯏꯕ ꯑꯩ ꯋꯥꯁꯤꯐꯥꯏꯗꯒꯤ ꯂꯥꯏꯁ꯭ꯔꯝ ꯔꯖꯤꯇꯥ꯫ ꯇꯥꯛꯄꯤꯌꯨ꯫ ꯁꯥꯔꯅ ꯀꯩꯅꯣ, ꯏꯆꯦ ꯏꯕꯦꯝꯆꯥꯒꯤ ꯑꯊꯨꯕ ꯃꯇꯝꯗ ꯂꯦꯞꯄꯛꯀꯅꯤ ꯍꯥꯏꯕꯗꯨ ꯇꯥꯕꯗ ꯌꯥꯝ ꯅꯨꯡꯉꯥꯏꯖꯩ꯫ ꯍꯟꯗꯛꯁꯤ ꯃꯥꯁꯦ ꯃꯁꯥ ꯈꯔ ꯅꯨꯡꯉꯥꯏꯇꯦꯅ ꯄꯥꯎ ꯈꯔ ꯇꯥꯖꯩ꯫ ꯃꯥ ꯔꯤꯝꯁꯇ ꯑꯦꯗꯃꯤꯠ ꯇꯧꯔꯒ ꯂꯩꯕ ꯀꯨꯏꯔꯕꯅꯤ, ꯍꯟꯗꯛ ꯃꯔꯛ ꯔꯤꯝꯁꯇ ꯂꯩꯕꯅꯤ꯫ ꯃꯈꯣꯡ ꯃꯈꯨꯠ ꯄꯣꯝꯈꯠꯂꯦꯅ, ꯑꯗꯒꯤ ꯆꯥꯕ ꯊꯛꯄꯁꯨ ꯌꯥꯗ꯭ꯔꯦ, ꯑꯣꯕ ꯈꯣꯠꯄ ꯇꯧꯋꯦꯅ ꯈꯔ ꯑꯗꯨꯝ ꯑꯅꯥꯕ ꯈꯔ ꯍꯦꯟꯖꯜꯂꯦ ꯍꯥꯏꯕꯒꯤ ꯄꯥꯎ ꯂꯩꯌꯦ, ꯁꯥꯔ꯫ ꯍꯧꯖꯤꯛꯇꯤ ꯌꯨꯝꯗ ꯂꯩꯇꯕ꯭ꯔꯣ ꯍꯧꯖꯤꯛꯁꯦ? ꯂꯩꯇꯦ, ꯔꯤꯝꯁꯇ ꯂꯩꯌꯦ, ꯁꯥꯔ꯫ ꯑꯗꯨꯒ ꯁꯥꯔꯅ ꯑꯊꯨꯕ ꯃꯇꯝꯗ ꯂꯦꯞꯄꯤꯔ ꯇꯥꯡ 10 ꯐꯥꯎ ꯁꯣꯏꯗꯅ ꯂꯦꯞꯆꯔꯛꯀꯦ꯫ ꯃꯔꯛꯇ ꯑꯩꯈꯣꯏꯒꯤ ꯂꯤꯂꯥ ꯂꯩꯇꯕ, ꯏꯁꯩ ꯂꯩꯇꯕ ꯅꯨꯃꯤꯠ ꯑꯃ ꯑꯩ ꯈꯜꯂꯒ ꯌꯥꯝ ꯌꯥꯡꯅ ꯂꯦꯞꯆꯔꯛꯑꯅꯤ꯫ ꯑꯗꯨꯒ ꯑꯩꯈꯣꯏ ꯃꯌꯥꯝ ꯀꯩ ꯇꯧꯕ ꯌꯥꯒꯦꯗꯣ ꯌꯦꯡꯕ ꯇꯥꯔꯦꯀꯣ꯫ ꯑꯗꯨꯒ ꯉꯁꯤꯗꯣ ꯑꯩꯅ ꯏꯆꯦ ꯀꯩꯅꯣ, ꯇꯃꯨꯕꯤ ꯆꯤꯔꯣꯝꯗꯣ ꯇꯥꯗꯕ, ꯈꯣꯟꯖꯦꯜ ꯇꯥꯈꯤꯗꯕꯁꯨ ꯀꯨꯏꯔꯦ꯫ ꯉꯁꯤꯗꯤ ꯃꯥꯒꯤ ꯈꯣꯟꯖꯦꯜ ꯇꯥꯏ꯫ ꯑꯩꯗꯤ ꯃꯥ ꯃꯁꯥ ꯉꯝꯗꯕ ꯌꯥꯎꯈ꯭ꯔꯕ꯭ꯔꯥ, ꯀꯨꯏꯔꯦ ꯃꯥꯒꯤ ꯈꯣꯟꯖꯦꯜ ꯇꯥꯈꯤꯗꯕꯅ ꯈꯟꯕꯅꯤ꯫ ꯑꯗꯣ ꯉꯁꯤꯗꯤ ꯃꯥꯒꯤ ꯈꯣꯟꯖꯦꯜ ꯇꯥꯖꯩ, ꯌꯥꯝ ꯅꯨꯡꯉꯥꯏꯖꯩ꯫ ꯃꯁꯥ ꯅꯥꯕꯒ ꯁꯪꯕ ꯃꯤ ꯅꯠꯇꯦꯗ꯫ ꯑꯗꯨꯝ ꯄꯪꯅꯨꯡꯗ ꯅꯨꯡꯉꯥꯏꯔ ꯂꯩꯕ ꯃꯤꯅꯦ ꯃꯤ꯫ ꯁꯨꯕ ꯅꯣꯝꯕꯗꯤ ꯀꯟꯕ ꯍꯥꯏꯇꯥꯔꯦꯀꯣ꯫ ꯑꯗꯨꯃꯥꯏꯅ ꯇꯧꯔꯒ ꯂꯩꯖꯕꯅꯤ꯫ ꯑꯗꯨꯒ ꯁꯥꯔ, ꯀꯩꯅꯣ, ꯃꯌꯥꯝ, ꯖꯌꯟꯇ, ꯃꯌꯥꯝꯅ ꯇꯞ ꯇꯥꯔꯒꯁꯨ ꯈꯪꯅꯕꯤꯕ ꯑꯣꯖꯥꯁꯤ ꯉꯝꯗꯦ ꯍꯥꯏꯕ ꯇꯥꯕꯗ ꯌꯥꯝ ꯅꯨꯡꯉꯥꯏꯖꯗꯦ, ꯁꯥꯔ꯫ ꯑꯊꯨꯕ ꯃꯇꯝꯗ ꯅꯥꯕ ꯐꯕ ꯑꯣꯏꯕꯤꯔꯣꯅ ꯍꯥꯏꯖꯒꯦ ꯁꯤꯃꯇꯪ꯫ ꯊꯝꯖꯔꯒꯦ, ꯁꯥꯔ꯫ ꯊꯥꯒꯠꯆꯔꯤ꯫ Thank you, sir. ꯉꯁꯤꯒꯤ ꯂꯥꯁ ꯀꯣꯜ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯏꯃꯥ ꯌꯥꯏꯃ ꯄꯥꯏꯍꯜꯂꯛꯀꯦ꯫ ꯍꯜꯂꯣ꯫ ꯑꯣ, ꯇꯥꯛꯄꯤꯌꯨ꯫ ꯃꯤꯡ ꯍꯥꯏꯕꯤꯌꯨ, ꯀꯔꯤ ꯂꯝꯗꯒꯤꯅꯣ? ꯑꯣ, ꯏꯆꯝ ꯈꯨꯅꯧꯗꯒꯤ ꯏꯃꯥ ꯌꯥꯏꯃꯅꯦ꯫ ꯑꯣ, ꯀꯔꯤ ꯋꯥꯐꯝ ꯍꯥꯏꯕꯤꯅꯤꯡꯕ, ꯐꯣꯟ ꯇꯧꯕꯤꯔꯛꯄ ꯍꯥꯏꯕꯤꯌꯨ꯫ ꯑꯣ, ꯊꯦꯡꯉꯁꯨ ꯊꯦꯡꯅ ꯏꯆꯥ ꯇꯤꯂꯣꯇꯃꯥ, ꯑꯗꯒꯤ ꯁꯣꯔꯕꯂꯥ, ꯀꯨꯏꯗꯤ ꯀꯨꯏꯈ꯭ꯔꯦ, ꯑꯗꯨꯕꯨ ꯑꯩꯈꯣꯏꯅ ꯐꯣꯟꯁꯦ ꯄꯥꯏꯕꯗ ꯇꯧꯕꯤꯅꯤꯡꯉꯥꯏ ꯂꯩꯇꯗ ꯁꯨꯛꯇꯧ ꯇꯧꯗꯕ꯫ ꯑꯗꯨ ꯊꯦꯡꯉꯁꯨ ꯊꯦꯡꯅ ꯏꯆꯥꯒꯤ ꯗ꯭ꯔꯃꯥꯁꯤꯡꯗꯣ ꯏꯃꯥꯅ ꯊꯥꯒꯠꯆꯔꯤ꯫ ꯑꯗꯒꯤ ꯑꯩꯈꯣꯏꯒꯤ ꯏꯟꯁꯄꯦꯛꯇꯔ ꯇꯌꯥꯏ ꯏꯆꯥꯅ ꯁꯥꯟꯅꯔꯤꯕꯁꯤꯡꯁꯦ ꯍꯧꯖꯤꯛꯀꯤ ꯊꯧꯗꯣꯛꯇ ꯊꯣꯛꯏꯁꯤꯒ ꯆꯞ ꯆꯞ ꯃꯥꯟꯅꯔꯦ꯫ ꯑꯗꯨꯝ ꯅꯨꯡꯉꯥꯏꯅ ꯑꯗꯨꯝ ꯇꯥꯖꯔꯤ꯫ ꯅꯍꯥꯟ ꯏꯆꯥ ꯑꯣꯂꯦꯟꯅ ꯂꯩꯕꯤꯔꯛꯄ ꯐꯣꯟꯗꯣ ꯑꯩꯈꯣꯏ ꯍꯤꯡꯒꯣꯜꯗ ꯐꯥꯗꯕꯗꯨ ꯈꯔ ꯈꯔ ꯐꯥꯗꯅ ꯑꯗ ꯑꯗꯨꯝ ꯇꯥꯖꯩꯌꯦ ꯏꯃꯥꯁꯨ ꯂꯦꯞꯇꯅ꯫ ꯑꯗꯨꯒ ꯑꯩꯈꯣꯏꯒꯤ ꯋꯥꯍꯣꯡ ꯔꯦꯗꯤꯑꯣꯗ ꯏꯆꯥꯁꯤꯡ ꯑꯗꯒꯤ ꯏꯆꯥ ꯌꯥꯎꯗ꯭ꯔꯁꯨ ꯑꯣꯂꯦꯟ ꯍꯣꯏ ꯂꯥꯛꯀꯗꯧꯕ ꯂꯩꯔꯒꯗꯤ ꯑꯩꯅ ꯁꯤꯗ ꯆꯝꯄ꯭ꯔꯥ ꯈꯔ ꯄꯥꯟꯕ, ꯑꯩꯁꯨ ꯑꯩꯈꯣꯏꯔꯣꯝꯗ ꯋꯥꯍꯣꯡ ꯔꯦꯗꯤꯑꯣꯒꯗꯤ ꯁꯨꯝ ꯁꯣꯔꯣꯛ ꯃꯄꯥꯟꯗ ꯂꯩꯕꯅꯤ, ꯑꯗꯨꯝ ꯍꯣꯇꯦꯜꯗꯨꯗ ꯍꯥꯏꯔꯒ ꯑꯗꯨꯝ ꯌꯥꯅꯤ꯫ ꯆꯝꯄ꯭ꯔꯥ ꯍꯦꯛꯑꯒ ꯊꯅꯝꯒꯦ, ꯂꯥꯛꯇꯧ ꯂꯩꯕ꯭ꯔꯥ ꯍꯥꯏꯅ ꯁꯤꯃꯁꯨ ꯍꯥꯏꯖꯒꯦꯅ ꯇꯧꯔꯤꯕ ꯏꯆꯥꯗ꯫ ꯑꯩꯈꯣꯏꯗ ꯍꯧꯖꯤꯛꯄꯨꯗꯤ ꯂꯩꯇꯦ ꯏꯃꯥ, ꯑꯩꯈꯣꯏꯗꯤ ꯇꯝꯕ ꯉꯝꯗꯦ, ꯊꯕꯛ ꯂꯩꯔꯒ ꯊꯣꯛ ꯍꯦꯛꯇ ꯂꯥꯛꯄꯅꯤ꯫ ꯑꯗꯨꯅ ꯂꯥꯛꯄꯗ ꯔꯦꯗꯤꯑꯣꯗ ꯇꯥꯕꯤꯕ, ꯅꯠꯇ꯭ꯔꯒ ꯑꯣꯐꯤꯁꯇꯁꯨ, ꯋꯥꯍꯣꯡ ꯔꯦꯗꯤꯑꯣꯗ ꯑꯣꯐꯤꯁꯇ ꯑꯉꯥꯡꯈꯩ ꯂꯩꯕꯅꯤ, ꯑꯗꯨꯝ ꯑꯉꯥꯡꯈꯩꯗ ꯁꯤꯟꯅꯕꯤꯔꯁꯨ ꯀꯩꯁꯨ ꯀꯥꯏꯗꯦ꯫ ꯑꯉꯥꯡꯈꯩꯅ ꯑꯗꯨꯝ ꯌꯧꯔꯛꯀꯅꯤ ꯑꯗꯨꯝ ꯑꯩꯈꯣꯏ ꯂꯥꯛꯄꯗꯀꯣ ꯏꯃꯥ꯫ ꯑꯗꯨꯅꯦ, ꯑꯩꯅ ꯆꯝꯄ꯭ꯔꯥꯁꯨ ꯈꯔ ꯄꯥꯟꯕꯗꯨꯗ ꯑꯩꯅ ꯏꯆꯥꯗ ꯁꯨꯝ ꯄꯤꯅꯤꯡꯕ ꯍꯥꯏꯇꯥꯔꯦ꯫ ꯍꯣꯏ, ꯍꯣꯏ, ꯍꯣꯏ꯫ ꯌꯥꯝ ꯅꯨꯡꯉꯥꯏꯖꯔꯦ ꯏꯃꯥ, ꯃꯇꯝꯁꯤ ꯉꯁꯤꯒꯤ ꯂꯣꯏꯔꯦ, ꯃꯇꯝꯁꯤ ꯍꯦꯜꯂꯕꯅꯤ ꯉꯁꯤꯒꯤ꯫ ꯑꯗꯨꯅ ꯌꯥꯝ ꯅꯨꯡꯉꯥꯏꯖꯔꯦ ꯃꯌꯥꯝ ꯄꯨꯝꯅꯃꯛ ꯊꯧꯔꯝꯁꯤ ꯍꯦꯟꯅ ꯃꯄꯨꯡ ꯐꯥꯍꯟꯕꯤꯕ꯫ ꯉꯁꯤꯁꯨ ꯂꯤꯂꯥ ꯂꯩꯖꯩ, ꯃꯌꯥꯡ ꯂꯥꯡꯖꯤꯡ, ꯏꯟꯁꯄꯦꯛꯇꯔ ꯇꯌꯥꯏ ꯉꯟꯅ ꯇꯥꯕꯤꯌꯨ꯫ ꯉꯔꯥꯡꯁꯨ ꯄꯨꯡ 12:30ꯗ ꯍꯧꯒꯗꯕꯅꯤ, ꯑꯗꯨꯕꯨ ꯇꯦꯛꯅꯤꯀꯦꯜ ꯄ꯭ꯔꯣꯕ꯭ꯂꯦꯝ ꯂꯩꯕꯗꯒꯤ ꯄꯨꯡ 1:30ꯗ ꯉꯔꯥꯡꯒꯤ ꯍꯧꯈ꯭ꯔꯦ꯫ ꯃꯁꯤꯒꯤꯗꯃꯛꯇꯁꯨ ꯃꯌꯥꯝ ꯉꯥꯛꯄꯤꯒꯅꯤ꯫ ꯑꯗꯨꯒ ꯉꯁꯤ ꯑꯗꯨꯝ 12:30 ꯇꯥꯕꯗ ꯑꯗꯨꯝ ꯁꯣꯏꯗꯅ ꯇꯥꯕꯤꯌꯨ, ꯉꯔꯥꯡ ꯋꯥꯔꯤꯗꯨꯒꯤ ꯃꯈꯥ ꯍꯥꯏꯕ ꯇꯥꯔꯦ꯫ ꯑꯗꯣ ꯃꯔꯛꯁꯤꯗ ꯑꯩꯈꯣꯏꯒꯤ ꯄ꯭ꯔꯣꯃꯤꯂꯥ ꯏꯔꯣꯝ ꯀꯩꯅꯧꯗꯒꯤꯅ ꯂꯨꯄꯥ 200 ꯀꯦꯟꯁꯔ ꯄꯦꯁꯦꯟꯒꯤꯗꯃꯛ ꯄꯥꯡꯕꯤꯔꯛꯄ, ꯑꯗꯨꯒꯤ ꯆꯦ ꯑꯝꯕꯥ ꯌꯥꯏꯉꯪꯄꯣꯛꯄꯤꯗꯒꯤꯅ ꯂꯨꯄꯥ 500 ꯀꯦꯟꯁꯔꯒꯤꯗꯃꯛ ꯄꯥꯡꯕꯤꯔꯛꯄ, ꯅꯣꯡꯃꯥꯏꯊꯦꯝ ꯔꯥꯁꯦꯁꯣꯔꯤ ꯂꯨꯄꯥ 400 ꯀꯦꯟꯁꯔ ꯅꯥꯕ ꯄꯦꯁꯦꯟꯗꯨꯒꯤ ꯄꯥꯡꯕꯤꯔꯛꯄ, ꯕꯦꯁꯣꯟ, ꯑꯗꯨꯒ ꯑꯇꯩ ꯑꯇꯩꯁꯨ ꯄꯤꯕꯤꯔꯛꯏ꯫ ꯅꯍꯥꯟ ꯂꯤꯂꯥ ꯃꯐꯝꯗ ꯋꯥꯡꯈꯩꯗ ꯌꯥꯝ ꯅꯨꯡꯉꯥꯏꯖꯩ꯫ ꯑꯩꯈꯣꯏꯒꯤ ꯈꯪꯅꯖꯕ ꯇꯤꯟꯅꯖꯕ ꯏꯃꯥ ꯏꯕꯦꯜꯁꯤꯡ ꯃꯌꯥꯝ ꯍꯥꯏꯇꯥꯔꯦ꯫ ꯑꯗꯨꯒ ꯀꯨꯃꯥꯔꯤ ꯊꯥꯡꯁꯥꯕꯝꯁꯨ ꯀꯦꯟꯁꯔ ꯅꯥꯕ ꯄꯦꯁꯦꯟꯗꯨꯒꯤ ꯍꯥꯏꯗꯅ ꯂꯨꯄꯥ 500ꯁꯨ ꯄꯤꯕꯤꯔꯛꯄ, ꯁꯨꯁꯤꯂꯥ ꯊꯥꯡꯃꯩꯕꯟꯁꯨ ꯂꯨꯄꯥ 500 ꯄꯤꯕꯤꯔꯛꯄ, ꯊꯥꯒꯠꯆꯔꯤ ꯃꯗꯨꯒꯤꯗꯃꯛ꯫ ꯑꯗꯨꯒ ꯂꯥꯏꯁ꯭ꯔꯝ ꯔꯥꯙꯥ ꯁꯤꯡ, ꯋꯥꯡꯈꯩꯒꯤ ꯂꯤꯂꯥꯗꯨ ꯌꯦꯡꯍꯧꯗ꯭ꯔꯦ ꯍꯥꯏꯗꯅ ꯂꯤꯂꯥꯒꯤ ꯌꯦꯡꯍꯧꯗꯕꯒꯤ ꯐꯥꯏꯟꯅꯦꯅ ꯂꯨꯄꯥ 500 ꯑꯃꯁꯨ ꯄꯤꯕꯤꯔꯦ꯫ ꯑꯗꯨꯒ ꯀꯦꯟꯁꯔ ꯅꯥꯕ ꯄꯦꯁꯦꯟꯗꯨꯒꯤꯅꯦꯅ ꯂꯨꯄꯥ 500 ꯑꯃꯁꯨ ꯄꯤꯕꯤꯔꯦ ꯍꯥꯏꯇꯥꯔꯦ꯫ ꯊꯥꯒꯠꯆꯔꯤ꯫ ꯂꯤꯂꯥ ꯌꯦꯡꯗꯕꯒꯤ ꯐꯥꯏꯟ ꯂꯧꯕꯁꯤꯁꯨ ꯑꯩꯅꯗꯤ ꯂꯧꯖꯗꯕꯅꯤ, ꯃꯁꯥꯅ ꯄꯤꯖꯔꯛꯄꯅꯤ ꯍꯥꯏꯇꯥꯔꯦꯅꯦ꯫ ꯑꯗ ꯑꯩꯈꯣꯏ ꯂꯩꯀꯥꯏꯗ ꯇꯧꯔꯒ ꯑꯩꯈꯣꯏ ꯂꯤꯂꯥ ꯌꯦꯡꯍꯧꯗꯕꯒꯤꯅ ꯃꯁꯥꯅ ꯐꯥꯏꯟ ꯊꯤꯕꯤꯔꯛꯄꯅꯤ꯫ ꯌꯥꯝ ꯅꯨꯡꯉꯥꯏꯖꯩ ꯑꯃꯔꯣꯝꯗ꯫ ꯑꯗꯨꯒ ꯑꯣꯖꯥ ꯗꯣꯕ ꯈꯨꯔꯥꯏꯖꯝꯅ ꯀꯦꯟꯁꯔ ꯅꯥꯕ ꯄꯦꯁꯦꯟꯗꯨꯒꯤꯗꯃꯛ ꯂꯨꯄꯥ 500 ꯑꯃꯁꯨ ꯄꯤꯕꯤꯔꯛꯏ, ꯃꯁꯤꯒꯤꯗꯃꯛꯇꯁꯨ ꯊꯥꯒꯠꯆꯔꯤ꯫ ꯇꯤꯂꯣꯇꯃꯥ ꯀꯦꯟꯁꯔ ꯅꯥꯕ ꯄꯦꯁꯦꯟ ꯑꯗꯨꯒꯤꯗꯃꯛ ꯂꯨꯄꯥ 500 ꯑꯃ ꯄꯤꯕꯤꯔꯛꯏ, ꯃꯁꯤꯒꯤꯗꯃꯛꯇꯁꯨ ꯊꯥꯒꯠꯆꯔꯤ꯫ ꯑꯗꯨꯒ ꯀꯥꯕꯔ ꯀꯦ ꯑꯃꯨꯖꯥꯎ, ꯑꯩꯈꯣꯏꯒꯤ ꯑꯦꯄꯣꯂꯣ ꯇꯥꯌꯔꯒꯤ ꯇꯧꯕꯤꯔꯤꯕ ꯍꯥꯏꯕ ꯇꯥꯔꯦ, ꯍꯣꯜꯁꯦꯜꯗ ꯇꯧꯕꯤꯔꯤꯕ ꯑꯃꯨꯖꯥꯎ, ꯀꯦꯟꯁꯔ ꯅꯥꯕ ꯄꯦꯁꯦꯟꯗꯨꯒꯤꯗꯃꯛ ꯂꯨꯄꯥ 200 ꯑꯃꯁꯨ ꯄꯤꯕꯤꯔꯛꯏ꯫ ꯊꯥꯒꯠꯆꯔꯤ ꯄꯨꯝꯅꯃꯛ ꯄꯤꯕꯤꯔꯛꯂꯤꯕ, ꯇꯦꯡꯕꯥꯡꯕꯤꯔꯛꯂꯤꯕ, ꯑꯗꯨꯒ ꯆꯤꯊꯖꯕꯗ ꯌꯥꯎꯔꯒꯁꯨ ꯃꯌꯥꯝꯅ ꯑꯩꯈꯣꯏꯗ ꯅꯤꯡꯁꯤꯡꯕꯤꯔꯛꯎ, ꯇꯦꯒ ꯇꯧꯕꯤꯔꯛꯎ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯂꯣꯏꯁꯤꯟꯖꯔꯦ꯫ ꯄꯨꯝꯅꯃꯛꯄꯨ ꯍꯟꯅ ꯍꯟꯅ ꯊꯥꯒꯠꯆꯔꯤ ꯃꯄꯨꯡ ꯐꯥꯍꯟꯕꯤꯕ ꯑꯁꯤꯒꯤꯗꯃꯛ꯫ ꯑꯗꯨꯒ ꯒꯥꯔꯤ ꯇꯞꯅ ꯊꯧꯕꯤꯌꯨ, ꯍꯦꯜꯃꯦꯠ ꯎꯞꯄ ꯀꯥꯎꯕꯤꯒꯅꯨ꯫ ꯃꯌꯥꯝ ꯄꯨꯝꯅꯃꯛ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯕ ꯌꯥꯕ ꯂꯧꯖꯔꯤ꯫ ꯄꯨꯝꯅꯃꯛꯄꯨ ꯈꯨꯔꯨꯝꯖꯔꯤ꯫ Take care. ꯋꯥꯡꯖꯤꯡ ꯕꯖꯥꯔ ꯑꯔꯤꯕ ꯄꯣꯠꯐꯝꯗ ꯍꯣꯇꯦꯜ ꯐꯝꯅꯕ ꯅꯨꯄꯤ ꯑꯍꯨꯝ ꯄꯥꯝꯖꯩ꯫ ꯆꯍꯤ 20ꯗꯒꯤꯅ 50 ꯐꯥꯎꯕꯒꯤ ꯃꯅꯨꯡꯗ ꯂꯩꯕ ꯃꯤꯑꯣꯏꯅ ꯍꯦꯟꯅ ꯄꯥꯝꯖꯩ꯫ ꯆꯤꯀꯟ ꯆꯧ, ꯁꯃꯣꯁꯥ, ꯆꯥꯛ ꯏꯟꯁꯥꯡ ꯊꯣꯡꯕ ꯍꯩꯕ ꯃꯤꯑꯣꯏꯁꯤꯡꯅ ꯍꯦꯟꯅ ꯄꯥꯝꯖꯩ꯫ ꯊꯥꯒꯤ ꯇꯣꯂꯣꯞ 8000ꯗꯒꯤꯅ 9 ꯐꯥꯎꯕ, ꯍꯦꯟꯅ ꯊꯕꯛ ꯐꯖꯅ ꯇꯧꯕꯤꯔꯕꯗꯤ 12000 ꯐꯥꯎꯕ ꯁꯥꯖꯒꯅꯤ꯫ ꯑꯀꯨꯞꯄ ꯃꯔꯣꯜꯒꯤꯗꯃꯛ 8413965262, ꯑꯃꯨꯛꯇꯪ ꯍꯟꯅ 8413965262꯫ ꯖꯨꯝꯕꯥ ꯐꯤꯠꯅꯦꯁ ꯁꯦꯟꯇꯔ, ꯈꯣꯡꯖꯣꯝ ꯕꯖꯥꯔ, ꯂꯥꯡꯉꯊꯦꯜ ꯔꯣꯗ꯫ ꯖꯨꯝꯕꯥ ꯐꯤꯠꯅꯦꯁ ꯁꯦꯟꯇꯔ ꯑꯁꯤꯗ ꯑꯗꯣꯝ ꯑꯗꯣꯝꯒꯤ ꯍꯛꯆꯥꯡꯕꯨ ꯐꯅ ꯊꯝꯅꯕꯒꯤꯗꯃꯛ ꯃꯐꯝ ꯑꯁꯤꯗ ꯍꯛꯆꯥꯡ ꯁꯥꯖꯦꯜ ꯇꯧꯕ ꯂꯥꯛꯄꯤꯌꯨ꯫ ꯂꯣꯏꯅꯅ ꯅꯧꯅ ꯍꯥꯡꯗꯣꯛꯆꯔꯤꯕ ꯖꯨꯝꯕꯥ ꯐꯤꯠꯅꯦꯁ ꯁꯦꯟꯇꯔ ꯑꯁꯤ ꯂꯥꯛꯂꯤꯕ ꯑꯣꯛꯇꯣꯕꯔꯒꯤ ꯇꯥꯡ 6, ꯌꯥꯏꯐꯔꯕ ꯅꯤꯡꯊꯧꯀꯥꯕ ꯅꯨꯃꯤꯠ, ꯏꯪ 2025 ꯑꯁꯤꯗꯒꯤ ꯍꯧꯖꯔꯒꯅꯤ꯫ ꯑꯦꯗꯃꯤꯁꯟ ꯐꯤꯅ 1000, ꯊꯥꯒꯤ ꯐꯤꯅ ꯂꯨꯄꯥ 700 ꯑꯣꯏꯖꯒꯅꯤ꯫ ꯈꯨꯗꯣꯡꯆꯥꯕ ꯑꯃꯅ, ꯑꯦꯗꯃꯤꯁꯟ ꯐꯤ ꯑꯃꯗꯤ ꯊꯥ ꯑꯃꯒꯤ ꯐꯤꯗ ꯑꯣꯐꯔ ꯄꯤꯖꯔꯒ 1500 ꯑꯣꯏꯖꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 9366847648꯫ ꯑꯃꯨꯛꯇꯪ ꯍꯟꯅ, 9366847648꯫ ꯏꯪ 2010ꯒꯤ ꯁ꯭ꯇꯦꯠ ꯑꯦꯋꯥꯔꯗꯤ ꯑꯃꯗꯤ ꯏꯪ 2019ꯒꯤ ꯗꯣꯛꯇꯔ ꯑꯝꯕꯦꯗꯀꯔ ꯅꯦꯁꯅꯦꯜ ꯑꯦꯋꯥꯔꯗꯤ ꯐꯪꯈ꯭ꯔꯕ ꯏꯕꯦꯝ ꯁꯅꯥ Embroidery Wool Knitting cum Vocational Training Centre, Kwakeithel ꯉꯥꯅꯄꯤꯊꯣꯡꯅ ꯑꯈꯟꯅꯕ ꯁꯨꯐꯝ ꯅꯣꯝꯐꯝ ꯈꯪꯗ꯭ꯔꯕ ꯅꯨꯄꯤꯁꯤꯡꯒꯤꯗꯃꯛ ꯆꯠꯂꯤꯕ ꯆꯍꯤ ꯏꯪ 2025ꯒꯤ ꯐꯦꯕ꯭ꯔꯨꯋꯥꯔꯤ ꯊꯥꯗꯒꯤ ꯍꯧꯗꯨꯅ ꯊꯥ 3ꯒꯤ ꯑꯃꯗꯤ ꯂꯣꯡ ꯇꯥꯔꯝ ꯇ꯭ꯔꯦꯅꯤꯡꯒꯤ ꯑꯣꯏꯕ ꯑꯦꯝꯕ꯭ꯔꯣꯏꯗꯔꯤ, ꯋꯨꯜ ꯅꯤꯇꯤꯡ, ꯇꯦꯂꯔꯤꯡ, ꯂꯣꯏꯅꯅ ꯀꯥꯡꯈꯜ ꯇꯨꯕꯒꯤ ꯇ꯭ꯔꯦꯅꯤꯡ ꯑꯃ ꯍꯥꯟꯅꯒꯨꯝꯅ ꯆꯍꯤ ꯑꯁꯤꯒꯤꯁꯨ ꯍꯧꯖꯔꯒꯅꯤ꯫ ꯑꯔꯥꯞꯄ ꯃꯤꯑꯣꯏꯁꯤꯡꯒꯤꯗꯃꯛ ꯍꯣꯁꯇꯦꯜꯒꯤ ꯈꯨꯗꯣꯡꯆꯥꯕ ꯄꯤꯖꯔꯤ꯫ ꯆꯠꯂꯤꯕ ꯊꯥ ꯑꯁꯤꯗ ꯌꯥꯎꯕ ꯅꯪꯗ꯭ꯔꯕꯁꯨ, ꯃꯔꯛꯇ ꯑꯅꯧꯕ ꯕꯦꯆ ꯑꯃ ꯁꯦꯝꯗꯨꯅ ꯇꯝꯕꯒꯤ ꯈꯨꯗꯣꯡꯆꯥꯕ ꯄꯤꯖꯔꯤ꯫ ꯇ꯭ꯔꯦꯅꯤꯡ ꯂꯣꯏꯔꯕꯁꯤꯡꯅ ꯑꯦꯝꯕ꯭ꯔꯣꯏꯗꯔꯤ ꯁꯦꯟꯇꯔ ꯑꯁꯤꯗ ꯊꯕꯛ ꯇꯧꯕꯒꯤ ꯈꯨꯗꯣꯡꯆꯥꯕꯁꯨ ꯄꯤꯖꯔꯤ꯫ ꯄꯥꯝꯕꯤꯕꯁꯤꯡꯅ ꯀꯣꯜ ꯇꯧꯕꯤꯌꯨ, 7005438121, ꯂꯣꯏꯅꯅ 9233835693꯫ ꯑꯀꯛꯅꯕ ꯁꯤꯠ ꯃꯁꯤꯡ ꯈꯔ ꯈꯛꯇꯅꯤ꯫ ꯈꯨꯗꯣꯡꯆꯥꯕꯁꯤ ꯂꯧꯕꯤꯌꯨ꯫ ꯂꯦꯡꯁꯤꯟꯕꯤꯔꯣ, ꯂꯦꯡꯁꯤꯟꯕꯤꯔꯣ꯫ ꯏꯕꯦꯝ ꯁꯅꯥ Tailoring House, Embroidery, Wool Knitting cum Vocational Training Centre, Kwakeithel ꯉꯥꯅꯄꯤꯊꯣꯡ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯈꯥꯡꯉꯕꯣꯛꯇ ꯂꯩꯔꯤꯕ ꯊꯧꯕꯥꯜ ꯗꯤꯁꯇ꯭ꯔꯤꯛ ꯍꯣꯁꯄꯤꯇꯥꯜꯒꯤ ꯃꯥꯌꯣꯛꯅꯕꯗ ꯁꯅꯥꯁꯝ ꯑꯦꯛꯁꯔꯦ ꯍꯥꯏꯅ ꯈꯪꯅꯕ ꯍꯦꯜꯊ ꯑꯦꯟ ꯗꯥꯏꯒꯅꯣꯁꯇꯤꯛ ꯁꯦꯟꯇꯔ ꯑꯁꯤꯅ ꯃꯈꯜ ꯀꯌꯥꯒꯤ ꯇꯦꯁ ꯇꯧꯕꯗ ꯅꯠꯇꯅ ꯁꯨꯄꯔ ꯁ꯭ꯄꯦꯁꯤꯌꯦꯂꯤꯁ ꯑꯃꯗꯤ ꯁ꯭ꯄꯦꯁꯤꯌꯦꯂꯤꯁ ꯗꯣꯛꯇꯔꯅ ꯂꯥꯌꯦꯡꯕ ꯍꯧꯖꯔꯤ꯫ ꯇꯣꯉꯥꯟ ꯇꯣꯉꯥꯟꯕ ꯗꯣꯛꯇꯔ ꯀꯌꯥꯒꯤ ꯈꯨꯗꯣꯡꯆꯥꯕ, ꯃꯁꯤꯗ ꯅꯠꯇꯅ ꯔꯦꯗꯤꯑꯣꯂꯣꯖꯤꯁ, ꯁꯣꯅꯣꯂꯣꯖꯤꯁ, ꯑꯔꯨꯕ ꯃꯈꯜꯒꯤ USG ꯑꯃꯗꯤ ꯔꯤꯄꯣꯔꯠ ꯄꯤꯅꯅꯕꯒꯤ ꯈꯨꯗꯣꯡꯆꯥꯕ ꯂꯩꯖꯔꯤ꯫ ꯃꯦꯗꯤꯁꯤꯟꯒꯤꯗꯃꯛ ꯅꯨꯡꯇꯤ ꯅꯨꯃꯤꯠ ꯈꯨꯗꯤꯡꯒꯤ OPD ꯂꯩꯖꯔꯤ꯫ ꯃꯁꯤ ꯈꯛꯇ ꯅꯠꯇꯅ ꯑꯦꯟꯗꯣꯀ꯭ꯔꯥꯏꯅꯣꯂꯣꯖꯤ, ꯗꯥꯏꯕꯤꯇꯤꯁ ꯑꯃꯗꯤ ꯊꯥꯏꯔꯣꯏꯗꯀ ꯃꯔꯤ ꯂꯩꯅꯕꯁꯤꯡ, ꯑꯅꯥꯕꯁꯤꯡ ꯑꯁꯤ ꯂꯥꯌꯦꯡꯕꯒꯤ ꯈꯨꯗꯣꯡꯆꯥꯕꯁꯨ ꯂꯩꯖꯔꯤ꯫ PMR, orthopaedic, pathologist, biochemistry, ꯂꯦꯕ ꯔꯤꯄꯣꯔꯠꯀꯤꯗꯃꯛꯇꯁꯨ ꯈꯨꯗꯣꯡꯆꯥꯕ ꯂꯩꯖꯔꯕ ꯃꯐꯝꯅꯤ꯫ ꯃꯁꯤꯗ ꯅꯠꯇꯅ